ꯉꯁꯤ ꯌꯥꯏꯐꯔꯕ ꯑꯌꯨꯛꯁꯤꯗ ꯀꯣꯐꯤ ꯋꯤꯠ ꯇꯣꯝ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯑꯔꯨꯟ ꯕꯂꯥꯅ ꯈꯨꯔꯨꯝꯖꯔꯤ꯫ ꯉꯁꯤ ꯀꯣꯐꯤ ꯋꯤꯠ ꯇꯣꯝꯒꯤ ꯑꯦꯄꯤꯁꯣꯗ ꯑꯃ ꯑꯣꯏꯅ ꯑꯩꯈꯣꯏꯒꯤ ꯁ꯭ꯇꯨꯗꯤꯑꯣꯗ ꯄꯨꯗꯨꯅ ꯂꯥꯛꯆꯔꯤꯕꯁꯤ ꯃꯅꯤꯄꯨꯔꯤ ꯏꯁꯩꯒꯤ ꯂꯝꯗ ꯃꯌꯥꯝꯅ ꯊꯣꯏꯗꯣꯛ ꯍꯦꯟꯗꯣꯛꯅ 1990ꯁꯇꯒꯤꯅ ꯉꯁꯤ 2019 ꯐꯥꯎꯕ ꯃꯌꯥꯝꯅ ꯄꯥꯝꯅꯔꯤꯕ, ꯃꯈꯥ ꯇꯥꯕꯗꯁꯨ ꯑꯗꯨꯝ ꯄꯥꯝꯗꯨꯅ ꯂꯩꯅꯒꯗꯕ ꯑꯗꯨꯒꯨꯝꯕ ꯁꯩꯁꯛꯄ ꯕꯤ ꯀꯨꯟꯖꯕꯤꯍꯥꯔꯤ ꯁꯔꯃꯅꯤ꯫ ꯑꯍꯥꯟꯕꯃꯛꯇꯗ ꯑꯣꯖꯥꯕꯨ ꯑꯩꯈꯣꯏꯒꯤ ꯁ꯭ꯇꯨꯗꯤꯑꯣꯗ ꯇꯔꯥꯝꯅ ꯑꯣꯛꯆꯔꯤ꯫ ꯑꯩꯍꯥꯛꯅꯁꯨ ꯇꯔꯥꯝꯅ ꯑꯣꯛꯆꯔꯤ, ꯏꯀꯣꯛꯅꯣꯅ ꯈꯨꯔꯨꯝꯖꯔꯤ꯫ ꯑꯣꯖꯥ, ꯌꯥꯝ ꯅꯨꯡꯉꯥꯏꯖꯩ꯫ ꯑꯣꯖꯥ, ꯏꯍꯥꯟ ꯍꯥꯟꯕ ꯑꯣꯏꯅ ꯑꯣꯖꯥꯒꯤ ꯄꯣꯛꯅꯐꯝ ꯂꯝꯗꯝ ꯀꯗꯥꯏꯗꯒꯤꯅꯣ, ꯏꯃꯥ ꯕꯕꯥꯒꯤ ꯃꯤꯡꯅ ꯀꯔꯤ ꯀꯧꯕꯒꯦ ꯍꯥꯏꯕꯗꯨ ꯍꯥꯏꯔꯞ ꯊꯝꯕꯤꯌꯨ꯫ ꯑꯁꯥꯝꯒꯤ ꯑꯩꯈꯣꯏꯒꯤ ꯕꯔꯥꯛ ꯚꯦꯂꯤ, ꯀꯁꯥꯔ ꯗꯤꯁꯇ꯭ꯔꯤꯛ ꯑꯁꯤꯗ ꯑꯩꯍꯥꯛꯁꯤ ꯃꯤꯖꯣꯔꯥꯝ ꯂꯥꯏꯟꯅꯤ꯫ ꯑꯩꯅ ꯄꯣꯛꯆꯔꯤꯕ ꯃꯐꯝꯗꯣ ꯕꯥꯝ ꯃꯥꯂꯨ ꯒ꯭ꯔꯥꯝ ꯍꯥꯏꯔꯒ ꯈꯪꯅꯩ꯫ ꯄꯥꯕꯨꯡꯒꯤ ꯃꯤꯡꯅ ꯕ꯭ꯔꯍ꯭ꯃꯆꯥꯔꯤ ꯃꯌꯨꯝ ꯏꯟꯗ꯭ꯔꯀꯨꯃꯥꯔ ꯁꯔꯃ, ꯑꯄꯣꯛꯄꯤ ꯏꯃꯥꯒꯤ ꯃꯤꯡꯅ ꯕ꯭ꯔꯍ꯭ꯃꯆꯥꯔꯤ ꯃꯌꯨꯝ ꯚꯥꯅꯨꯃꯇꯤ ꯁꯔꯃ, ꯏꯆꯟꯅꯨꯄꯤ ꯑꯃꯒ ꯂꯩꯖꯩ, ꯗꯌꯥꯕꯇꯤ ꯀꯧꯏ꯫ ꯌꯥꯝ ꯅꯨꯡꯉꯥꯏꯖꯩ ꯑꯣꯖꯥ꯫ ꯌꯨꯝ ꯄꯥꯟꯕꯤꯔꯦꯀꯣ? ꯄꯥꯟꯖꯔꯦ꯫ ꯑꯣꯖꯥ, ꯑꯗꯨꯒ ꯑꯣꯖꯥꯒꯤ ꯃꯍꯩ ꯃꯁꯤꯡꯒꯤ ꯊꯥꯛꯁꯤꯅ ꯀꯗꯥꯏ ꯐꯥꯎꯕ ꯇꯝꯕꯤ? ꯑꯩꯍꯥꯛ ꯏꯁꯩ ꯇꯧꯅ ꯇꯧꯅ ꯒ꯭ꯔꯦꯖꯨꯋꯦꯠ ꯐꯥꯎꯗ ꯂꯣꯏꯖꯍꯧꯏ꯫ ꯑꯗꯨ ꯄꯤꯛꯂꯤꯉꯩ ꯃꯇꯝꯗꯒꯤ ꯏꯁꯩꯁꯦ ꯑꯗꯨꯝ ꯄꯥꯝꯕꯤꯔꯛꯄ꯭ꯔꯥ? ꯀꯔꯝꯍꯥꯏꯅ ꯇꯧꯕꯤꯔꯛꯄꯅꯣ? ꯏꯁꯩꯒꯤ ꯍꯧꯕꯤꯔꯛꯄꯁꯦ ꯑꯣꯖꯥ ꯀꯅꯥꯗ ꯇꯝꯕꯤꯔꯛꯄꯅꯣ ꯍꯥꯏꯕꯗꯣ ꯍꯥꯏꯔꯞ ꯊꯝꯕꯤꯌꯨ꯫ ꯑꯥꯗ ꯂꯩꯖꯔꯤꯉꯩ ꯃꯇꯝꯗ, ꯌꯥꯝ ꯑꯉꯥꯡ ꯑꯣꯏꯖꯔꯤꯉꯩ ꯃꯇꯝꯗꯨꯗ ꯑꯩꯍꯥꯛꯁꯤ ꯑꯩꯈꯣꯏꯒꯤ ꯕꯤꯁꯅꯨꯄ꯭ꯔꯤꯌꯥꯅꯤ, ꯑꯣꯖꯥ ꯔꯣꯕꯤꯟꯗ꯭ꯔꯣ ꯁꯤꯟꯍꯥ ꯍꯥꯏꯅ, ꯃꯉꯣꯟꯗ ꯑꯩꯒꯤ ꯏꯈꯨꯔꯥ ꯄꯥꯕꯨꯡ ꯌꯥꯏꯃ, ꯃꯥꯅ ꯄꯨꯔꯒ ꯑꯣꯖꯥꯗꯨꯒꯤ ꯃꯅꯥꯛꯇ ꯏꯁꯩ ꯈꯔ ꯇꯝꯖꯔꯛꯏ꯫ ꯑꯗꯩ ꯃꯈꯥ ꯇꯥꯔꯛꯄ ꯑꯁꯤꯗ ꯂꯥꯛꯑꯒ ꯑꯩꯈꯣꯏꯒꯤ ꯑꯣꯖꯥ ꯑꯍꯩꯕꯝꯒꯤ, ꯑꯣꯖꯥ ꯕꯨꯙ, ꯑꯣꯖꯥ ꯑꯍꯩꯕꯝ ꯁ꯭ꯌꯥꯝ ꯃ꯭ꯌꯨꯖꯤꯛ ꯀꯣꯂꯦꯖ, ꯒꯚꯔꯟꯃꯦꯟ ꯃ꯭ꯌꯨꯖꯤꯛ ꯀꯣꯂꯦꯖꯇ ꯑꯗꯨꯃꯥꯏꯅ ꯇꯝꯖꯔꯛꯏ꯫ ꯑꯗꯩ ꯑꯍꯜ ꯂꯃꯟ ꯃꯌꯥꯝ ꯑꯃ ꯁꯨꯝ ꯃꯣꯏ ꯃꯇꯨꯡꯗ ꯁꯨꯝ ꯇꯥꯟꯅꯖꯔꯛꯄꯁꯨ ꯑꯗꯨꯝ ꯌꯥꯎꯖꯈꯤ꯫ ꯑꯗꯣ ꯏꯁꯩꯁꯤ ꯏꯁꯥꯅ ꯄꯥꯝꯃꯒ ꯆꯪꯕꯤꯔꯛꯏꯔꯥ ꯅꯠꯇ꯭ꯔꯒ? ꯏꯁꯩꯁꯤ ꯌꯥꯝ ꯄꯥꯝꯖꯔꯛꯏ꯫ ꯑꯗꯨ ꯏꯁꯩꯁꯤ ꯌꯥꯝ ꯄꯥꯝꯖꯔꯛꯏ꯫ ꯑꯣ, ꯏꯁꯩꯁꯤ ꯀꯔꯤ ꯋꯥꯈꯜꯂꯣꯟꯗꯒꯤ ꯁꯨꯝ ꯄꯥꯝꯕꯤꯕ? ꯏꯁꯩꯁꯦ ꯑꯩꯉꯣꯟꯗ ꯃꯁꯤ ꯑꯩ ꯏꯁꯩꯁꯤ ꯀꯔꯤ ꯋꯥꯈꯜꯂꯣꯟꯗꯒꯤ ꯂꯩꯖꯗ꯭ꯔꯦ꯫ ꯏꯁꯩꯁꯦ ꯑꯗꯨꯝ ꯄꯣꯛꯂꯛꯄꯗꯒꯤ ꯏꯁꯩꯁꯦ ꯑꯗꯨꯝ ꯄꯥꯝꯗꯅ ꯑꯗꯨꯝ ꯂꯥꯛꯆꯕꯅꯦ ꯑꯩꯁꯦ꯫ ꯏꯁꯩꯁꯦ ꯑꯁꯨꯛꯀꯤ ꯃꯇꯤꯛ ꯄꯥꯝꯃꯤ꯫ ꯃꯤꯀꯞ ꯊꯣꯛꯂꯛꯄꯗ ꯃꯥꯏꯞꯇꯒ ꯏꯁꯩꯒ ꯊꯥꯔꯛꯄꯁꯦ ꯑꯊꯥꯞꯄꯗꯒ ꯏꯁꯩꯒ ꯊꯥꯔꯛꯄꯁꯦ ꯅꯣꯡꯉꯥꯜꯂꯝꯗꯥꯏꯗ ꯅꯥꯀꯣꯡꯗꯒ ꯇꯥꯕꯁꯦ ꯑꯗꯨꯝ ꯉꯥꯎꯕꯖꯥꯠꯅꯤ꯫ ꯌꯥꯝ ꯉꯥꯎꯕꯖꯥꯠꯅꯤ ꯏꯁꯩꯁꯦ꯫ ꯏꯁꯩꯅꯤ ꯍꯥꯏꯔꯒꯗꯤ ꯑꯩꯍꯥꯛꯁꯤ, ꯑꯩ ꯇꯁꯦꯡꯅ ꯐꯖꯅ ꯉꯥꯎꯕꯖꯥꯠꯅꯤ ꯑꯩꯍꯥꯛꯁꯤ꯫ ꯑꯣꯖꯥꯅ ꯍꯧꯖꯤꯛ ꯏꯁꯩ ꯇꯝꯕ ꯍꯧꯔꯛꯄꯗꯒꯤꯅ ꯍꯧꯖꯤꯛꯐꯥꯎꯒꯤ ꯁꯨꯝ ꯑꯣꯖꯥꯅ ꯊꯦꯡꯅꯕꯤꯔꯛꯄ ꯑꯋꯥ ꯅꯨꯡꯉꯥꯏ ꯃꯌꯥꯝ ꯂꯩꯔꯝꯒꯅꯤꯗꯅꯀꯣ꯫ ꯏꯁꯩꯁꯦ ꯃꯤ ꯑꯃ ꯑꯣꯏꯅꯅꯕ, ꯍꯥꯏꯕꯗꯤ ꯃꯌꯥꯝ ꯁꯛꯈꯪꯅꯕ ꯃꯤꯑꯣꯏ ꯑꯃ ꯑꯣꯏꯕꯤꯔꯛꯂꯤ, ꯁꯤꯐꯥꯎꯒꯤ ꯃꯇꯥꯡꯁꯤꯗ ꯍꯥꯏꯔꯞ ꯇꯦꯟꯇꯛꯄ ꯋꯥꯔꯤ ꯑꯃꯇꯪ ꯊꯝꯕꯤꯌꯨ꯫ ꯂꯝꯗꯝꯁꯤꯗ ꯑꯩꯁꯤ ꯂꯥꯞꯅ ꯂꯥꯛꯄꯅꯤꯅ, ꯁꯤꯗ ꯀꯅꯥꯒꯨꯝꯕ ꯑꯩꯈꯣꯏ ꯁꯤꯗ ꯃꯣꯏꯔꯥꯡ ꯂꯣꯝꯗꯒꯤ ꯂꯥꯛꯄ, ꯑꯃ ꯑꯃꯗꯤ ꯂꯥꯛꯄ, ꯁꯤꯒ ꯑꯩꯒꯗꯤ ꯌꯥꯝꯅ ꯈꯦꯠꯅꯈ꯭ꯔꯦ꯫ ꯑꯩꯒꯤ ꯁ꯭ꯇ꯭ꯔꯒꯜꯒꯤ ꯃꯇꯝꯁꯤꯗ ꯑꯩꯅ ꯀꯔꯤꯒꯨꯝꯕ ꯏꯞ ꯆꯔꯥ ꯍꯦꯟꯕ ꯇꯥꯔꯒꯗꯤ, ꯑꯩꯅ ꯑꯃꯨꯛ ꯌꯨꯝꯗ ꯆꯠꯀꯦ ꯍꯥꯏꯕ ꯃꯇꯝꯗ, ꯑꯦꯠꯂꯤꯁ ꯂꯨꯄꯥ 500ꯗꯤ ꯄꯥꯏꯕ ꯗꯔꯀꯥꯔ ꯂꯩ꯫ ꯁꯤꯗꯗꯤ ꯂꯨꯄꯥ 10 XYZꯇꯒꯤ, ꯁꯄꯣꯁ ꯑꯩꯅ ꯑꯔꯨꯟꯕꯂꯥ, ꯁꯨꯃꯥꯏꯅ ꯇꯧꯅ ꯏꯆꯦꯃ ꯅꯠꯇ꯭ꯔꯒ ꯚꯥꯏ, ꯅꯪꯉꯣꯟꯗꯒꯤ ꯂꯨꯄꯥ 10ꯗ ꯄꯤꯌꯨ, ꯑꯩ ꯌꯨꯝ ꯆꯠꯂꯨꯒꯦ, ꯍꯌꯦꯡ ꯍꯜꯂꯛ ꯄꯤꯒꯦ ꯍꯥꯏꯕ ꯌꯥꯏ꯫ ꯂꯨꯄꯥ 500 ꯀꯅꯥ ꯄꯤꯕꯤꯗꯣꯏꯅꯣ ꯑꯩꯉꯣꯟꯗ? ꯑꯗꯨꯅ ꯆꯔꯥ ꯍꯦꯟꯕ ꯌꯥꯝ ꯌꯥꯎꯖꯈꯤ꯫ ꯑꯗꯩ ꯇꯨꯝꯐꯝ ꯂꯩꯇꯗꯅ ꯉꯥꯎꯗꯅ ꯆꯠꯄ ꯃꯌꯥꯝ ꯑꯃ ꯌꯥꯎꯈꯤ꯫ ꯑꯩ ꯑꯃꯨꯛ ꯀꯨꯏꯅ ꯏꯁꯩꯁꯤ ꯆꯍꯤ 4-5 ꯂꯦꯞꯆꯔꯨꯔꯦ꯫ ꯂꯦꯞꯄ ꯃꯇꯨꯡꯗ ꯑꯩ ꯀꯁꯥꯔꯗ ꯑꯃꯨꯛ ꯆꯠꯆꯔꯨꯔꯦ꯫ ꯆꯠꯂ ꯍꯜꯂꯛꯄꯁꯤꯗ ꯑꯩ ꯒꯥꯔꯤ ꯑꯃ ꯂꯩꯔꯒ ꯂꯥꯛꯆꯔꯦ꯫ ꯂꯥꯛꯑꯒ ꯉꯁꯥꯏꯒꯤ ꯑꯩꯒꯤ ꯔꯦꯟ ꯑꯃ ꯐꯪꯗꯣꯏ ꯃꯅꯨꯡꯁꯦ, ꯑꯁꯤꯗ ꯑꯩ ꯏꯚꯟ ꯑꯩꯒꯤ ꯒꯥꯔꯤꯁꯤ ꯃꯅꯨꯡꯗ ꯑꯩ ꯑꯍꯤꯡ ꯂꯦꯛꯄ ꯌꯥꯎꯏ꯫ ꯏꯪ ꯁꯣꯛ ꯀꯌꯥꯗꯒꯤꯅꯣ ꯃꯅꯤꯄꯨꯔꯗ ꯂꯥꯛꯄꯤꯔꯤꯕꯁꯦ? ꯑꯩꯁꯤ ꯌꯥꯝ ꯉꯟꯅ ꯂꯥꯛꯆꯔꯦ꯫ 80sꯀꯤ ꯑꯗꯨꯋꯥꯏꯗ ꯂꯥꯛꯆꯔꯦ꯫ ꯑꯣ꯫ ꯑꯗꯨꯒ ꯏꯁꯩ ꯁꯛꯄ ꯐꯥꯎꯕ ꯃꯤ ꯑꯃ ꯑꯣꯏꯕꯤꯔꯛꯏꯁꯤꯅ ꯀꯔꯝꯕ ꯆꯍꯤꯗꯒꯤ, ꯑꯣꯖꯥ ꯀꯅꯥꯅ ꯇꯥꯛꯄꯤꯕꯗꯒꯤ, ꯑꯣꯖꯥ ꯀꯅꯥꯒꯤ ꯂꯝꯖꯤꯡ ꯃꯈꯥꯗꯒꯤꯅ? ꯑꯩ ꯉꯁꯥꯏ ꯄꯟꯖꯈ꯭ꯔꯦ, ꯑꯣꯖꯥ ꯍꯩꯕꯝ, ꯑꯣꯖꯥ ꯕꯨꯙ, ꯑꯣꯖꯥ ꯁ꯭ꯌꯥꯝ꯫ ꯑꯣꯖꯥ ꯁ꯭ꯌꯥꯝ ꯍꯣꯏꯅ꯫ ꯑꯍꯣꯏ꯫ ꯃꯌꯥꯝꯅ ꯁꯛꯈꯪꯅꯈꯤꯕ ꯏꯁꯩꯁꯦ, ꯏꯁꯩ ꯏꯍꯥꯟ ꯍꯥꯟꯕ ꯏꯁꯩꯁꯦ ꯀꯔꯝꯕ ꯏꯁꯩ ꯑꯣꯏꯈꯤꯒꯦ ꯑꯣꯖꯥꯒꯤ ꯏꯁꯩꯁꯦ? ꯐꯖꯅ ꯃꯁꯛ ꯇꯥꯛꯈꯤꯕ ꯏꯁꯩꯗꯤ ꯇꯥꯝꯂꯕ ꯂꯝꯗꯝꯁꯤꯒ, ꯀꯥꯏꯅꯔꯦꯗꯣ ꯉꯁꯤꯗꯤ꯫ ꯑꯗꯩꯗꯤ ꯑꯩꯒꯤ ꯄ꯭ꯔꯣꯃꯤꯁꯤꯡ ꯀꯨꯟꯖ ꯕꯤꯍꯥꯔꯤ, ꯑꯩꯒꯤ ꯃꯤꯠꯂꯨ ꯄꯤꯔꯥꯡꯁꯤ ꯂꯥꯏꯖ ꯅꯠꯇꯦ ꯆꯥꯟꯅꯕꯤ, ꯑꯩꯒꯤ ꯁꯣꯂꯣ ꯑꯦꯜꯕꯝꯅꯤ꯫ ꯍꯥꯏꯔꯤꯕ ꯏꯁꯩ ꯃꯁꯤ ꯑꯗꯨꯝ ꯀꯟꯇꯦꯝꯄꯔꯦꯔꯤ ꯑꯣꯏꯅ ꯊꯣꯛꯃꯤꯟꯅꯈ꯭ꯔꯦ꯫ ꯑꯗꯨꯒ ꯑꯩ ꯑꯍꯥꯟꯕ ꯑꯩꯒꯤ ꯏꯁꯩ ꯑꯩꯈꯣꯏꯒꯤ ꯍꯤꯟꯗꯤꯗꯒꯤ ꯇ꯭ꯔꯥꯟꯁꯂꯦꯁꯟ ꯇꯧꯕ ꯑꯩꯈꯣꯏ ꯑꯣꯖꯥ ꯖꯣꯏꯀꯨꯃꯥꯔ ꯍꯣꯏꯅꯒ ꯑꯣꯖꯥ ꯍꯃꯝ ꯅꯕꯣꯏꯅ ꯃꯣꯏꯅ ꯇꯧꯈꯤꯕ ꯑꯗꯨꯒꯤ ꯀꯩꯅꯣꯗ ꯑꯩꯍꯥꯛꯁꯨ ꯈꯣꯡ ꯊꯥꯡꯖꯤꯟꯖꯈꯤ꯫ ꯈꯣꯡ ꯊꯥꯡꯖꯤꯟꯖꯈꯤꯕ ꯀꯩꯅꯣꯗꯨꯗ ꯑꯩꯁꯤ ꯍꯃꯝ ꯑꯣꯖꯥꯅꯕꯒ ꯇꯧꯔꯒ ꯑꯣꯖꯥꯅꯕꯅ ꯄꯨꯊꯣꯛꯄꯤ ꯑꯟꯅꯣꯟ ꯍꯥꯏꯗꯅ꯫ ꯑꯗꯨꯗ ꯏꯍꯥꯟ ꯍꯥꯟꯕ ꯑꯩꯈꯣꯏꯒꯤ ꯇ꯭ꯔꯥꯟꯁꯂꯦꯁꯟꯗ ꯑꯩ ꯏꯁꯩ ꯁꯛꯄ ꯍꯧꯖꯈꯤ꯫ ꯑꯗꯩꯗꯤ ꯏꯁꯥꯒꯤ ꯂꯣꯟꯒꯤ ꯑꯣꯏꯅꯗꯤ ꯑꯩꯈꯣꯏꯒꯤ ꯇꯥꯃꯣ ꯑꯣꯀꯦꯟ ꯑꯃꯛꯆꯝ, ꯃꯥꯒ ꯗꯦꯕꯂꯥꯒ ꯃꯈꯣꯏ ꯑꯅꯤꯅ ꯀꯨꯝꯃꯤꯟꯅꯕ ꯇꯥꯃꯣ ꯑꯣꯀꯦꯟ ꯑꯃꯛꯆꯝꯅ ꯗꯤꯔꯦꯛ ꯇꯧꯕꯤꯕ ꯐꯤꯂꯝ ꯑꯗꯨꯉꯩ ꯃꯁꯥꯟꯅꯒꯨꯝ ꯍꯥꯏꯕ ꯚꯤꯗꯤꯑꯣ ꯐꯤꯂꯝꯗꯣ, ꯃꯗꯨꯗ ꯃꯅꯤꯄꯨꯔꯤ ꯏꯁꯩ ꯏꯁꯥꯒꯤ ꯑꯍꯥꯟꯕ ꯑꯣꯏꯅ ꯅꯤꯡꯊꯤꯔꯕꯤ ꯑꯍꯤꯡꯅ ꯑꯩꯒꯤ ꯃꯔꯨꯞꯅꯤ, ꯀꯣꯏꯔꯥꯎꯅꯕꯤ ꯊꯥꯖꯅ ꯅꯪꯒꯤ ꯁꯛꯇꯝꯅꯤ, ꯂꯤꯔꯤꯕ ꯃꯥꯂꯪꯅ ꯏꯄꯥꯎ ꯄꯨꯕꯅꯤ, ꯅꯨꯡꯁꯤ ꯏꯄꯥꯎꯅ ꯅꯀꯥꯗ ꯌꯧꯕꯅꯤ ꯍꯥꯏꯕ ꯏꯁꯩꯁꯤꯅ ꯏꯍꯥꯟ ꯍꯥꯟꯕ ꯑꯣꯏꯅ ꯑꯩꯍꯥꯛꯀꯤ ꯃꯅꯤꯄꯨꯔꯤ ꯏꯁꯩꯒꯤ ꯑꯣꯏꯅ ꯈꯣꯡ ꯊꯥꯡꯖꯤꯟꯖꯕ ꯍꯥꯏꯇꯥꯔꯦ꯫ ꯑꯣꯖꯥꯅ ꯏꯍꯥꯟ ꯍꯥꯟꯕ ꯃꯌꯥꯝꯗ ꯁꯛ ꯇꯥꯛꯈꯤꯕ ꯏꯁꯩꯗꯣ, ꯑꯗꯨꯗ ꯑꯣꯖꯥꯅ ꯈ꯭ꯋꯥꯏꯅ ꯄꯥꯝꯖꯅ ꯁꯛꯄꯤꯈꯤꯕ ꯏꯁꯩ ꯑꯝꯇꯪ ꯈꯨꯗꯣꯜ ꯇꯝꯕꯤꯌꯨ꯫ ꯅꯍꯥꯟꯋꯥꯏ ꯌꯥꯝꯅ ꯅꯨꯡꯁꯤꯅ ꯇꯥꯕꯤꯈꯤ ꯃꯤꯀꯨꯞ ꯈꯨꯗꯤꯡ ꯍꯥꯏꯕ ꯀꯦꯁꯦꯠ꯫ ꯑꯗꯨ ꯑꯩꯅꯁꯨ ꯌꯥꯝꯅ ꯅꯨꯡꯁꯤꯅ ꯁꯛꯆꯈꯤ꯫ ꯑꯩꯈꯣꯏꯒꯤ ꯑꯩꯕꯨ, ꯑꯩꯒꯤꯗꯤ ꯒꯨꯔꯨ ꯍꯥꯏꯖꯕ ꯇꯥꯔꯦ ꯃ꯭ꯌꯨꯖꯤꯛꯀꯤ ꯐꯤꯜꯗ꯫ Music arranger, music composer, music conduct ꯇꯧꯕ ꯑꯗꯨꯒꯨꯝꯂꯕ ꯈꯨꯗꯤꯡꯃꯛꯅꯤ꯫ ꯇꯥꯃꯣ ꯑꯩꯈꯣꯏꯒꯤ ꯀ꯭ꯋꯥꯀꯩꯊꯦꯜꯗꯒꯤ, ꯇꯦꯛꯆꯝꯒꯤ ꯇꯥꯃꯣ ꯒꯝꯚꯤꯔꯕꯥꯁꯤꯗꯣ ꯌꯥꯝ ꯅꯨꯡꯁꯤꯕ ꯏꯌꯥꯝꯕꯅꯤ꯫ ꯃꯥꯅ ꯃ꯭ꯌꯨꯖꯤꯛ ꯀꯝꯄꯣꯖ ꯇꯧꯕꯤꯈꯤ, ꯏꯁꯩꯗꯤ ꯑꯩꯅ ꯁꯨꯔ ꯄꯥꯟꯖꯕ꯫ ꯆꯠꯂꯤ ꯀꯨꯝꯃꯩ ꯆꯥꯛꯁꯤ ꯄꯨꯗꯨꯅ ꯑꯔꯣꯏꯕ ꯈꯣꯡꯆꯠꯁꯨ ꯑꯣꯏꯔꯒꯦ, ꯆꯠꯂꯤ ꯀꯨꯝꯃꯩ ꯆꯥꯛꯁꯤ ꯄꯨꯗꯨꯅ ꯑꯔꯣꯏꯕ ꯈꯣꯡꯆꯠꯁꯨ ꯑꯣꯏꯔꯒꯦ, ꯂꯩꯍꯧꯔꯣꯀꯣ ꯅꯪꯗꯤ ꯅꯣꯛꯅ ꯅꯣꯛꯅ, ꯄꯤꯔꯒꯦ ꯉꯁꯤꯗꯤ ꯑꯔꯣꯏꯕ ꯕꯤꯗꯥꯏ꯫ ꯆꯠꯂꯤ ꯀꯨꯝꯃꯩ ꯆꯥꯛꯁꯤ ꯄꯨꯗꯨꯅ ꯑꯔꯣꯏꯕ ꯈꯣꯡꯆꯠꯁꯨ ꯑꯣꯏꯔꯒꯦ꯫ ꯏꯁꯩꯁꯦ ꯍꯧꯖꯤꯛꯐꯥꯎꯁꯨ ꯑꯗꯨꯝ ꯃꯌꯥꯝꯅ ꯄꯥꯝꯅꯕ ꯏꯁꯩ ꯑꯃꯁꯨ ꯑꯣꯏꯔꯤꯕꯅꯤ꯫ ꯍꯣꯏ, ꯍꯣꯏ꯫ ꯑꯣꯖꯥꯅ ꯏꯁꯩ ꯃꯌꯥꯝ ꯁꯛꯄꯤꯔꯤ, ꯑꯗꯨꯒ ꯏꯁꯩꯁꯦ ꯃꯌꯥꯝꯁꯨ ꯁꯛꯈ꯭ꯔꯦ, ꯃꯌꯥꯝꯁꯨ ꯁꯛꯂꯛꯈꯤꯅꯤ꯫ ꯑꯗꯣ ꯊꯦꯡꯅꯕꯤꯔꯛꯄ ꯃꯌꯥꯝ ꯑꯦꯛꯁꯄꯤꯔꯤꯌꯦꯟꯁꯁꯤꯗ ꯃꯌꯥꯝꯅ ꯑꯣꯖꯥꯕꯨ ꯄꯥꯝꯕꯤꯕ ꯃꯌꯥꯝ, ꯐꯦꯟ ꯃꯌꯥꯝꯁꯨ ꯊꯣꯛꯂꯛꯑꯝꯒꯗꯣꯏꯅꯤ, ꯑꯗꯨꯒ ꯄꯥꯝꯗꯕ ꯃꯌꯥꯝꯁꯨ ꯊꯣꯛꯂꯛꯑꯝꯒꯗꯣꯏꯅꯤ꯫ ꯃꯤꯑꯣꯏꯕ ꯍꯥꯏꯕꯁꯦ꯫ ꯑꯗꯨ ꯁꯨꯃꯥꯏꯅ ꯁꯨꯝ ꯂꯥꯛꯄ ꯈꯣꯡꯆꯠꯁꯤꯗ ꯅꯦꯒꯦꯇꯤꯚ ꯀꯃꯦꯟꯠꯀꯨꯝꯕꯗꯤ ꯂꯥꯛꯄꯤꯈꯤꯕ ꯂꯩꯕ꯭ꯔꯥ? ꯀꯔꯤ ꯀꯔꯤ ꯂꯩꯕꯤꯒꯦ? ꯈꯤꯇꯪ ꯁꯤꯌꯔ ꯇꯧꯕꯤꯌꯨ꯫ ꯑꯩ I am not perfect ꯍꯥꯏꯅ ꯈꯜꯂꯤ꯫ ꯑꯩꯅ ꯃꯥꯕꯨ ꯄꯦꯜꯍꯟꯕ ꯉꯝꯃꯝꯕ ꯇꯥꯔꯒꯗꯤ, ꯃꯥꯅ ꯉꯁꯤ ꯑꯩꯉꯣꯟꯗ ꯅꯦꯒꯦꯇꯤꯚ ꯑꯣꯏꯅ ꯎꯔꯤꯁꯦ, ꯃꯗꯨꯏ ꯃꯥꯏ ꯀꯟꯁꯦꯞꯇ ꯂꯩꯔꯝꯃꯣꯏ ꯍꯥꯏꯅ꯫ ꯆꯨꯝꯃꯤꯀꯣ? ꯏꯄꯥꯅ ꯇꯣꯂꯣꯞꯇ 5000 ꯈꯛꯇꯪ ꯐꯪꯉꯤ꯫ ꯏꯆꯥ ꯑꯍꯨꯝ ꯃꯔꯤꯗꯨꯗ ꯑꯩꯈꯣꯏꯅ, "ꯕꯕꯥ, ꯑꯩꯁꯨ ꯑꯗꯨ ꯂꯩꯕꯤꯌꯨ, ꯑꯩꯁꯨ ꯑꯗꯥ ꯂꯩꯕꯤꯌꯨ, ꯑꯩꯁꯨ ꯑꯗꯨ ꯂꯩꯕꯤꯌꯨ" ꯍꯥꯏꯅ꯫ ꯑꯗꯩ ꯏꯄꯥ ꯏꯃꯥꯗꯨꯅ ꯑꯗꯨꯝ ꯂꯩꯗꯤ ꯂꯩꯅꯤꯡꯉꯒ ꯆꯤꯟꯗꯤ ꯑꯗꯨꯝ ꯈꯔ ꯊꯤꯕ ꯇꯥꯕꯅꯤ꯫ ꯑꯗꯨꯃꯥꯏꯅ ꯇꯧꯅ ꯂꯣꯏꯅ ꯄꯦꯜꯍꯟꯕ ꯉꯝꯕ ꯑꯣꯏꯔꯔꯣꯏꯗꯕ ꯋꯥꯅꯤ꯫ ꯃꯃꯥ ꯃꯄꯥꯅ ꯊꯥ ꯑꯃꯗ ꯄꯣꯔꯛꯄ ꯇꯣꯂꯣꯞ 5000ꯗꯨꯅ ꯂꯩꯀꯥꯏꯒꯤ ꯄꯣꯌꯦꯡ ꯆꯥꯌꯦꯡ ꯂꯥꯛꯀꯗꯧꯔꯤꯕꯅꯤ꯫ ꯅꯣꯡꯃꯒꯤ ꯏꯆꯤꯟ ꯃꯦꯟꯅꯕ, ꯑꯩꯈꯣꯏ ꯃꯌꯥꯝꯁꯤ ꯃꯆꯤꯟ ꯃꯦꯟꯅꯕ ꯃꯥꯅ ꯑꯃꯨꯛ ꯍꯣꯠꯅꯕꯤꯗꯣꯏꯅꯤ꯫ ꯑꯗꯨꯅ ꯑꯅꯥ ꯑꯌꯦꯛ ꯌꯥꯎꯔꯛꯀꯗꯣꯏꯅꯤ꯫ ꯑꯗꯨꯅ ꯂꯣꯏꯅ ꯄꯦꯜꯍꯟꯕ ꯉꯝꯕ ꯍꯥꯏꯁꯤꯗꯤ ꯑꯗꯨꯝ ꯊꯦꯝꯃ ꯊꯦꯝꯃ, ꯅꯪꯅ ꯏꯆꯥꯅ ꯄꯥꯝꯕꯗꯣ ꯗꯨꯀꯥꯟꯗꯨꯗ ꯑꯩꯅ ꯆꯪꯉꯨꯔꯦ, ꯆꯪꯉꯨꯕꯗꯨꯗ ꯂꯩꯔꯝꯗ꯭ꯔꯦꯅꯦ, ꯃꯊꯪ ꯊꯥꯗ ꯂꯥꯛꯑꯅꯤ ꯍꯥꯏ꯫ ꯁꯨꯃꯥꯏꯅ ꯑꯗꯨꯝ ꯃꯊꯪ, "ꯑꯣꯖꯥ, ꯑꯩ ꯃꯊꯪꯗ ꯍꯣꯠꯅꯖꯔꯛꯀꯦꯅ" ꯑꯗꯨꯝ ꯍꯥꯏꯖꯔꯝꯃꯦ꯫ ꯌꯥꯝ ꯊꯤꯅ ꯆꯩꯔꯛꯄ ꯌꯥꯎꯋꯦ꯫ "ꯅꯪꯅ ꯁꯛꯄ ꯏꯁꯩꯕꯨ ꯅꯪꯅ ꯑꯗꯨꯃꯥꯏꯅ ꯍꯥꯏꯕ ꯑꯀꯥꯝꯄꯦꯠ ꯌꯥꯎꯔꯦ꯫" ꯑꯩꯅ ꯍꯥꯏ, "ꯃꯃꯥꯡ ꯆꯍꯤꯒꯤ ꯀꯩꯅꯣꯗꯣ, ꯅꯤꯉꯣꯜ ꯆꯥꯛꯀꯧꯕꯗ ꯇꯥꯡ ꯀꯌꯥꯗꯅꯣ?" ꯍꯥꯏꯅ, "ꯀꯔꯤ ꯅꯨꯃꯤꯠꯅꯣ?" ꯍꯥꯏꯅ ꯍꯪꯉꯤ꯫ "ꯈꯪꯗꯦ" ꯍꯥꯏ꯫ ꯑꯩ ꯏꯀꯣꯛꯁꯤꯗ ꯑꯗꯨꯛ ꯌꯥꯝ ꯏꯁꯩꯗꯨ ꯂꯣꯏꯅ ꯆꯜꯂꯣꯏꯗꯤ ꯃꯗꯨꯗꯤ ꯑꯣꯏꯔꯔꯣꯏꯗꯧꯕ ꯋꯥꯅꯤ꯫ ꯍꯥꯀꯨꯝ ꯍꯧꯈꯤꯕ ꯅꯤꯉꯣꯜ ꯆꯥꯛꯀꯧꯕꯗꯨꯕꯨ ꯅꯤꯡꯁꯤꯡꯕ ꯊꯣꯛꯇ꯭ꯔꯗ, ꯑꯩꯉꯣꯟꯗ ꯑꯩꯒꯤ ꯑꯗꯨꯛ ꯌꯥꯝꯕ ꯏꯁꯩꯗꯤ ꯑꯩꯒꯤ ꯕ꯭ꯔꯦꯟꯁꯤ ꯁ꯭ꯇꯣꯔ ꯇꯧꯕꯗꯨꯗꯤ ꯍꯥꯔꯗ ꯗꯤꯁꯛ ꯐꯥꯎ ꯆꯦꯟꯖ ꯇꯧꯔꯤ꯫ ꯆꯨꯝꯃꯤꯀꯣ? ꯑꯗꯨꯅ ꯑꯣꯏꯔꯔꯣꯏꯗꯧꯕ ꯋꯥꯅꯤ, ꯃꯗꯨꯃꯗ ꯉꯥꯛꯄꯤꯌꯨ, ꯑꯩꯅ ꯂꯥꯞꯅ ꯑꯩꯅ ꯈꯨꯔꯨꯝꯖꯔꯤꯅ ꯍꯥꯏꯖꯩ꯫ ꯃꯗꯨꯗ ꯌꯥꯗꯦ꯫ ꯉꯁꯥꯏꯒꯤ ꯑꯃꯗꯨꯅ ꯉꯁꯥꯏꯒꯤ ꯃꯉꯣꯟꯗ ꯃꯊꯧꯗꯣ ꯄꯥꯡꯊꯣꯔꯛꯄ꯫ ꯑꯩ ꯏꯇꯣꯝꯇ ꯑꯩ ꯁꯥꯎꯗꯦ꯫ ꯑꯩ ꯂꯝꯕꯤꯗ ꯅꯣꯛꯑꯦ꯫ ꯑꯁꯤꯅꯤ꯫ ꯑꯣꯖꯥ, ꯑꯗꯨꯒ ꯏꯁꯩꯒꯤ ꯂꯝꯗ ꯈꯤꯇꯪ ꯅꯥꯊꯔꯒ, ꯑꯣꯖꯥ, ꯐꯤꯂꯝꯗꯁꯨ ꯑꯩꯈꯣꯏꯅ ꯁꯨꯝ ꯎꯖꯈꯤꯕ, ꯊꯥꯏꯅ ꯑꯉꯥꯡ ꯑꯣꯏꯔꯤꯉꯩ ꯃꯇꯝꯗ, ꯑꯗꯨꯅ ꯀꯔꯝꯍꯥꯏꯅ ꯈꯣꯡꯗꯥꯕꯤꯔꯛꯄꯅꯣ ꯐꯤꯂꯝꯁꯦ? ꯏꯟꯇꯔꯦꯁ ꯂꯩꯕꯤꯕ꯭ꯔꯥ? ꯑꯗꯨꯒꯤ ꯋꯥꯔꯤ ꯍꯥꯏꯔꯞ ꯊꯝꯕꯤꯌꯨ꯫ ꯑꯩꯁꯦ ꯄꯤꯛꯏꯉꯩꯗꯒꯤ ꯑꯗꯨꯝ ꯗ꯭ꯔꯃꯥꯒꯨꯝꯕ, ꯑꯗꯩꯗꯤ ꯂꯤꯂꯥꯒꯨꯝꯕ, ꯑꯉꯥꯡ ꯑꯣꯏꯔꯤꯉꯩꯗ ꯆꯍꯤ 11, 12ꯒꯤ ꯁꯨꯔꯛꯄ ꯑꯗꯨꯋꯥꯏꯗ ꯑꯩꯗꯤ ꯃꯤꯇꯥꯡꯕ ꯀꯂꯥꯀꯥꯔ ꯍꯥꯏꯗꯅ ꯑꯗꯨꯃꯥꯏꯅ ꯇꯧꯔꯒ ꯑꯩꯁꯤ ꯏꯁꯥꯅ ꯃꯤꯇꯥꯡꯕ ꯀꯂꯥꯀꯥꯔꯒ ꯑꯗꯨꯝ ꯑꯣꯏꯔꯒ, ꯑꯦꯛꯇꯔꯒ ꯑꯣꯏꯔꯒ ꯑꯗꯨꯃꯥꯏꯅ ꯑꯗꯨꯝ ꯇꯧꯖꯔꯛꯄ꯫ ꯑꯗꯨꯃꯥꯏꯅ ꯁꯨꯝ ꯁꯨꯝ ꯑꯩ ꯍꯧꯖꯤꯛꯁꯨ ꯑꯗꯨꯝ ꯑꯩꯉꯣꯟꯗ ꯑꯩꯅ ꯀꯨꯝꯕ ꯑꯃ ꯀꯨꯝꯖꯗ꯭ꯔꯒꯁꯨ ꯃꯥꯅ ꯀꯨꯝꯃꯤꯁꯦ ꯑꯩꯅ ꯀꯨꯝꯃꯤꯅꯤ ꯀꯥꯏꯅ ꯈꯜꯂ ꯑꯗꯨꯃꯥꯏꯅ ꯑꯗꯨꯝ ꯇꯧꯕ ꯌꯥꯎꯖꯩ ꯄꯨꯛꯅꯤꯡꯁꯤꯗ꯫ ꯑꯗꯣ ꯃꯥꯅ ꯀꯨꯝꯕꯗ ꯈꯤꯇꯪ ꯅꯥꯊꯩꯈ꯭ꯔꯒꯅ, "ꯑꯁ, ꯅꯪꯁꯦ, ꯅꯪ ꯆꯦꯛ ꯇꯧꯍꯧꯗ꯭ꯔ ꯃꯥꯜꯂꯦꯅ" ꯈꯟꯕꯁꯨ ꯌꯥꯎꯋꯤ꯫ ꯑꯁꯤꯅꯤ꯫ ꯑꯗꯣ ꯍꯧꯖꯤꯛꯀꯤ ꯉꯁꯥꯏ ꯃꯅꯤꯄꯨꯔ ꯐꯤꯂꯝꯗ ꯈꯣꯡꯗꯥꯔꯛꯄꯁꯦ ꯀꯅꯥꯅ ꯄꯨꯁꯜꯂꯒ, ꯀꯃꯥꯏꯅ? ꯇꯥꯃꯣ ꯑꯣꯀꯦꯟ ꯑꯃꯛꯆꯝ, ꯑꯗꯨꯗꯒꯤꯗꯤ ꯇꯥꯃꯣ ꯁꯨꯔꯖꯀꯥꯟꯇ꯫ ꯇꯥꯃꯣ ꯁꯨꯔꯖꯀꯥꯟꯇꯁꯨ, ꯇꯥꯃꯣ ꯑꯣꯀꯦꯟ ꯑꯃꯛꯆꯝꯁꯨ ꯇꯣꯉꯥꯟ ꯇꯣꯉꯥꯟꯕ ꯒꯨꯟ ꯑꯃꯃꯝꯅꯤ ꯃꯉꯣꯟꯗ ꯂꯩꯔꯤꯁꯦ, ꯃꯣꯏ ꯑꯅꯤꯗ ꯂꯩꯔꯤꯁꯦ꯫ ꯇꯥꯃꯣ ꯁꯨꯔꯖꯀꯥꯟꯇꯁꯨ ꯋꯥꯟ ꯃꯦꯟ ꯑꯥꯔꯃꯤꯅꯤ ꯃꯥꯁꯨ꯫ ꯀꯣꯜꯀꯇꯥꯗꯒꯗꯤ ꯔꯨꯄꯥꯌꯟ ꯁ꯭ꯇꯨꯗꯤꯑꯣꯗꯒꯗꯤ ꯃꯥꯁꯦ ꯀꯤꯕꯖꯥꯠꯅꯤ ꯕꯪꯒꯥꯂꯤ ꯃꯆꯥ ꯃꯌꯥꯝꯅ꯫ "ꯁꯨꯔꯖꯀꯥꯟꯇ ꯕꯥꯕꯨ, ꯁꯨꯔꯖꯗꯥ, ꯁꯨꯔꯖꯗꯥ" ꯍꯥꯏꯅ꯫ ꯑꯁ, ꯃꯥꯅ ꯍꯥꯏꯔꯗꯤ ꯂꯣꯏꯔꯦ꯫ ꯑꯗꯨ ꯐꯤꯂꯝꯗ ꯈꯣꯡꯗꯥꯔꯛꯄꯒꯤ ꯃꯇꯥꯡꯁꯦ ꯍꯥꯏꯔꯞ ꯋꯥꯔꯤ ꯊꯝꯕꯤꯌꯨꯅꯦ, ꯀꯔꯝꯍꯥꯏꯅ ꯇꯧꯔꯒ ꯂꯥꯛꯈꯤꯕꯅꯣ? ꯃꯣꯏꯒꯤ ꯐꯤꯂꯝ ꯀꯨꯝꯒꯗꯕ ꯀꯩꯅꯣꯁꯤ, ꯂꯥꯛꯇ꯭ꯔꯖꯥꯠꯅꯤ꯫ ꯇꯥꯃꯣ ꯁꯨꯔꯖꯀꯥꯟꯇ ꯅꯝꯗꯅ ꯑꯩꯉꯣꯟꯗ ꯌꯥꯎꯍꯟꯕꯖꯥꯠꯅꯤ꯫ ꯑꯗꯨꯃꯥꯏꯅ ꯇꯧꯈꯤꯕꯖꯥꯠꯅꯤ ꯑꯩꯁꯦ꯫ ꯑꯩꯅꯁꯨ ꯑꯗꯨꯝ ꯈꯔ ꯄꯥꯝꯖꯔ ꯂꯩꯕꯗꯣ꯫ ꯏꯔꯨꯖꯅꯤꯡꯕꯗ ꯊꯣꯡ ꯍꯥꯠꯇꯦ ꯍꯥꯏꯗꯨꯅ ꯑꯩꯉꯣꯟꯗ ꯇꯧꯈꯤꯕ꯫ ꯑꯗꯣ ꯑꯣꯖꯥꯅ ꯏꯁꯩꯁꯦ ꯃꯌꯥꯝ ꯑꯗꯨꯝ ꯁꯛꯄꯤꯈ꯭ꯔꯦꯀꯣ꯫ ꯑꯗꯨꯒ ꯑꯣꯖꯥꯅ ꯁꯨꯝ ꯁꯛꯄ ꯏꯁꯩꯁꯤꯗ ꯃ꯭ꯌꯨꯖꯤꯛ ꯗꯤꯔꯦꯛꯇꯔ ꯃꯌꯥꯝ ꯊꯦꯡꯅꯕꯤꯔꯝꯃꯅꯤꯕ꯫ ꯃꯈꯟ ꯃꯈꯟ ꯃꯌꯥꯝ ꯊꯦꯡꯅꯕꯤꯔꯛꯄꯁꯤꯗ ꯑꯣꯖꯥꯅ ꯈꯔ ꯅꯨꯡꯉꯥꯏꯖꯩ ꯀꯥꯏꯅ ꯈꯟꯈꯤꯕꯀꯣ, ꯑꯗꯨꯒꯨꯝꯕ ꯌꯥꯎꯔꯒꯗꯤ ꯋꯥꯔꯤꯗꯣ ꯀꯅꯥ ꯁꯤꯅ ꯂꯣꯏꯅꯈꯤꯕꯅ ꯅꯨꯡꯉꯥꯏꯖꯩ? ꯃ꯭ꯌꯨꯖꯤꯛ ꯗꯤꯔꯦꯛꯇꯔ ꯊꯦꯡꯅꯕ ꯂꯣꯏ ꯅꯨꯡꯉꯥꯏꯖꯩ꯫ ꯅꯨꯡꯉꯥꯏꯇꯦ ꯑꯝꯇ ꯍꯥꯏꯖꯔꯣꯏ꯫ ꯑꯩ ꯏꯁꯥꯁꯨ ꯑꯗꯨꯝ ꯏꯔꯥꯜ ꯑꯣꯏꯔꯒꯦ ꯀꯩ ꯐꯤꯂꯝꯗꯨꯗ ꯃꯦꯛꯁꯤꯃꯝ ꯏꯁꯩꯁꯦ ꯑꯩꯅ ꯀꯝꯄꯣꯖ ꯇꯧꯖꯕꯅꯤ, ꯕ꯭ꯔꯥꯏꯠ ꯐꯤꯂꯝꯒꯤ ꯕꯦꯅꯔꯗ꯫ ꯑꯗꯨ ꯃ꯭ꯌꯨꯖꯤꯛ ꯗꯤꯔꯦꯛꯇꯔ ꯃꯣꯏꯅ ꯀꯩꯅꯣ ꯇꯧꯕꯁꯤꯡꯁꯦ ꯑꯩꯅ ꯏꯁꯩ ꯃꯌꯦꯛꯇꯨ ꯌꯦꯡꯖꯩ, ꯋꯥꯔꯤꯁꯦ ꯍꯥꯏꯐꯦꯠ ꯌꯦꯡꯖꯩ꯫ ꯋꯥꯔꯤꯁꯦ ꯍꯥꯏꯐꯦꯠ ꯌꯦꯡꯖꯔꯒ ꯀꯔꯝꯕ ꯁꯤꯀ꯭ꯋꯦꯟꯁꯇ ꯁꯛꯀꯗꯕꯅꯣ ꯍꯥꯏꯁꯦ, ꯑꯗꯨꯏꯗꯤ ꯑꯩꯅ ꯚꯥꯞꯅ ꯁꯥꯒꯠꯂꯦ꯫ ꯃ꯭ꯌꯨꯖꯤꯛ ꯗꯥꯏꯔꯦꯛꯇꯔꯗꯨꯅ ꯄꯥꯝꯃꯤ ꯄꯣꯠꯁꯦ ꯑꯁꯤꯅꯤ ꯍꯥꯏꯕꯁꯦ ꯑꯩꯅ ꯍꯥꯏꯐꯦꯠ ꯑꯩꯉꯣꯟꯗ ꯑꯩꯅ ꯈꯪꯖꯤꯟꯖꯔꯦ꯫ Then ꯑꯩ ꯀꯩꯗꯧꯕ ꯇꯥꯏ ꯍꯥꯏꯕꯁꯦ ꯑꯩꯅ ꯑꯩ ꯃꯤꯠꯇ ꯑꯩꯅ ꯄ꯭ꯔꯣꯒ꯭ꯔꯥꯝ ꯇꯧꯕ ꯍꯧꯖꯔꯦ ꯑꯩꯅ꯫ ꯑꯁꯤ ꯃꯇꯥꯡ ꯁꯨꯃꯥꯏꯅ ꯁꯛꯀꯗꯕꯅꯤꯀꯣ ꯍꯥꯏꯅ꯫ ꯑꯃꯝꯕꯁꯨ ꯑꯉꯥꯟꯕꯅꯤ ꯍꯥꯏꯕ ꯐꯤꯂꯝꯗꯣ, ꯗꯤꯌꯥꯅ, ꯑꯗꯩꯗꯤ ꯏꯍꯥꯟ ꯍꯥꯟꯕ ꯑꯩꯉꯣꯟꯗ ꯂꯥꯏꯕꯛ ꯐꯈꯤꯕ, ꯑꯩꯈꯣꯏꯒꯤ ꯀꯨꯏꯅ ꯃꯅꯤꯄꯨꯔꯤꯒꯤ ꯁꯦꯂꯨꯂꯣꯏꯗ ꯐꯤꯂꯝꯁꯤ ꯄꯣꯊꯥꯔꯨꯔ ꯃꯇꯨꯡꯗ, ꯀꯨꯏꯅ ꯒꯦꯞ ꯂꯩꯔꯨꯔ ꯃꯇꯨꯡꯗ, ꯀꯅꯥꯒ ꯍꯤꯡꯍꯧꯒꯅꯤ ꯍꯥꯏꯕ ꯐꯤꯂꯝ꯫ ꯗꯤꯌꯥꯒ ꯑꯃ ꯅꯨꯄꯤꯗꯣ ꯀꯅꯥ, ꯃꯃꯤꯡꯗꯣ ꯀꯥꯎꯖꯔꯦ ꯑꯩꯁꯦ꯫ ꯑꯗꯩꯗꯤ ꯑꯩꯈꯣꯏꯒꯤ ꯁꯤꯃꯥꯅ ꯍꯤꯡꯉꯤꯉꯩꯗ ꯃꯥꯁꯦ ꯑꯩꯈꯣꯏꯒꯤ ꯗ꯭ꯔꯒꯀꯤ ꯑꯦꯋꯥꯔꯅꯦꯁ ꯄ꯭ꯔꯣꯒ꯭ꯔꯥꯝꯅꯤ ꯃꯗꯨꯒꯤ ꯐꯤꯂꯝꯁꯦ ꯃꯉꯣꯟꯗ ꯄꯤꯔꯤꯁꯦ꯫ ꯑꯗꯨꯗ ꯑꯩꯈꯣꯏꯅ ꯗꯤꯌꯥꯅ ꯑꯩꯅ ꯁꯛꯆꯈꯤ, "ꯂꯥꯛꯂꯦ ꯉꯁꯤꯁꯨ ꯃꯦꯔꯥꯒꯤ ꯄꯨꯔꯅꯤꯃꯥ, ꯎꯔꯔꯦ ꯃꯤꯠꯁꯤꯅ ꯃꯃꯤ ꯁꯥꯃꯤ, ꯇꯥꯝꯂꯕ ꯈꯨꯡꯒꯪꯒꯤ ꯂꯝꯗꯝꯗꯨꯗ, ꯇꯥꯝꯂꯕ ꯈꯨꯡꯒꯪꯒꯤ ꯂꯝꯗꯝꯗꯨꯗ ꯂꯩꯍꯧꯔꯕꯤ ꯅꯨꯡꯁꯤꯕꯤ ꯁꯛꯇꯝꯗꯨ, ꯂꯩꯍꯧꯔꯕꯤ ꯅꯨꯡꯁꯤꯕꯤ ꯁꯛꯇꯝꯗꯨ, ꯂꯥꯛꯂꯦ ꯉꯁꯤꯁꯨ ꯃꯦꯔꯥꯒꯤ ꯄꯨꯔꯅꯤꯃꯥ꯫" ꯐꯖꯩ꯫ ꯑꯗꯨꯃꯥꯏꯅ ꯇꯧꯅ ꯑꯩꯅ ꯁꯛꯄꯅ ꯑꯩꯁꯦ ꯀꯥꯎꯕ ꯌꯥꯎꯔꯤ ꯁꯝꯇꯥꯏꯝꯁ꯫ ꯗꯤꯌꯥꯅ ꯑꯩꯈꯣꯏ ꯄ꯭ꯔꯤꯃꯤꯌꯔ ꯁꯣꯗ ꯗꯤꯌꯥꯅ "ꯄꯣꯛ ꯉꯝꯗ꯭ꯔꯕ" ꯁꯤ ꯏꯁꯩꯁꯦ ꯑꯩ ꯌꯥꯝ ꯅꯨꯡꯉꯥꯏꯇꯕ ꯑꯃꯅ, ꯔꯦꯗꯤꯑꯣꯗ ꯑꯉꯥꯡꯗꯨꯒꯤ ꯁꯛꯄ ꯏꯁꯩꯗꯨꯅ ꯃꯥꯒꯤ ꯃꯄꯣꯛꯀ ꯃꯣꯏꯅꯤ ꯈꯛꯇꯪ ꯀꯥꯏꯅꯕꯒꯤꯅꯤ꯫ ꯑꯩꯅ ꯁꯛꯆꯔꯤꯕꯁꯤꯅ A two Z ꯃꯃꯤꯠ ꯎꯗꯕ ꯏꯁꯩ ꯅꯠꯇꯦ꯫ ꯃꯁꯤ ꯏꯁꯩꯁꯤ ꯃꯉꯣꯟꯗ ꯕꯥꯎꯟ ꯇꯧꯔꯤꯁꯤ ꯅꯤꯡꯕ ꯊꯨꯡꯗ꯭ꯔꯕ ꯃꯌꯥꯝ ꯑꯃꯒꯤꯅꯤ꯫ ꯑꯗꯨꯕꯨ ꯔꯦꯗꯤꯑꯣꯗ ꯂꯩꯔꯤꯕ ꯑꯦꯡꯀꯔꯁꯤꯡꯁꯤꯅ ꯈꯤꯇꯪ ꯃꯤꯆꯪ ꯃꯤꯈꯥꯏ ꯅꯥꯏꯕꯤꯕꯗꯧꯅ ꯇꯧꯏ꯫ ꯑꯩ ꯅꯨꯡꯉꯥꯏꯖꯗꯦ꯫ ꯃꯣꯏꯅ ꯍꯪꯉꯤ, ꯐꯣꯟ ꯏꯟ ꯄ꯭ꯔꯣꯒ꯭ꯔꯥꯝꯗ ꯀꯨꯏꯗ꯭ꯔꯤ, ꯑꯩ ꯏꯅꯥꯅ ꯇꯥꯖꯍꯧꯋꯤ꯫ ꯑꯗꯨꯗ ꯅꯨꯄꯤꯅꯤ ꯐꯣꯟ ꯑꯣꯏꯕ ꯔꯦꯗꯤꯑꯣꯒꯤ ꯑꯦꯡꯀꯔꯁꯦ꯫ ꯅꯨꯄꯥꯅ ꯁꯛꯄꯁꯨ ꯂꯩ, ꯅꯨꯄꯤ ꯕꯦꯕꯤ ꯀꯕꯤꯇꯥꯅ ꯁꯛꯄꯁꯨ ꯂꯩ꯫ ꯅꯨꯄꯥꯗ ꯑꯩ ꯃꯤꯡꯒ ꯄꯟꯕꯤꯗꯕ ꯍꯥꯏꯅꯤꯃ꯫ ꯑꯩ ꯏꯁꯩꯁꯦ ꯑꯣꯜꯋꯦꯁ ꯔꯦꯗꯤꯑꯣꯗ ꯁꯨꯃꯥꯏꯅ ꯇꯧꯕꯤ ꯅꯨꯡꯉꯥꯏꯖꯗꯦ꯫ ꯑꯗꯨꯅ ꯗꯤꯌꯥꯅ ꯁꯛꯈꯤꯕꯗꯨꯗ ꯑꯩꯅ ꯁꯤꯅꯦꯃꯥ ꯍꯣꯜ ꯑꯩ ꯏꯁꯥ ꯏꯇꯣꯝꯇ ꯀꯞ ꯂꯩꯔꯝꯃꯤ꯫ ꯊꯪꯅꯕꯗ ꯅꯨꯄꯥ ꯑꯃꯅ ꯈꯨꯅꯤꯡ ꯊꯤꯜꯂꯛꯑꯦ ꯑꯩꯉꯣꯟꯗ꯫ ꯑꯩꯅ ꯀꯞꯄꯗꯨꯗ ꯑꯩ ꯗꯤꯌꯥꯅ ꯑꯩꯅ ꯁꯛꯄꯁꯦ ꯀꯥꯎꯖꯈꯤꯕ꯫ ꯄꯣꯛꯉꯝꯗ꯭ꯔꯕ ꯇꯥꯏꯕꯪ ꯃꯄꯣꯛꯇ ꯄꯣꯛꯉꯝꯗ꯭ꯔꯕ ꯇꯥꯏꯕꯪ ꯃꯄꯣꯛꯇ ꯑꯃꯝꯕꯅ ꯑꯩꯒꯤ ꯃꯔꯨꯞꯅꯤ꯫ ꯑꯉꯥꯟꯕ ꯁꯔꯨꯛ ꯐꯪꯗ꯭ꯔꯕ ꯃꯤꯃꯥꯟꯅꯕ ꯉꯝꯗ꯭ꯔꯕ ꯑꯩꯒꯤ ꯄꯨꯟꯁꯤꯅꯤ꯫ ꯍꯤꯡꯕꯒꯤ ꯃꯃꯜ ꯌꯥꯎꯗ꯭ꯔꯕ ꯄꯣꯛꯄꯒꯤ ꯃꯍꯩ ꯐꯪꯗ꯭ꯔꯕꯅꯤ꯫ ꯑꯣꯖꯥꯒꯤ ꯏꯁꯩꯁꯤꯡꯁꯦ ꯂꯣꯏꯅꯃꯛ ꯃꯌꯥꯝꯅꯁꯨ ꯄꯥꯝꯅꯕ ꯏꯁꯩ ꯉꯥꯛꯇꯁꯨ ꯂꯣꯏꯅꯃꯛ ꯑꯣꯏꯕꯤꯔꯤꯀꯣ꯫ ꯑꯣꯖꯥ, ꯑꯗꯨ ꯏꯁꯩꯁꯦ ꯑꯣꯖꯥꯅ ꯐꯤꯂꯝꯒꯤ ꯏꯁꯩꯁꯨ ꯁꯛꯄꯤꯔꯤ, ꯑꯗꯨꯒ ꯃꯇꯝ ꯏꯁꯩꯁꯨ ꯑꯗꯨꯝ ꯃꯌꯥꯝꯅ ꯁꯛꯄꯤꯔꯤ꯫ ꯑꯗꯨ ꯃꯌꯥꯝ ꯁꯛꯏꯕ ꯏꯁꯩꯁꯤꯡꯁꯤꯗ ꯑꯣꯖꯥ ꯃꯇꯝ ꯏꯁꯩꯅ ꯍꯦꯟꯅ ꯄꯥꯝꯕꯤꯕ꯭ꯔꯥ, ꯑꯗꯨꯒ ꯐꯤꯂꯝ ꯏꯁꯩꯅ ꯍꯦꯟꯅ ꯈꯣꯏꯗꯥꯕꯤꯕ꯭ꯔꯥ? ꯀꯔꯝꯕ ꯏꯁꯩꯅ ꯁꯛꯄꯗ ꯅꯨꯡꯉꯥꯏꯕꯤꯕꯒꯦ? ꯑꯅꯤꯃꯛ ꯆꯞ ꯃꯥꯟꯅꯖꯩ꯫ ꯑꯗꯨ ꯍꯦꯟꯅ ꯏꯁꯥꯅ ꯃꯇꯝꯒꯤ ꯏꯁꯩꯁꯨ, ꯁꯄꯣꯁ, ꯀꯅꯥꯒꯨꯝꯕꯅ ꯇꯣꯝꯕꯅ ꯏꯔꯛꯑꯦ꯫ ꯑꯩ ꯃꯌꯦꯛꯁꯦ ꯄꯥꯔꯦ꯫ ꯑꯩ ꯇꯣꯝꯕꯒꯤ ꯃꯌꯦꯛꯇꯨꯃ ꯃꯆꯦꯠꯁꯦ ꯑꯩꯅ ꯁꯨꯃꯥꯏꯅ ꯊꯨꯞꯆꯤꯟꯖꯈ꯭ꯔꯦ꯫ ꯇꯣꯝꯕ ꯀꯅꯥꯅꯣ ꯈꯪꯖꯗ꯭ꯔꯤ꯫ ꯑꯩ ꯃꯤꯠꯁꯤꯗ ꯄ꯭ꯔꯃꯥꯟ ꯇꯧꯖꯔꯒꯦꯀꯣ꯫ ꯑꯔꯨꯟꯕꯂꯥ ꯑꯣꯏꯅ ꯎꯗꯣꯏꯅꯦꯕ ꯑꯩ ꯃꯤꯠꯁꯤꯗ꯫ ꯁꯤꯗ ꯑꯩꯅ ꯅꯨꯄꯥꯅ ꯁꯛꯄꯅꯤꯅ ꯅꯨꯄꯤꯅꯦ ꯑꯩ ꯃꯤꯠꯇ ꯎꯗꯣꯏꯁꯦ꯫ ꯑꯗꯨꯅ ꯑꯩ ꯃꯤꯠꯁꯤꯗ ꯅꯨꯄꯤꯁꯤꯃ ꯑꯩꯅ ꯎꯔꯅꯤ꯫ ꯑꯩ ꯍꯧꯖꯤꯛ ꯁꯤꯗ ꯂꯩꯔꯦꯅꯦ꯫ ꯁꯨꯞꯅꯇꯪꯒꯤ ꯑꯍꯤꯡ ꯑꯃꯒꯤ ꯋꯥꯔꯤ ꯑꯃ ꯂꯩꯔꯦꯕꯀꯣ꯫ ꯑꯗ ꯑꯩꯅ, "ꯑꯊꯦꯡꯕ ꯑꯍꯤꯡ ꯇꯥꯡꯂꯧꯗ ꯇꯥꯎꯕ ꯍꯨꯏꯅ ꯈꯣꯡꯂꯛꯄ, ꯅꯍꯥꯛ ꯑꯣꯏꯔꯤꯗꯔ ꯆꯦꯟꯊꯣꯛꯂꯨꯏ, ꯇꯨꯝꯊꯒꯦ ꯈꯜꯂꯨꯕ ꯃꯤꯀꯨꯞ ꯃꯇꯪ, ꯑꯊꯦꯡꯕ ꯑꯍꯤꯡ ꯇꯥꯡꯂꯧꯗ ꯅꯪꯇꯒꯤ ꯈꯣꯟꯖꯦꯜꯅ ꯍꯧꯗꯣꯛꯄꯤꯔꯦ, ꯁꯨꯞꯅꯇꯪꯒꯤ ꯑꯍꯤꯡ ꯑꯃꯒꯤ ꯋꯥꯔꯤꯗꯨꯅ, ꯋꯥꯔꯤꯗꯨꯅ"꯫ ꯌꯥꯝ ꯐꯖꯩ꯫ ꯏꯁꯩꯁꯤꯒꯤ ꯃꯌꯦꯛꯁꯦ ꯑꯩꯈꯣꯏꯒꯤ ꯃꯤꯗꯣ ꯄꯨꯁꯜꯂꯒ, ꯆꯤꯡꯈꯠꯂꯒ ꯁꯛꯀꯗꯕꯅꯦ꯫ ꯑꯥꯔꯠꯇꯣ ꯌꯥꯝꯅ ꯆꯤꯟꯐꯥ ꯄꯨꯔ ꯁꯛꯄ ꯅꯠꯇꯕ꯫ ꯃꯥꯅꯦ, ꯃꯥꯅꯦ, ꯃꯥꯅꯦ꯫ ꯃ꯭ꯌꯨꯖꯤꯛ ꯗꯤꯔꯦꯛꯇꯔ ꯑꯃꯅ ꯀꯝꯄꯣꯖ ꯇꯧꯔꯦ꯫ ꯍꯣꯏ꯫ ꯑꯩꯅ ꯁꯛꯀꯗꯣꯏꯅꯤ, ꯅꯠꯇ꯭ꯔꯒꯅ ꯑꯩꯅ ꯀꯝꯄꯣꯖ ꯇꯧꯔꯦ, ꯑꯔꯨꯟꯕꯂꯥ ꯁꯛꯀꯗꯣꯏꯅꯤ꯫ ꯑꯔꯨꯟꯕꯂꯥꯅ ꯀꯨꯟꯖ ꯕꯤꯍꯥꯔꯤ ꯃꯃꯥꯡꯗ ꯆꯤꯟꯐꯥ ꯄꯨꯔ ꯏꯁꯩ ꯁꯛꯄꯤꯕꯗꯨ ꯅꯠꯇꯕ ꯍꯥꯏꯅꯤꯃ꯫ ꯃꯥꯅꯦ, ꯃꯥꯅꯦ꯫ ꯏꯁꯩꯗꯨꯒꯤ ꯑꯥꯔꯊ ꯌꯦꯛ ꯗ꯭ꯔꯤꯁ꯭ꯌꯗꯣ ꯃ꯭ꯌꯨꯖꯤꯛ ꯄꯨꯊꯣꯛꯑꯒ꯫ ꯗꯤꯔꯦꯛꯇꯔ ꯀꯅꯥꯅꯣ ꯅꯪꯒꯤ ꯗꯔꯀꯥꯔ ꯑꯣꯏꯗ꯭ꯔꯦ꯫ ꯃꯥꯅꯦ, ꯃꯥꯅꯦ꯫ ꯁꯛꯀꯗꯣꯏꯕ ꯅꯪꯁꯦ ꯑꯃꯦꯔꯤꯀꯥ, ꯁꯄꯣꯖ ꯖꯄꯥꯟ, ꯄꯥꯀꯤꯁꯇꯥꯟꯒ ꯏꯟꯗꯤꯌꯥꯒ, ꯏꯟꯗꯤꯌꯥꯒꯤ ꯕ꯭ꯔꯤꯒꯦꯗꯤꯌꯔꯗꯨꯅ "ꯐꯥꯌꯔ!" ꯍꯥꯏꯔꯀꯥꯟꯗ ꯅꯣꯡꯃꯩꯗꯨ ꯁꯨꯃꯥꯏꯅ ꯇꯧꯔꯒ ꯄꯥꯜꯍꯧꯗ꯭ꯔꯒ ꯃꯤꯅ ꯄꯥꯜꯂ ꯅꯪ ꯁꯤꯔꯣꯏꯗ꯭ꯔꯣ? ꯑꯗꯨꯅ ꯑꯩ ꯍꯤꯡꯗꯕ ꯌꯥꯗꯦ, ꯄꯥꯀꯤꯁꯇꯥꯟ ꯃꯆꯥ ꯑꯃꯅꯤ ꯍꯥꯠꯇꯕ ꯌꯥꯗꯦ, ꯅꯣꯡꯃꯩ ꯃꯔꯨ ꯑꯔꯦꯝꯕ ꯃꯤꯛꯁ ꯆꯠꯄ ꯌꯥꯗꯦ꯫ ꯃꯗꯨ ꯈꯟꯒꯗꯕꯅꯤ꯫ ꯁꯥꯔ ꯉꯔꯥꯡꯒꯤꯗꯨ ꯅꯣꯡꯃꯩ ꯄꯥꯜꯍꯧꯗ꯭ꯔꯦ, ꯉꯁꯤ ꯏꯇꯣꯝ ꯆꯠꯂꯨꯒꯦ ꯍꯥꯏ ꯌꯥꯄꯣꯟꯇꯦ꯫ ꯑꯗꯨꯅ ꯊꯕꯛ ꯇꯧꯔꯤꯉꯩ ꯃꯤꯀꯨꯞ ꯃꯤꯅꯤꯠ 5ꯁꯤꯗꯤ ꯁꯥꯡꯈ꯭ꯔꯕ ꯁꯤꯅꯦꯃꯥ, ꯗ꯭ꯔꯃꯥ, ꯂꯤꯂꯥ, ꯐꯤꯜꯝ, ꯈꯨꯗꯥ ꯒꯋꯥ ꯍꯤꯟꯗꯤ ꯐꯤꯜꯝ ꯈ꯭ꯋꯥꯏꯗꯒꯤ ꯁꯥꯡꯕ ꯐꯤꯜꯝꯅꯤ, ꯄꯨꯡ 3 ꯈꯔ ꯍꯦꯟꯅ ꯁꯥꯟꯅꯕꯅꯤ꯫ ꯑꯗꯨꯒꯤ ꯐꯤꯜꯝꯁꯤꯁꯨ ꯂꯤꯂꯥ ꯗ꯭ꯔꯃꯥ ꯃꯈꯜ ꯑꯃꯅꯤꯅꯀꯣ꯫ ꯃꯥꯅꯦ꯫ ꯑꯗꯨ ꯁꯥꯡꯈ꯭ꯔꯕ ꯆꯍꯤ 100ꯒꯤ ꯋꯥꯔꯤꯁꯤ ꯃꯣꯏꯅ ꯃꯦꯛꯁꯤꯃꯝ ꯄꯨꯡ 3ꯗ ꯇꯦꯝꯃꯛꯀꯗꯣꯏꯅꯤ꯫ ꯃꯥꯅꯦ꯫ ꯏꯁꯩꯗꯤ ꯋꯤꯠ ꯃ꯭ꯌꯨꯖꯤꯛꯇ 5 ꯃꯤꯅꯤꯠꯁꯇ ꯇꯦꯝꯃꯛꯀꯗꯣꯏꯅꯤ꯫ ꯃꯥꯅꯦ꯫ ꯃ꯭ꯌꯨꯖꯤꯛ ꯌꯥꯎꯔꯒ꯫ ꯑꯗꯨ ꯑꯣꯏꯔꯒꯗꯤ ꯑꯩꯒꯤ ꯕ꯭ꯔꯦꯟꯒꯤ ꯀꯟꯁꯦꯟꯇ꯭ꯔꯦꯁꯟꯁꯤ ꯀꯌꯥꯝ ꯋꯥꯡꯒꯅꯤ꯫ ꯆꯤꯟꯐꯥ ꯄꯨꯔ ꯏꯁꯩ ꯁꯛꯄ ꯍꯧꯅꯗꯦ, ꯃ꯭ꯌꯨꯖꯤꯛ ꯗꯤꯔꯦꯛꯇꯔꯗꯤ ꯃꯃꯥꯡꯗ ꯁꯨꯔ ꯆꯥꯅꯕ ꯏꯁꯩ ꯁꯛꯄ ꯅꯠꯇꯕ, ꯑꯗꯨꯗꯤ ꯀꯨꯏꯔꯣꯏ, ꯃꯍꯥꯎ ꯌꯥꯎꯕ ꯍꯧꯅꯗꯦ꯫ ꯃꯥꯅꯦ꯫ ꯍꯧꯖꯤꯛ ꯅꯈꯣꯏ ꯑꯥꯔꯊ ꯈꯪꯅ ꯁꯛꯄꯤꯌꯨ ꯍꯥꯏꯕꯅꯦꯕ꯫ ꯄꯤꯔꯛꯏꯕ ꯂꯤꯔꯤꯛꯁꯇꯣ ꯂꯣꯏꯅꯃꯛ ꯋꯥꯍꯩ ꯈꯨꯗꯤꯡꯃꯛꯀꯤ ꯑꯥꯔꯊ ꯂꯩꯔꯤꯕꯅꯤꯅ, ꯃꯥꯅꯦ꯫ ꯑꯥꯔꯊꯗꯣ ꯈꯪꯅ ꯁꯛꯄꯗꯨꯅꯦꯕꯀꯣ ꯑꯣꯖꯥꯅ ꯄꯥꯝꯕꯤꯔꯤꯁꯦ꯫ ꯃꯥꯅꯦ꯫ ꯑꯗꯨ ꯑꯣꯏꯇꯥꯔꯗꯤ ꯃꯇꯝ ꯏꯁꯩꯒꯤ ꯐꯤꯂꯝ ꯏꯁꯩꯒꯁꯦ ꯑꯅꯤꯃꯛ ꯆꯞ ꯃꯥꯟꯅꯅ ꯚꯦꯂꯨ ꯂꯩꯅ ꯂꯧꯕꯤꯔꯤ ꯂꯧꯖꯩ, ꯑꯣꯖꯥꯅꯀꯣ? ꯂꯧꯖꯩ꯫ ꯍꯣꯏ꯫ ꯍꯧꯖꯤꯛ ꯌꯦꯡꯉꯣ, ꯀꯨꯝꯒꯤ ꯅꯣꯡ ꯂꯥꯛꯑꯦꯀꯣ꯫ ꯑꯁꯤꯗ ꯋꯥꯏꯁꯦꯟ ꯃꯔꯤꯟꯗ ꯏꯁꯤꯡ ꯆꯤꯡꯉꯒ ꯅꯠꯇ꯭ꯔꯒ ꯇꯨꯔꯦꯜꯗꯒꯤ ꯏꯁꯤꯡ ꯆꯤꯡꯉꯒ, ꯄꯨꯈ꯭ꯔꯤꯗꯒꯤ ꯏꯁꯤꯡ, ꯀꯣꯝꯗꯒꯤ ꯏꯁꯤꯡ ꯆꯤꯡꯉꯒ, ꯑꯗꯩꯗꯤ ꯏꯟꯖꯤꯟ ꯄꯥꯜꯂ ꯏꯁꯤꯡ ꯆꯤꯡꯉꯒ ꯂꯧꯕꯨꯛꯇ ꯏꯁꯤꯡ ꯇꯨꯡꯍꯜꯂꯦ꯫ ꯑꯗꯨꯒꯤ ꯏꯁꯤꯡꯗꯨꯒꯤ ꯂꯧ ꯂꯧꯕꯨꯛꯀꯤ ꯑꯩꯈꯣꯏꯒꯤ ꯈꯨꯍꯧ ꯆꯥꯍꯧꯗꯨꯒ ꯑꯇꯤꯌꯥꯗꯤ ꯇꯥꯔꯛꯄꯒꯤ ꯀꯩꯅꯣꯗꯨꯒ ꯈꯦꯠꯅꯕꯗꯣ ꯂꯩꯒꯅꯦꯕ꯫ ꯈꯦꯠꯅꯕ ꯂꯩꯒꯅꯦꯕ꯫ ꯃꯥꯅꯦ, ꯃꯥꯅꯦ꯫ ꯑꯗꯨꯅꯤ ꯍꯧꯖꯤꯛ ꯅꯈꯣꯏꯒꯤ AC ꯔꯨꯝꯁꯦ ꯊꯣꯡ ꯍꯥꯡꯗꯣꯛꯑꯒ ꯂꯥꯏ ꯍꯨꯃꯥꯏꯒꯤ ꯏꯁꯤꯡ, ꯅꯨꯡꯁꯤꯠꯇꯣ ꯋꯨ ꯍꯥꯏꯅ ꯂꯥꯛꯄꯗ ꯏꯟꯗ꯭ꯔꯤ ꯌꯧꯅ ꯏꯪꯒꯅꯤ꯫ ꯆꯨꯝꯃꯤꯀꯣ? ꯃꯥꯅꯦ, ꯃꯥꯅꯦ꯫ ꯅꯦꯆꯔꯦꯜꯒ ꯑꯥꯔꯇꯤꯐꯤꯁꯤꯌꯦꯜꯒ ꯈꯦꯠꯅꯕꯗꯣ꯫ ꯑꯗꯨꯅ ꯉꯁꯥꯏꯒꯤ ꯑꯩꯒꯤ ꯊꯃꯣꯏꯁꯤꯗ ꯑꯩ ꯍꯥꯏꯕꯁꯤ ꯀꯥꯎꯊꯣꯛꯑꯒ ꯑꯩ ꯃꯤꯅꯤꯠ 5ꯁꯤ ꯃꯅꯨꯡꯁꯤꯗꯤ ꯏꯕꯥꯅꯤ ꯗꯨꯋꯦꯠ ꯁꯛꯑꯦꯗꯅ, ꯗꯨꯋꯦꯠ ꯏꯁꯩ ꯁꯛꯃꯤꯟꯅꯩꯕ꯫ ꯑꯩ ꯏꯕꯥꯅꯤ ꯀꯣꯏꯅꯕ ꯌꯥꯗꯦꯕ꯫ ꯁꯛꯏꯕ ꯅꯨꯄꯤꯁꯤ ꯅꯪꯁꯦ ꯃꯤꯅꯤꯠ 5ꯁꯤꯒꯤꯗꯤ ꯑꯩꯒꯤ ꯅꯨꯄꯤꯅꯦ ꯈꯜꯂ ꯁꯛꯀꯗꯧꯅꯤ꯫ ꯁꯛꯏꯕ ꯅꯨꯄꯥ ꯑꯩꯁꯦ ꯉꯥꯏꯍꯥꯛꯁꯤꯒꯤꯗꯤ ꯅꯪꯅ ꯑꯩ ꯁꯛꯃꯤꯟꯅꯕ ꯅꯨꯄꯥꯁꯦ ꯀꯨꯟꯖ ꯕꯤꯍꯥꯔꯤꯁꯦ ꯑꯩꯒꯤ ꯅꯨꯄꯥꯅꯦ ꯈꯜꯂ ꯁꯛꯀꯗꯧꯅꯤ꯫ ꯏꯁꯩꯗꯨꯒꯤ ꯃꯒꯨꯟ ꯌꯥꯎꯔꯛꯀꯅꯤ꯫ ꯆꯨꯝꯃꯤ꯫ ꯏꯁꯩꯗꯨꯒꯤ ꯃꯒꯨꯟꯗꯣ꯫ ꯑꯗꯣ ꯑꯣꯖꯥ, ꯏꯁꯩ ꯃꯌꯥꯝ ꯁꯛꯄꯤꯔꯛꯏ, ꯉꯁꯤꯐꯥꯎꯁꯨ ꯁꯛꯄꯤꯔꯤ, ꯑꯦꯋꯥꯔꯗ ꯃꯌꯥꯝ ꯑꯃ ꯐꯪꯕꯤꯔꯝꯃꯅꯤ꯫ ꯑꯣꯖꯥꯅ ꯁꯨꯝ ꯑꯩꯉꯣꯟꯗ ꯑꯦꯋꯥꯔꯗ ꯄꯤꯕ ꯏꯁꯩ ꯑꯝꯇ ꯂꯩꯇꯦ꯫ ꯑꯦꯋꯥꯔꯗ ꯄꯤꯕꯗꯤ ꯑꯩꯈꯣꯏ ꯁ꯭ꯇꯦꯠꯅ ꯄꯤꯕꯤꯗꯦ꯫ ꯑꯩꯉꯣꯟꯗ ꯑꯩꯈꯣꯏꯒꯤ ꯗꯨꯔꯗꯔꯁꯟꯅ ꯄꯨꯊꯣꯛꯄꯤꯈꯤꯕ ꯊꯧꯕꯥꯜꯗꯒꯤ ꯏꯆꯜ ꯅꯨꯄꯤ ꯏꯕꯦꯌꯥꯏ꯫ ꯌꯥꯝ ꯐꯖꯩ꯫ ꯏꯂꯤꯃꯦꯟ ꯃꯆꯥ ꯑꯃ ꯅꯠꯇꯦ ꯃꯥꯅ ꯏꯔꯛꯂꯤꯕ ꯏꯁꯩ ꯃꯌꯦꯛꯁꯦ꯫ ꯂꯣꯏꯅ ꯐꯖꯩ꯫ ꯃꯥꯒꯤ ꯏꯁꯩ 10ꯃꯛ ꯑꯣꯗꯤꯑꯣꯗꯨꯗ ꯆꯠꯂꯒꯦ ꯈꯜꯂꯕ꯭ꯔꯥ ꯀꯧꯏ ꯑꯣꯗꯤꯑꯣ ꯀꯦꯁꯦꯠꯇꯨꯒꯤ ꯇꯥꯏꯇꯜꯗꯣ꯫ ꯑꯗꯨꯗ ꯄꯨꯟꯁꯤꯁꯤꯅ ꯍꯥꯏꯕ ꯏꯁꯩꯁꯤꯃ ꯅꯦꯁꯅꯦꯜ, ꯑꯣꯜ ꯏꯟꯗꯤꯌꯥꯒꯤ ꯑꯣꯏꯅ ꯀꯣꯝꯄꯤꯇꯤꯁꯟ ꯇꯧꯕꯗ ꯅꯦꯁꯅꯦꯜ ꯑꯦꯋꯥꯔꯗ ꯐꯪꯉꯤ꯫ BBC ꯆꯦꯅꯦꯜꯗꯁꯨ ꯇꯦꯂꯤꯀꯥꯁ ꯇꯧꯕꯤꯈ꯭ꯔꯦ, ꯇ꯭ꯔꯥꯟꯁꯂꯦꯠ ꯇꯧꯔꯒ꯫ ꯑꯗꯨꯕꯨ ꯑꯩꯈꯣꯏꯒꯤ ꯂꯝꯗꯝꯁꯤꯗꯗꯤ ꯑꯩꯅ ꯏꯁꯩꯁꯦ ꯁꯛꯎꯗꯅ ꯏꯁꯩꯁꯦ ꯃꯔꯥꯏꯕꯛ ꯊꯤꯔ ꯃꯥꯜꯂꯦꯅ ꯈꯟꯖꯩ꯫ ꯄꯨꯟꯁꯤꯁꯤꯅ ꯑꯍꯥꯟꯕ ꯃꯪꯐꯥꯎꯅꯔꯛꯄ ꯇꯧꯕ ꯏꯁꯩꯁꯦ꯫ ꯍꯣꯏ, ꯍꯣꯏ꯫ ꯑꯣꯖꯥ, ꯑꯗꯨꯗꯤ ꯃꯌꯥꯝꯅ ꯌꯥꯝ ꯄꯥꯝꯅꯕ ꯏꯁꯩ ꯑꯃ ꯑꯣꯏꯕꯤꯔꯤꯅꯦ꯫ ꯌꯥꯝ, ꯌꯥꯝ ꯄꯥꯝꯅꯩ꯫ ꯍꯣꯏ꯫ ꯑꯗꯣ ꯑꯩꯅ ꯁꯛꯎꯕꯗꯤ ꯑꯩꯅ ꯂꯝ ꯂꯥꯞ ꯂꯥꯛꯄꯅꯤꯅ ꯑꯩꯒꯤ ꯃꯐꯝꯁꯤꯗ ꯑꯩꯒꯤ ꯀꯩꯅꯣꯁꯤ, ꯃꯔꯨꯞ ꯃꯄꯥꯡꯁꯦ, ꯑꯩꯒꯤ ꯀꯩꯅꯣꯁꯤ, ꯑꯩ ꯈꯣꯏꯔꯤ ꯅꯝꯐꯝꯁꯦ ꯑꯥꯗ ꯇꯥꯍꯧꯕꯅꯤꯅ꯫ ꯑꯗꯨꯅ ꯀꯅꯥꯒꯨꯝꯕ ꯁ꯭ꯋꯥꯏꯁꯤꯗ ꯂꯩꯔꯤꯕ ꯍꯣꯡꯕ ꯆꯥꯎꯕ ꯑꯃꯅ ꯁꯛꯑꯝꯕ ꯇꯥꯔꯒꯗꯤ ꯏꯁꯩꯁꯤ ꯃꯐꯝ ꯃꯐꯝ, ꯂꯩꯀꯥꯏ ꯂꯩꯀꯥꯏ, ꯀ꯭ꯂꯕ ꯀ꯭ꯂꯕ ꯈꯨꯗꯤꯡꯃꯛꯇ ꯏꯁꯩꯁꯤ ꯑꯁꯤꯒꯤ ꯑꯩꯈꯣꯏꯒꯤ ꯍꯧꯖꯤꯛ ꯃꯦꯔꯤꯇꯣꯔꯤꯌꯁ ꯑꯦꯋꯥꯔꯗ ꯄꯤꯔꯤꯕꯁꯦ, ꯃꯥꯅꯦ, ꯃꯥꯅꯦ꯫ ꯁꯨꯃꯥꯏꯅ ꯇꯧꯅ ꯃꯤꯅꯤꯁꯇꯔ ꯂꯦꯚꯦꯜꯗꯒ ꯇꯧꯔꯒ ꯈꯣꯠꯂꯒ ꯄ꯭ꯔꯥꯏꯖꯁꯤ ꯐꯪꯕ ꯌꯥꯕ ꯏꯁꯩ ꯑꯃꯅꯦꯅ ꯈꯟꯖꯩ꯫ ꯑꯩ ꯏꯇꯣꯝꯅ ꯈꯜꯂꯤ꯫ ꯑꯩꯅ ꯁꯛꯎꯕꯗꯤ ꯏꯁꯩꯁꯦ ꯃꯔꯥꯏꯕꯛ ꯊꯤꯔꯕ ꯏꯁꯩꯅꯤꯀꯣ ꯍꯥꯏꯅ꯫ ꯏꯕꯦꯝꯃ, ꯅꯪꯒꯤ ꯏꯁꯩꯁꯦ ꯑꯩꯅ ꯁꯛꯎꯕꯗꯒꯤ ꯃꯔꯥꯏꯕꯛ ꯊꯤꯔꯦ ꯍꯥꯏꯅ ꯑꯣꯖꯥ, ꯈꯟꯖꯩ꯫ ꯑꯦꯋꯥꯔꯗꯁꯦ ꯐꯪꯗ꯭ꯔꯒꯁꯨ ꯏꯁꯩꯁꯦ ꯃꯌꯥꯝꯅ ꯄꯥꯝꯕꯤꯕ ꯏꯁꯩ ꯑꯃ ꯑꯣꯏꯕꯅꯤꯅꯀꯣ꯫ ꯑꯗꯣ ꯅꯣꯡꯃ ꯅꯠꯇ꯭ꯔꯒ ꯅꯣꯡꯃꯁꯨ ꯑꯣꯖꯥꯅ ꯉꯁꯤ ꯍꯥꯏꯕꯤꯔꯤꯕꯁꯦ ꯚꯤꯌꯨꯋꯔꯁ ꯃꯌꯥꯝꯅ ꯇꯥꯕꯤꯔꯒ ꯑꯣꯖꯥꯒꯤ ꯄꯦꯟ ꯄꯦꯟꯗꯁꯨ ꯃꯌꯥꯝꯅ ꯈꯪꯕꯤꯕꯁꯨ ꯑꯣꯏꯖꯅꯨꯀꯣ꯫ ꯌꯦꯡꯉꯨ, ꯃꯟꯗꯥꯀꯤꯅꯤꯅꯀꯣ꯫ ꯍꯣꯏ꯫ ꯑꯩꯈꯣꯏ ꯁꯤꯗ ꯅꯠꯇꯦꯕ꯫ ꯆꯠꯂꯒ ꯃꯥꯅ ꯑꯦꯋꯥꯔꯗ ꯐꯪꯉꯛꯄꯁꯨ ꯅꯠꯇꯦ꯫ ꯁꯨꯝ ꯍꯥꯏꯐꯦꯠ ꯆꯪꯉꯨꯕꯩ ꯋꯥꯅꯤ꯫ ꯆꯤꯐ ꯃꯤꯅꯤꯁꯇꯔ ꯂꯨꯄꯥ ꯂꯥꯈ 10ꯒ ꯄꯤ꯫ ꯑꯩꯗꯣ ꯄꯥꯝꯃꯨꯕ ꯅꯠꯇꯦ꯫ ꯑꯇꯨꯔ ꯒꯨꯂꯥꯞ ꯑꯃ ꯄꯤꯕꯤꯕꯗꯨꯅꯗꯤ ꯏꯁꯩꯁꯤꯗ꯫ ꯍꯣꯏ, ꯍꯣꯏ꯫ ꯏꯂꯤꯃꯦꯟ ꯃꯆꯥ ꯅꯠꯇꯦ, ꯌꯥꯝ ꯂꯤꯕꯔꯇꯤ ꯃꯥꯏꯟꯗꯦꯗ ꯑꯣꯏꯕ ꯏꯁꯩꯅꯤ꯫ ꯀꯅꯥꯒꯨꯝꯕ ꯁꯤ ꯏꯁꯩꯁꯦ ꯑꯩꯈꯣꯏ ꯂꯩꯀꯥꯏꯗ ꯏꯁꯩ ꯁꯛꯄꯤꯅꯕ ꯁꯣꯔꯥꯠ ꯑꯩꯈꯣꯏꯒꯤ ꯃꯪ ꯌꯧꯅ ꯄꯨꯊꯣꯛꯄꯤꯅꯕ ꯃꯤ ꯂꯩꯇꯕ ꯇꯥꯔꯒꯁꯨ ꯏꯁꯩꯁꯤ ꯊꯥꯔꯒ ꯃꯪ ꯌꯧꯕ ꯌꯥꯔꯣꯏ ꯏꯁꯩꯅꯤ ꯁꯤ ꯏꯁꯩ꯫ ꯃꯥꯅꯦ꯫ ꯑꯗꯣ ꯌꯦꯡꯉꯨ, ꯈꯟꯅ ꯌꯦꯡꯉꯨꯅꯦ꯫ ꯄꯨꯟꯁꯤꯁꯤꯅ ꯑꯍꯥꯟꯕ ꯃꯪꯐꯥꯎꯅꯔꯛꯄ ꯃꯤꯀꯨꯞꯇ, ꯃꯪꯐꯥꯎꯅꯔꯛꯄ ꯃꯤꯀꯨꯞꯇꯨꯗꯅ ꯉꯥꯏꯗꯨꯅ ꯂꯩꯔꯝꯃꯤ ꯁꯥꯟꯇꯤꯒꯤ ꯌꯦꯛꯅꯕ ꯍꯥꯏꯕꯅꯤ꯫ ꯃꯥꯅꯦ꯫ ꯆꯨꯝꯁꯨ ꯆꯨꯝꯃꯤꯕꯅꯤ꯫ ꯌꯥꯝ ꯆꯨꯝꯃꯤ꯫ ꯏꯁꯩꯁꯦ ꯑꯣꯖꯥ ꯃꯇꯦꯛ ꯑꯃꯇꯪ ꯈꯨꯗꯣꯜ ꯇꯝꯕꯤꯌꯨ꯫ ꯃꯪꯐꯥꯎꯅꯔꯛꯄ ꯃꯤꯀꯨꯞꯇ ꯉꯥꯏꯗꯨꯅ ꯂꯩꯔꯝꯃꯤ ꯁꯥꯟꯇꯤꯒꯤ ꯌꯦꯛꯅꯕ ꯀꯌꯥ ꯀꯌꯥ ꯃꯥꯂꯦꯝꯁꯤꯗ꯫ ꯊꯤꯖꯔꯨꯏ ꯑꯩꯍꯥꯛꯁꯨ ꯁꯥꯟꯇꯤꯒꯤ ꯍꯧꯔꯛꯐꯝ ꯀꯗꯥꯏꯗꯅꯣ? ꯑꯗꯨꯕꯨ ꯃꯥꯡꯈꯤ ꯑꯗꯨꯃꯛ ꯑꯃꯝꯕ ꯃꯩꯈꯨꯂꯛꯇ ꯃꯍꯥꯛꯇꯤ꯫ ꯄꯨꯟꯁꯤꯁꯤꯅ ꯑꯍꯥꯟꯕ ꯃꯪꯐꯥꯎꯅꯔꯛꯄ ꯃꯤꯀꯨꯞꯇ ꯉꯥꯏꯗꯨꯅ ꯂꯩꯔꯝꯃꯤ ꯁꯥꯟꯇꯤꯒꯤ ꯌꯦꯛꯅꯕ ꯀꯌꯥ ꯀꯌꯥ ꯃꯥꯂꯦꯝꯁꯤꯗ꯫ ꯑꯣꯖꯥ, ꯏꯁꯩ ꯃꯐꯝ ꯃꯌꯥꯝꯗ ꯆꯠꯄꯤꯔꯤ, ꯍꯧꯖꯤꯛꯁꯨ ꯑꯗꯨꯝ ꯆꯠꯄꯤꯔꯤꯀꯣ꯫ ꯑꯗꯣ ꯏꯁꯩ ꯃꯐꯝ ꯃꯐꯝ ꯏꯁꯩ ꯆꯠꯄꯁꯦ, ꯅꯨꯃꯤꯗꯥꯡ ꯏꯁꯩ ꯆꯠꯄ ꯁꯤꯟꯕ ꯃꯐꯝ ꯑꯃ ꯆꯠꯄꯗ ꯑꯣꯔꯀꯦꯁꯇ꯭ꯔꯥ ꯃꯌꯥꯝ ꯑꯃ, ꯃ꯭ꯌꯨꯖꯤꯛ ꯕꯦꯟ ꯃꯌꯥꯝ ꯂꯩꯕꯤꯔꯤꯀꯣ꯫ ꯑꯣꯖꯥ ꯃꯌꯥꯝ ꯂꯩꯕ, ꯃꯅꯤꯄꯨꯔꯗ ꯂꯩꯕ ꯍꯧꯖꯤꯛ ꯃ꯭ꯌꯨꯖꯤꯛ ꯕꯦꯟ ꯃꯌꯥꯝꯁꯤꯗ ꯑꯣꯖꯥꯒꯤ ꯏꯁꯩꯁꯦ ꯌꯥꯝꯅ ꯁꯛꯃꯤꯟꯅꯕꯗ ꯅꯨꯡꯉꯥꯏꯕ ꯀꯔꯝꯕ ꯑꯣꯔꯀꯦꯁꯇ꯭ꯔꯥ ꯒ꯭ꯔꯨꯞꯀꯨꯝꯕꯗꯤ ꯑꯣꯏꯕꯤꯕꯒꯦ? ꯍꯥꯏꯕꯗꯤ ꯑꯈꯟꯅꯅ ꯑꯣꯖꯥꯅ ꯄꯥꯝꯖꯕꯗꯣ꯫ ꯃ꯭ꯌꯨꯖꯤꯛ ꯕꯦꯟ ꯍꯥꯏꯕꯁꯦ ꯑꯩꯒꯤꯗꯤ ꯃꯔꯨꯞꯅꯤ꯫ ꯍꯣꯏ꯫ ꯑꯩꯉꯣꯟꯗ ꯑꯃꯒꯤ ꯋꯥ ꯂꯩꯖꯩ, ꯑꯃꯒꯤ ꯋꯥ ꯂꯩꯖꯗꯦ꯫ ꯁꯥꯎꯟꯁꯨ ꯑꯩꯒꯤ ꯃꯔꯨꯞꯅꯤ꯫ ꯑꯗ ꯃ꯭ꯌꯨꯖꯤꯛ ꯄꯥꯔꯇꯤꯅ ꯑꯗꯨꯝ ꯈꯣꯡꯕꯤꯔꯦ꯫ ꯑꯩ ꯀꯔꯤꯝꯇ ꯑꯩꯉꯣꯟꯗꯒꯤ ꯃꯗꯨꯗ ꯑꯩꯉꯣꯟꯗ ꯅꯤꯡꯉꯥꯏ ꯇꯨꯡꯉꯥꯏ ꯂꯩꯖꯗꯦ꯫ ꯃ꯭ꯌꯨꯖꯤꯛ ꯄꯥꯔꯇꯤ ꯈꯨꯗꯤꯡꯃꯛ ꯑꯩꯒꯤ ꯃꯔꯨꯞꯅꯤ, ꯃꯣꯏ ꯑꯩꯒꯤ ꯏꯇꯥꯎꯅꯤ, ꯁꯥꯎꯟꯁꯨ ꯑꯩꯒꯤ ꯃꯔꯨꯞꯅꯤ꯫ ꯑꯩꯉꯣꯟꯗ ꯃꯗꯨꯒꯤ ꯋꯥ ꯂꯩꯖꯗꯦ꯫ ꯑꯗꯨꯒ ꯑꯣꯖꯥꯅ ꯆꯠꯄꯤꯕ ꯏꯁꯩ ꯁꯨꯝ ꯆꯠꯄꯤꯕꯗ, ꯁꯨꯝ ꯍꯧꯖꯤꯛ ꯅꯨꯡꯗꯥꯡ ꯅꯨꯡꯊꯤꯟ ꯀꯩꯀꯩ ꯏꯁꯩ ꯃꯌꯥꯝ ꯆꯠꯄꯤꯕꯁꯤꯗ ꯊꯦꯡꯅꯕ ꯑꯋꯥ ꯅꯨꯡꯉꯥꯏ ꯈꯤꯇꯪ ꯁꯤꯌꯔ ꯇꯧꯕꯤꯌꯨ꯫ ꯒꯥꯔꯤꯁꯤ ꯈꯥꯝꯕꯝꯁꯤꯗ ꯁꯣꯝ ꯅꯥꯀꯟꯗꯗꯤ ꯀꯗꯥꯏ ꯌꯧꯔꯒꯦꯅ ꯍꯥꯏꯕ ꯄ꯭ꯔꯣꯒ꯭ꯔꯥꯝ ꯉꯁꯥꯏꯒꯤ ꯃꯣꯏꯔꯥꯡ ꯆꯠꯂꯨꯔꯦ꯫ ꯑꯗꯩꯗꯤ ꯀ꯭ꯋꯥꯀꯩꯊꯦꯜꯗ ꯑꯃꯨꯛ ꯁꯛꯑꯅꯤ, ꯂꯝꯂꯥꯏꯗ ꯑꯃꯨꯛ ꯁꯛꯑꯅꯤ꯫ ꯑꯗꯨꯗ ꯈꯤꯇꯪ ꯊꯨꯖꯅꯤꯡꯕ ꯃꯇꯝꯗꯨꯗ ꯑꯩꯈꯣꯏꯒꯤ ꯁꯨꯝ ꯅꯨꯄꯥꯅꯤꯗꯅꯀꯣ, ꯅꯨꯡꯗꯥꯡꯗ ꯑꯌꯨꯛ ꯅꯨꯡꯊꯤꯟ ꯊꯕꯛ ꯋꯥꯅ ꯁꯨꯔꯨꯔꯦ꯫ ꯑꯗꯩꯗꯤ ꯍꯜꯂꯛꯑꯦ, ꯍꯜꯂꯒ ꯏꯁꯩ ꯇꯥꯕꯗꯨꯗ, ꯏꯁꯩꯁꯦ ꯌꯦꯡꯕ ꯍꯥꯏꯕꯁꯦ ꯍꯥꯏꯍꯟꯖꯅꯤꯡꯗꯦ ꯑꯩꯍꯥꯛꯀꯤ ꯃꯣꯠꯇ꯫ ꯏꯁꯩ ꯇꯥꯕ ꯂꯥꯛꯄ, ꯏꯁꯩ ꯇꯥꯕ ꯆꯠꯂꯨꯁꯤꯅ ꯍꯥꯏꯒꯗꯧꯕꯅꯤ꯫ ꯆꯨꯝꯃꯤ, ꯅꯠꯇ꯭ꯔꯥ? ꯃꯥꯅꯦ, ꯃꯥꯅꯦ꯫ ꯏꯁꯩ ꯌꯦꯡꯕꯁꯤ ꯍꯥꯏꯍꯟꯖꯅꯤꯡꯗꯦ꯫ ꯏꯁꯩ ꯇꯥꯕ ꯂꯥꯛꯄꯗꯨꯗ ꯁꯨꯝ ꯅꯨꯄꯥꯅꯤꯅ ꯉꯥꯏꯍꯥꯛ ꯂꯨꯄꯥ 400 ꯑꯃ, 500 ꯑꯃ ꯊꯣꯛꯆꯔꯨꯔꯦ꯫ ꯑꯗꯩ ꯂꯨꯄꯥ 50, 100 ꯄꯥꯏꯖꯔꯦ꯫ ꯂꯨꯄꯥ 20 ꯑꯃ ꯉꯥꯏꯍꯥꯛ ꯃꯥ ꯅꯨꯡꯉꯥꯏꯖꯅꯕ ꯍꯣꯠꯅꯖꯔꯦ꯫ ꯑꯗꯩ ꯃꯤꯁꯦ ꯑꯃꯒ ꯃꯈꯜꯁꯦ ꯑꯃꯒ ꯑꯃꯝꯇ ꯃꯥꯟꯅꯗꯦ꯫ ꯑꯃꯅ ꯈꯔ ꯍꯦꯟꯅ ꯃꯨꯏ, ꯑꯃꯅ ꯈꯔ ꯉꯧꯏ, ꯑꯃꯅ ꯈꯔ ꯀꯨꯂꯩ ꯀꯨꯆꯨ ꯑꯣꯏꯅ ꯇꯧꯏ꯫ ꯑꯗꯨꯃꯥꯏꯅ ꯇꯧꯏ꯫ ꯑꯗꯨꯃꯥꯏꯅ ꯇꯧꯗꯅ ꯉꯁꯥꯏ ꯑꯩꯈꯣꯏ ꯒꯥꯔꯤ ꯑꯆꯧꯕ ꯈꯥꯝꯃꯝꯕꯁꯤ ꯃꯃꯥꯡꯁꯤꯗ ꯍꯣꯔꯣꯟ ꯈꯣꯡꯕꯗ ꯍꯦꯛꯇ ꯅꯨꯡꯉꯥꯏꯇꯕ ꯈꯣꯟ ꯊꯥꯔꯛꯄ ꯌꯥꯎꯏ꯫ ꯑꯩꯉꯣꯟꯗꯇ ꯅꯠꯇꯦ, ꯂꯣꯏꯅꯃꯛꯇꯅꯤ꯫ ꯍꯣꯏ꯫ ꯍꯣꯔꯣꯟ ꯈꯣꯡꯉꯤꯁꯤ ꯍꯟꯗꯣꯛꯄꯤꯌꯨꯅ ꯍꯥꯏꯕꯒꯤꯗꯃꯛꯇ ꯀꯝꯄꯦꯅꯤꯅ ꯍꯣꯔꯣꯟ ꯄꯥꯜꯂꯛꯏꯕꯅꯤ, ꯅꯠꯇ꯭ꯔꯥ? ꯃꯥꯅꯦ, ꯃꯥꯅꯦ꯫ ꯑꯗꯨꯅ ꯍꯣꯔꯣꯟ ꯈꯣꯡꯕꯒꯤꯁꯨ ꯋꯥꯍꯩ ꯋꯥꯇꯥ ꯐꯖꯗꯕ ꯌꯥꯎꯔꯦ꯫ ꯃꯗꯨꯅ ꯀꯂꯥꯀꯥꯔꯒꯤ ꯃꯥꯏꯀ꯭ꯔꯣꯐꯣꯟꯗ ꯂꯥꯎꯊꯣꯛꯈ꯭ꯔꯦ꯫ ꯁꯣꯝ ꯅꯥꯀꯟꯒꯤ ꯑꯥꯔꯇꯤꯁ ꯃꯈꯜꯒꯤ ꯃꯈꯥꯔꯣꯝ ꯊꯪꯕ ꯅꯠꯇ꯭ꯔꯒꯅ ꯑꯋꯥꯡꯂꯣꯝ ꯊꯪꯕꯁꯤ ꯁꯤꯡꯒꯔꯁ ꯒ꯭ꯔꯨꯞꯀꯤ ꯑꯁꯨꯃꯥꯏꯅ ꯑꯥꯔꯇꯤꯁꯁꯤꯡꯒꯤ ꯒꯥꯔꯤ ꯄꯥꯔꯛ ꯇꯧꯐꯝꯅꯤ꯫ ꯍꯥꯏꯕꯤꯔꯒꯗꯤ꯫ ꯑꯗ ꯁꯨꯃꯥꯏꯅ ꯇꯧꯅ ꯇꯧꯔꯦ꯫ ꯑꯗꯨꯗ ꯒꯥꯔꯤ ꯃꯆꯥꯅ ꯍꯦꯛ ꯊꯠꯆꯟꯕꯤꯔꯝꯕ ꯍꯥꯏꯒꯨꯝꯕ꯫ ꯑꯗꯩꯗꯤ ꯃꯥꯅ ꯁꯣꯝ ꯅꯥꯀꯟꯗ ꯃꯌꯥꯝ ꯃꯔꯛꯇ ꯄꯨꯜꯂ ꯂꯩꯊꯣꯛꯈꯤꯕ ꯅꯤꯡꯉꯥꯏꯗꯅ꯫ ꯑꯗ ꯑꯩꯈꯣꯏꯅ ꯁꯨꯝ ꯇꯧꯕꯁꯤ ꯃꯁꯤ ꯈꯤꯇꯪ ꯇꯧꯍꯟꯖꯅꯤꯡꯗꯦ꯫ ꯏꯁꯩ ꯇꯥꯕ ꯂꯥꯛꯄꯁꯤꯡꯅꯁꯨ ꯌꯥꯝ ꯂꯦꯝꯅ ꯏꯁꯩ ꯇꯥꯍꯟꯖꯅꯤꯡꯉꯤ꯫ ꯏꯁꯩ ꯁꯤꯜꯂꯤꯕ ꯂꯥꯡꯂꯤꯕꯁꯤꯡꯗꯁꯨ ꯑꯌꯦꯠꯄ ꯑꯄꯟꯕꯗꯣ ꯄꯤꯍꯟꯖꯅꯤꯡꯗꯦ꯫ ꯑꯩ ꯑꯃꯅ ꯃꯔꯝ ꯑꯣꯏꯔꯒ ꯃꯤꯒꯤ ꯑꯋꯥꯕ ꯄꯤꯕ ꯍꯧꯅꯗꯦ꯫ ꯅꯠꯇ꯭ꯔꯅꯦ? ꯑꯣꯖꯥꯒꯤ ꯑꯄꯥꯝꯕꯁꯦ ꯃꯌꯥꯝꯅꯁꯨ ꯇꯥꯕꯤꯕ ꯑꯣꯏꯁꯅꯨ꯫ ꯑꯣꯖꯥ, ꯁꯥꯎꯕꯤꯕꯗꯤ ꯌꯥꯗꯦꯀꯣ꯫ ꯑꯣꯖꯥꯒꯤ ꯃꯤꯡꯁꯦ ꯕꯤ ꯀꯨꯟꯖꯕꯤꯍꯥꯔꯤ ꯁꯔꯃꯁꯨ ꯂꯩꯔꯦꯕꯀꯣ꯫ ꯑꯗꯣ ꯃꯌꯥꯝꯅ ꯍꯦꯟꯅ ꯈꯪꯅꯕ ꯑꯣꯖꯥꯒꯤ ꯃꯤꯡ ꯑꯃ ꯂꯩ꯫ ꯑꯣꯖꯥ ꯏꯁꯥꯁꯨ ꯈꯪꯕꯤꯔꯝꯕꯁꯨ ꯌꯥꯏꯕꯀꯣ꯫ ꯑꯩ ꯀꯩ ꯈꯔ ꯆꯤꯡꯅꯖꯩ, ꯍꯥꯏꯕꯤꯌꯨ꯫ ꯑꯗꯣ ꯑꯣꯖꯥꯗ ꯄꯤꯕꯤꯔꯛꯏꯕ ꯃꯤꯡꯊꯣꯜꯁꯦ ꯑꯣꯖꯥꯅ ꯄꯥꯝꯕꯤꯕ꯭ꯔꯥ? ꯀꯔꯤ ꯐꯥꯎꯕꯤꯕꯒꯦ ꯑꯣꯖꯥꯗ? ꯀꯔꯤ ꯁꯤꯒꯤ ꯃꯌꯥꯝꯅ ꯀꯧꯅꯔꯤꯕ ꯃꯤꯡꯁꯤꯅꯗꯤ ꯍꯦꯟꯅ ꯃꯃꯤꯡ ꯆꯠꯈꯤꯕꯒꯨꯝ ꯇꯧꯋꯦꯕꯀꯣ꯫ ꯍꯥꯏꯕꯤꯔꯣ, ꯍꯥꯏꯕꯤꯔꯣ꯫ ꯑꯗꯣ ꯁꯤ ꯃꯇꯥꯡꯗ ꯀꯃꯥꯏꯅ ꯇꯧꯕꯤꯕꯅꯣ, ꯀꯃꯥꯏꯅ ꯍꯥꯏꯕꯤꯔꯣ, ꯃꯤꯡꯗꯣ ꯍꯥꯏꯕꯤꯔꯣ꯫ ꯑꯗꯣ ꯀꯦꯟꯇꯔ ꯕꯤꯍꯥꯔꯤꯅ ꯃꯃꯤꯡ ꯆꯠꯂꯦꯕ꯫ ꯑꯩ ꯁꯥꯎꯖꯗꯦ꯫ ꯍꯣꯏ꯫ ꯑꯩ ꯁꯥꯎꯖꯗꯦ꯫ ꯑꯝꯔꯤꯁ ꯄꯨꯔꯤꯁꯤ ꯁꯤꯅꯦꯃꯥ ꯀꯨꯏꯅ ꯀꯨꯝꯃꯨꯔꯕ ꯁꯨꯡꯐꯥꯎ ꯐꯥꯎꯕ ꯉꯝꯈꯤꯗꯦ꯫ ꯑꯗꯣ ꯃꯉꯣꯟꯗ ꯑꯅꯤꯜ ꯀꯥꯄꯨꯔꯅ ꯄꯨꯊꯣꯛꯄ, ꯃꯁꯥꯅꯁꯨ ꯑꯅꯤꯜ ꯀꯥꯄꯨꯔꯅ ꯀꯨꯝꯖꯕ ꯑꯩꯈꯣꯏꯒꯤ ꯃꯤꯁꯇꯔ ꯏꯟꯗꯤꯌꯥꯗꯣ ꯃꯣꯕꯦꯝꯕ ꯑꯣꯏꯅ ꯐꯥꯎꯈꯤ꯫ ꯍꯣꯏ, ꯍꯣꯏ꯫ ꯑꯝꯖꯥꯗ ꯈꯥꯟꯁꯨ ꯒꯕꯔ ꯁꯤꯡꯅ ꯐꯥꯎꯈꯤꯗꯨꯅꯤ꯫ ꯑꯗꯨꯃꯥꯏꯅ ꯇꯧꯅ ꯑꯩꯉꯣꯟꯗ ꯀꯦꯟꯇꯔ ꯕꯤꯍꯥꯔꯤ ꯑꯩ ꯍꯔꯥꯎꯖꯩ꯫ ꯑꯩ ꯍꯔꯥꯎꯖꯩ ꯑꯩꯉꯣꯟꯗ꯫ ꯃꯁꯤ ꯑꯩꯅ ꯑꯔꯨꯟꯕꯂꯥꯗ, "ꯑꯔꯨꯟꯕꯂꯥ, ꯅꯪ ꯄꯩꯁꯥ ꯌꯦꯜꯂꯒ ꯑꯩꯒꯤ ꯃꯤꯡ ꯑꯃꯈꯛꯇꯪꯒ ꯁꯨꯃꯥꯏꯅ ꯃꯌꯥꯝꯗ ꯍꯥꯏꯍꯟꯕꯤꯌꯣꯅ" ꯍꯥꯏꯕꯗꯣ, "ꯑꯣꯏꯔꯣꯏꯗ" ꯍꯥꯏꯅ ꯍꯣꯔꯦꯟ ꯄꯩꯁꯥ ꯑꯆꯥꯄꯣꯠ ꯆꯥꯔꯣꯏ꯫ ꯑꯗꯣ ꯃꯌꯥꯝ ꯅꯝꯗꯅ ꯄꯤꯕꯤꯕ ꯃꯤꯡꯊꯣꯟꯁꯦ ꯑꯗꯨꯝ ꯄꯥꯝꯖꯔꯦ ꯍꯥꯏꯕꯅꯦꯕ꯫ ꯄꯥꯝꯖꯩ, ꯄꯥꯝꯖꯩ, ꯄꯥꯝꯖꯩ꯫ ꯌꯥꯝ ꯊꯤꯅ ꯄꯥꯝꯖꯩ꯫ ꯀꯦꯟꯇꯔ ꯕꯤꯍꯥꯔꯤꯗ ꯑꯩ ꯍꯔꯥꯎꯖꯔꯤꯅꯤ꯫ ꯃꯤ ꯑꯃꯅ ꯍꯦꯛ ꯐꯪꯕ ꯉꯝꯃꯔꯣꯏꯗꯕ ꯑꯗꯣ ꯁꯤ ꯃꯤ ꯃꯌꯥꯝ, ꯑꯣꯖꯥ, ꯀꯩ ꯃꯔꯝꯒꯤꯅꯦꯗꯤ ꯈꯟꯕꯤꯕꯒꯦ ꯃꯌꯥꯝ? ꯈꯪꯗꯦ꯫ ꯍꯥꯏꯔꯣ, ꯍꯥꯏꯔꯣ꯫ ꯑꯩꯒꯤ ꯉꯁꯥꯏꯒꯤ ꯄꯥꯈꯪ ꯂꯩꯁꯥꯕꯤꯁꯤꯡꯅ ꯌꯨꯅꯤꯚꯔꯁꯤꯇꯤꯗ, MUꯗ ꯒꯥꯔꯤꯁꯤ ꯑꯩꯒꯤ ꯃꯤꯡ, ꯑꯗꯩꯗꯤ ꯕ꯭ꯂꯨ ꯍꯤꯜꯗ ꯅꯥꯏꯠ ꯁꯨꯄꯔ ꯆꯠꯂꯤꯁꯦ, ꯑꯁꯤꯗ ꯑꯩꯒꯤ ꯏꯁꯩꯁꯦ ꯊꯥꯗ꯭ꯔꯒꯗꯤ, ꯑꯗ ꯄꯥꯈꯪ ꯂꯩꯁꯥꯕꯤꯁꯤꯡ ꯇꯣꯡꯉꯨ ꯌꯥꯗꯦ ꯍꯥꯏꯗꯅ, ꯑꯗꯨꯃꯥꯏꯅ ꯇꯧꯕꯗꯒꯤ ꯔꯦꯁꯇꯨꯔꯦꯟꯇꯒ ꯑꯗꯨꯃꯥꯏꯅ ꯇꯧꯅ ꯑꯩ ꯏꯁꯩꯁꯦ ꯂꯤꯔꯤ ꯂꯤꯔꯤꯒ ꯁꯨꯝ ꯊꯥꯔꯒ ꯃꯣꯏꯗ ꯁꯨꯝ ꯅꯨꯡꯉꯥꯏꯖꯕ, ꯑꯗꯨꯃꯥꯏꯅ ꯇꯧꯕꯗꯨꯗ ꯑꯩ ꯃꯗꯨꯒꯤ ꯇꯥꯏꯇꯜꯅꯤ ꯑꯩꯉꯣꯟꯗ ꯐꯪꯈ꯭ꯔꯤꯁꯦ꯫ ꯑꯩ ꯂꯥꯏꯕꯛ ꯐꯕꯅꯤ, ꯑꯩ ꯈꯨꯔꯨꯝꯖꯔꯤ ꯃꯌꯥꯝ꯫ ꯍꯧꯖꯤꯛꯁꯨ ꯑꯗꯨꯝ ꯊꯥꯏ ꯑꯣꯖꯥ, ꯈꯤꯇꯪ ꯁꯥꯡꯅꯕꯨ ꯆꯠꯂꯗꯤ ꯕꯁꯁꯦ ꯑꯩꯈꯣꯏꯒꯤ ꯏꯝꯐꯥꯜ ꯇꯨ ꯆꯨꯔꯆꯥꯟꯄꯨꯔꯒ ꯆꯠꯄꯗ ꯍꯥꯏꯔꯞ ꯅꯣꯡ ꯐꯥꯗꯣꯛꯀ ꯇꯣꯡꯉꯨꯕꯗ ꯑꯣꯖꯥꯒꯤ ꯏꯁꯩ ꯅꯍꯥꯟꯁꯨ ꯊꯥꯔꯛꯑꯦ ꯑꯃ, ꯗꯣꯂꯥꯏ ꯊꯛꯇ ꯐꯝꯗꯨꯅ ꯇꯧꯕꯁꯦ꯫ ꯌꯥꯝꯅ ꯃꯌꯥꯝꯅꯁꯨ ꯑꯗꯨꯝ ꯍꯧꯖꯤꯛꯁꯨ ꯑꯗꯨꯝ ꯄꯥꯝꯕ ꯏꯁꯩ ꯑꯃꯗꯤ ꯑꯣꯏꯗꯅ ꯑꯣꯖꯥꯀꯣ꯫ ꯍꯧꯖꯤꯛꯐꯥꯎꯁꯨ ꯑꯗꯨꯝ ꯊꯥꯔꯤꯕ ꯏꯁꯩꯁꯦ ꯑꯗꯨꯗꯤꯀꯣ꯫ ꯑꯣꯖꯥ ꯌꯥꯝ ꯅꯨꯡꯉꯥꯏꯖꯩ꯫ ꯑꯗꯨꯒ ꯑꯣꯖꯥꯒꯤ ꯏꯁꯩ ꯃꯌꯥꯝꯅ ꯌꯥꯝ ꯄꯥꯝꯅꯈꯤꯕ ꯏꯁꯩ ꯑꯃ, ꯎꯅꯅꯤ ꯈꯟꯅ ꯂꯥꯛꯄꯅꯤ ꯇꯧꯕ ꯏꯁꯩꯗꯣ꯫ ꯑꯃ ꯃꯇꯦꯛ ꯑꯃꯇꯪ ꯈꯨꯗꯣꯜ ꯇꯝꯕꯤꯌꯨ꯫ ꯅꯨꯡꯁꯤꯔ ꯃꯔꯨꯞ ꯅꯪꯅ ꯎꯅꯅꯤ ꯈꯟꯅ ꯂꯥꯛꯄꯅꯤ, ꯎꯅꯗꯍꯟꯕ ꯇꯥꯔꯦꯗꯣ, ꯂꯥꯛꯂꯝꯃꯤ ꯍꯥꯏꯅ ꯇꯝꯕꯤꯌꯨꯀꯣ, ꯍꯪꯂꯝꯃꯤ ꯍꯥꯏꯅ ꯍꯥꯏꯕꯤꯌꯨ, ꯉꯥꯏꯔꯝꯃꯤ ꯍꯥꯏꯅ ꯇꯝꯕꯤꯌꯨꯀꯣ, ꯅꯨꯡꯁꯤꯔ ꯃꯔꯨꯞ ꯅꯪꯅ ꯎꯅꯅꯤ ꯈꯟꯅ ꯂꯥꯛꯄꯅꯤ꯫ ꯌꯥꯝ ꯐꯖꯩ꯫ ꯑꯣꯖꯥ, ꯏꯁꯩꯁꯦ ꯊꯥꯏꯅꯒꯤ ꯁꯛꯏꯕ ꯏꯁꯩꯒꯤ ꯃꯑꯣꯡꯁꯤꯒ, ꯑꯗꯨꯒ ꯍꯧꯖꯤꯛ ꯁꯛꯏꯕ ꯏꯁꯩꯒꯤ ꯃꯑꯣꯡꯁꯤꯒ ꯀꯔꯤ ꯀꯔꯤ ꯈꯦꯠꯅꯕ ꯂꯩꯕꯤꯒꯦ? ꯌꯥꯝ ꯈꯦꯠꯅꯩ꯫ ꯅꯍꯥꯟꯋꯥꯏꯅꯀꯣ, ꯔꯦꯗꯤꯑꯣꯒꯤ ꯏꯁꯩ ꯄꯦꯇꯔꯟꯁꯦ, ꯔꯦꯗꯤꯑꯣꯒꯤ ꯑꯃ, ꯁ꯭ꯇꯦꯖꯀꯤ ꯑꯃ, ꯐꯤꯂꯝꯒꯤ ꯑꯃ ꯍꯥꯏꯅ ꯂꯩꯔꯝꯃꯤ꯫ ꯑꯗꯣ ꯍꯧꯖꯤꯛꯇꯤ ꯄꯣꯠꯌꯥꯟ ꯂꯣꯏꯅ ꯑꯣꯏꯈ꯭ꯔꯦ꯫ ꯀꯔꯝꯕꯅ ꯁ꯭ꯇꯦꯖꯀꯤꯅꯣ, ꯀꯔꯝꯕꯅ ꯐꯤꯂꯝꯒꯤꯅꯣ, ꯀꯔꯝꯕꯅ ꯔꯦꯗꯤꯑꯣꯒꯤꯅꯣ ꯒ꯭ꯌꯥꯟ ꯇꯥꯗ꯭ꯔꯦ꯫ ꯑꯗꯨꯅ ꯏꯁꯩꯒꯤ ꯄꯦꯇꯔꯟꯁꯤ ꯂꯣꯏꯅ ꯃꯥꯡꯈ꯭ꯔꯦ꯫ ꯃꯃꯥꯡꯒꯤ ꯐꯖꯔꯝꯕꯗꯣ ꯂꯣꯏꯅ ꯃꯥꯡꯈ꯭ꯔꯦ꯫ ꯃꯥꯡꯈ꯭ꯔꯦ꯫ ꯑꯗꯨꯗꯤ ꯆꯥꯎꯈꯠꯂꯛꯄꯁꯦ, ꯃꯥꯡꯈ꯭ꯔꯦ꯫ ꯆꯥꯎꯈꯠꯂꯛꯄꯁꯤꯅ ꯏꯁꯩꯗꯗꯤ ꯁꯣꯛꯂꯛꯑꯦꯕ꯫ ꯑꯩ ꯃꯁꯤ ꯆꯥꯎꯈꯠꯄꯅꯤꯁꯨ ꯍꯥꯏꯕ ꯉꯝꯖꯗꯦ, ꯆꯥꯎꯊꯕꯅꯤꯁꯨ ꯍꯥꯏꯕ ꯉꯝꯖꯗꯦ꯫ ꯑꯗꯣ ꯑꯗꯨ ꯀꯃꯥꯏꯅ ꯇꯧꯔꯒꯗꯤ ꯑꯣꯖꯥꯅ ꯐꯒꯅꯤ ꯀꯥꯏꯅ ꯈꯟꯕꯤꯕꯒꯦ ꯏꯁꯩꯒꯤ ꯃꯑꯣꯡꯁꯦ? ꯃꯁꯤ ꯂꯥꯛꯏꯕ ꯇ꯭ꯔꯦꯟꯁꯦ ꯌꯥꯅꯤꯡꯗꯦ ꯍꯥꯏꯕꯅꯤꯅ ꯑꯣꯖꯥꯅ ꯀꯃꯥꯏꯅ ꯑꯩꯁꯦ ꯑꯩꯒꯨꯝꯕ ꯑꯩ ꯀꯩꯁꯨ ꯂꯩꯇ꯭ꯔꯕ ꯑꯩꯅ ꯍꯥꯏꯔꯨꯔꯒ ꯄꯕ꯭ꯂꯤꯛꯀꯤ ꯌꯦꯛꯅꯕ ꯑꯣꯏꯅꯤ꯫ ꯑꯩ ꯃꯗꯨ ꯑꯩꯅ ꯍꯥꯏꯕ ꯉꯝꯖꯔꯣꯏ꯫ ꯑꯍꯜ ꯂꯃꯟ ꯌꯥꯝ ꯂꯩꯔꯤ꯫ ꯑꯍꯣꯡꯕꯁꯤꯅꯗꯤ ꯐꯠꯇꯦ ꯍꯥꯏꯅ ꯂꯧꯕꯤꯔꯦꯕ ꯑꯣꯖꯥꯅꯀꯣ? ꯃꯁꯤ ꯑꯩꯈꯣꯏ ꯑꯃꯤꯠꯀꯤ ꯑꯍꯜ ꯂꯃꯟ ꯂꯩꯔꯤꯗꯅꯀꯣ꯫ ꯑꯗꯣ ꯑꯍꯜ ꯂꯃꯟꯅ ꯁꯨꯝ ꯐꯩ ꯍꯥꯏꯕꯗꯨꯗ ꯑꯩꯈꯣꯏ ꯃꯇꯨꯡ ꯏꯟꯖꯕꯅꯤ꯫ ꯑꯩ ꯍꯧꯖꯤꯛ ꯑꯩ ꯑꯐꯥꯎꯕꯁꯨ ꯅꯠꯆꯗꯦ, ꯑꯩ ꯐꯥꯎꯒꯦꯅꯁꯨ ꯈꯟꯖꯗꯦ꯫ ꯑꯩ ꯍꯧꯖꯤꯛ ꯂꯩꯖꯔꯤꯁꯦ ꯑꯩꯉꯣꯟꯗ ꯑꯩ ꯂꯩꯐꯝ ꯍꯪꯕꯤꯗ꯭ꯔꯦ, ꯑꯩꯅ ꯏꯁꯥꯅ ꯑꯗꯨꯝ ꯍꯥꯏꯖꯔꯒꯦ꯫ ꯑꯩ ꯀꯩꯁꯥꯝꯄꯥꯠꯇ ꯆꯥꯎꯖꯔꯛꯄꯅꯤ꯫ ꯑꯩ ꯂꯥꯏ ꯌꯥꯝ ꯅꯤꯡꯉꯦ ꯑꯩꯁꯦ꯫ ꯑꯩ ꯅꯨꯡꯗꯥꯡ ꯑꯍꯤꯡ ꯑꯊꯦꯡꯕ ꯆꯠꯂꯤꯁꯦ ꯑꯩ ꯃꯤ ꯀꯅꯥꯝ ꯄꯨꯗꯦ꯫ ꯑꯩ ꯏꯃꯥ ꯍꯤꯌꯥꯡꯊꯥꯡ ꯏꯃꯥ ꯂꯥꯏꯔꯦꯝꯕꯤꯁꯦ ꯃꯁꯤ ꯈꯣꯏꯔꯝꯃꯒ, "ꯏꯃꯥ, ꯅꯅꯥꯏ ꯆꯠꯆꯒꯦ, ꯏꯃꯥꯅ ꯑꯁꯥꯟꯕ ꯃꯤꯠꯌꯦꯡ ꯌꯦꯡꯕꯤꯌꯨ" ꯍꯥꯏꯅ ꯇꯧꯔꯒ ꯂꯥꯏꯅꯤꯡꯊꯧ ꯂꯥꯏꯔꯦꯝꯕꯤ ꯈꯨꯔꯨꯝꯖꯔꯦ꯫ ꯑꯣꯖꯥ, ꯑꯩꯒꯤ ꯁꯣꯏꯈ꯭ꯔꯦ꯫ ꯑꯣꯖꯥꯅ ꯍꯧꯖꯤꯛ ꯍꯧꯖꯤꯛ ꯂꯩꯔꯤꯕ ꯃꯐꯝꯁꯤꯅ ꯀꯗꯥꯏꯗ ꯑꯣꯏꯕꯤꯔꯕ? ꯍꯤꯌꯥꯡꯊꯥꯡ ꯏꯃꯥ ꯂꯥꯏꯔꯦꯝꯕꯤ ꯂꯩꯔꯤꯕ ꯃꯐꯝꯁꯤꯃꯛꯇꯗ ꯏꯃꯥꯒꯤ ꯃꯁꯥꯏꯒꯣꯟꯗꯅꯦ ꯑꯩ ꯂꯩꯖꯔꯤꯁꯦ꯫ ꯍꯣꯏ, ꯌꯥꯝ ꯅꯨꯡꯉꯥꯏꯖꯩ꯫ ꯑꯗꯣ ꯑꯣꯖꯥ, ꯍꯧꯖꯤꯛ ꯏꯁꯩꯁꯦ ꯃꯌꯥꯝ ꯑꯃ, ꯏꯁꯩ ꯃꯌꯥꯝ ꯑꯃꯁꯨ ꯁꯛꯄꯤꯔꯤ, ꯍꯧꯖꯤꯛꯁꯨ ꯑꯗꯨꯝ ꯁꯛꯂꯛꯏꯀꯣ꯫ ꯑꯗꯣ ꯑꯣꯖꯥꯅ ꯏꯁꯩ ꯃꯌꯥꯝ ꯑꯃꯁꯨ ꯇꯝꯕꯤꯔꯤꯑꯅ ꯇꯥꯖꯩꯕꯀꯣ꯫ ꯑꯗꯣ ꯏꯁꯩ ꯇꯝꯕꯤꯕꯁꯦ ꯁꯥꯇ꯭ꯔ ꯀꯌꯥꯃꯨꯛ ꯌꯥꯝ ꯇꯝꯕꯤꯔꯤꯅꯣ? ꯑꯩ ꯌꯥꯝ ꯇꯝꯕꯤꯗꯦ꯫ ꯑꯗꯨꯅ ꯃꯆꯪ ꯑꯣꯏꯕ ꯁꯥꯇ꯭ꯔ ꯃꯉꯥ, ꯇꯔꯨꯛ, ꯇꯔꯦꯠ, ꯅꯤꯄꯥꯟꯒ 10ꯒ ꯇꯥꯛꯄ꯫ ꯑꯗꯨꯃꯥꯏꯅ ꯇꯝꯕꯤꯕ꯫ ꯑꯗꯨꯃꯥꯏꯅ ꯇꯝꯕꯤꯕꯗꯨꯅ ꯉꯁꯥꯏ ꯑꯩꯅ ꯃꯉꯣꯟꯗ ꯇꯥꯛꯏꯕ ꯄꯣꯠꯁꯦ, ꯇꯥꯟꯅꯔꯤꯕ ꯄꯣꯠꯁꯦ ꯍꯥꯔꯠ ꯇꯨ ꯍꯥꯔꯠ ꯌꯧꯅꯕ꯫ ꯌꯧꯅꯕ꯫ ꯑꯗꯨꯃꯥꯏꯅ ꯄꯥꯝꯖꯩ꯫ ꯑꯗꯣ ꯑꯩ ꯍꯧꯖꯤꯛ ꯁꯥꯇ꯭ꯔ ꯃꯣꯏ ꯈꯔ ꯇꯝꯕꯤ꯫ ꯄꯩꯁꯥꯒ ꯑꯩ ꯌꯥꯝ ꯂꯧꯕ ꯅꯠꯇꯦ꯫ ꯑꯩꯗꯤ ꯉꯁꯥꯏꯒꯤ ꯔꯥꯕꯣꯟꯒꯤ ꯆꯤꯟꯖꯥꯛ ꯆꯥꯗꯦ꯫ ꯔꯥꯕꯣꯟ ꯆꯤꯟꯖꯥꯛ ꯍꯥꯏꯁꯦ ꯈꯪꯕ꯭ꯔꯥ? ꯅꯟ ꯚꯦꯖꯀꯨꯝꯕ ꯍꯥꯏꯇꯥꯔꯦ꯫ ꯑꯩꯅ ꯆꯥꯔꯤꯁꯦ ꯚꯦꯖ ꯉꯥꯛꯇ ꯆꯥꯕꯅꯤ꯫ ꯑꯗꯨꯅ ꯑꯩꯅ ꯔꯥꯕꯣꯟꯒꯤ ꯆꯤꯟꯖꯥꯛꯁꯦ ꯆꯥꯗꯦ꯫ ꯑꯩ ꯆꯥꯖꯗꯦ꯫ ꯑꯗꯨꯅ ꯉꯁꯥꯏꯒꯤ ꯑꯩꯅ ꯚꯦꯖ ꯉꯥꯛꯇ ꯆꯥꯕꯅꯤꯅ, ꯅꯣꯏꯗ ꯀꯔꯤ ꯄꯥꯜꯂꯤ, ꯀꯔꯤ ꯍꯧꯏ, ꯑꯗꯨ ꯈꯔ ꯄꯣꯔꯛꯑꯣ꯫ ꯑꯗꯨꯃꯥꯏꯅ ꯄꯣꯔꯛꯑꯒ, ꯑꯗ ꯑꯩ ꯄꯩꯁꯥ ꯅꯨꯡꯁꯥꯒꯤ ꯗꯔꯀꯥꯔ ꯑꯣꯏꯗꯦ꯫ ꯑꯗꯨꯃꯥꯏꯅ ꯇꯧꯔ ꯑꯩꯉꯣꯟꯗ ꯂꯩꯖꯕꯁꯦ ꯃꯉꯣꯟꯗ ꯑꯗꯨꯝ ꯁꯤꯌꯥꯔ ꯇꯧꯖꯕ꯫ ꯁꯤꯡꯒꯔ ꯑꯃ ꯑꯣꯏꯒꯦ ꯍꯥꯏꯕ ꯇꯥꯔꯒꯗꯤ, ꯏꯁꯩꯁꯦ ꯁꯛꯅꯅꯕ ꯍꯣꯠꯅꯕꯗ ꯀꯔꯤ ꯀꯔꯤ ꯃꯒꯨꯟ ꯆꯦꯟꯒꯗꯒꯦ? ꯍꯥꯏꯗꯤ ꯁꯩꯁꯛꯄ ꯏꯁꯩꯁꯦ ꯁꯛꯀꯦ ꯍꯥꯏꯅ ꯆꯪꯕꯤꯔꯛꯑꯒꯗꯤ ꯑꯣꯖꯥꯅ ꯁꯥꯇ꯭ꯔꯗꯨꯗ ꯏꯁꯩ ꯇꯝꯕ ꯌꯥꯝ ꯗꯔꯀꯥꯔꯅꯤ꯫ ꯏꯁꯩ ꯇꯝꯕ, ꯏꯁꯩ ꯈꯪꯕ ꯌꯥꯝ ꯗꯔꯀꯥꯔꯅꯤ꯫ ABC ꯍꯩꯇ꯭ꯔꯒꯗꯤ ꯀꯔꯝꯍꯥꯏꯅ ꯂꯥꯏꯔꯤꯛ ꯏꯒꯅꯤ, ꯀꯔꯝꯍꯥꯏꯅ ꯂꯥꯏꯔꯤꯛ ꯄꯥꯒꯅꯤ? ꯑꯩꯈꯣꯏ ꯏꯄꯣꯝꯗ ꯅꯣꯛꯐꯗꯦꯒꯨꯝꯕꯗꯒ ꯌꯥꯎꯔꯤꯗꯨꯅꯤ, ꯃꯆꯥꯅ ꯆꯤꯊꯤ ꯊꯥꯔ ꯃꯄꯥꯅ ꯄꯥꯕ ꯍꯩꯇ꯭ꯔꯦꯅ ꯃꯤ ꯀꯣꯏꯊꯤ ꯊꯤꯔꯤꯗꯣ꯫ ꯑꯗꯨꯃꯥꯏꯅ ꯈꯪꯕ ꯍꯩꯕ ꯑꯃ ꯗꯔꯀꯥꯔ ꯂꯩ꯫ ꯑꯗꯨꯒ ꯈꯅꯥꯎꯁꯤꯃꯁꯨ ꯏꯁꯣꯔꯅ ꯄꯤꯊꯣꯛꯅꯔꯛꯄ ꯇꯣꯉꯥꯟꯕ ꯈꯣꯟꯖꯦꯜ ꯑꯃ ꯗꯔꯀꯥꯔ ꯑꯣꯏ꯫ ꯆꯤꯅꯤ ꯆꯥꯔꯒ ꯁꯤꯇꯥꯜ ꯃꯤꯁꯤ ꯆꯥꯔꯒꯅ ꯍꯦꯛꯇ ꯊꯨꯡꯒꯗꯕ ꯅꯠꯇꯦ꯫ ꯂꯇꯥ ꯃꯪꯒꯦꯁꯀꯔꯒ ꯑꯥꯁꯥ ꯚꯣꯁꯂꯦꯒ ꯎꯁꯥ ꯃꯪꯒꯦꯁꯀꯔꯒ ꯃꯆꯤꯟ ꯃꯅꯥꯎ ꯑꯍꯨꯝꯁꯤ ꯏꯁꯩ ꯈ꯭ꯋꯥꯏꯗꯒꯤ ꯍꯩꯕꯗꯤ ꯑꯥꯁꯥ ꯚꯣꯁꯂꯦ, ꯑꯥꯁꯥꯖꯤꯅꯤ꯫ ꯑꯗꯨꯒ ꯏꯁꯩ extraordinary from the God gift ꯑꯃ ꯌꯥꯎꯕꯅ ꯁꯔꯁꯋꯇꯤ ꯏꯃꯥ ꯏꯕꯦꯝꯃꯅ ꯄꯤꯔꯛꯄꯅ ꯂꯇꯥꯖꯤꯗ ꯑꯣꯏꯅ ꯄꯤꯔꯛꯄ꯫ ꯑꯗꯨꯅꯕꯨ ꯂꯇꯥꯒꯤ ꯈꯣꯟꯖꯦꯜꯁꯤ ꯌꯥꯎꯔꯛꯄ ꯃꯇꯝꯗ ꯍꯦꯛ ꯇꯥꯕꯗ ꯂꯥꯏ ꯍꯨꯃꯥꯏꯒꯨꯝꯕꯅꯤ꯫ ꯂꯥꯏ ꯍꯨꯃꯥꯏꯒꯨꯝꯕꯅꯤ, ꯏꯂꯦꯛꯇ꯭ꯔꯤꯛ ꯐꯦꯟ ꯅꯠꯇꯦ꯫ ꯇꯣꯉꯥꯟꯕ ꯃꯍꯥꯎꯅꯤ ꯃꯉꯣꯟꯗ ꯌꯥꯎꯔꯤꯕ, ꯅꯨꯡꯁꯤꯕ ꯃꯉꯣꯟꯗ ꯔꯁ ꯑꯃ ꯌꯥꯎꯔꯤꯕꯁꯦ꯫ ꯑꯗꯨꯅ ꯏꯁꯩꯁꯦ ꯈꯪꯕ ꯗꯔꯀꯥꯔ ꯂꯩ, ꯍꯩꯕ ꯗꯔꯀꯥꯔ ꯂꯩ꯫ ꯃꯥꯅꯦ꯫ ꯌꯥꯝ ꯈꯪꯕ, ꯌꯥꯝꯅ ꯍꯩꯕ ꯗꯔꯀꯥꯔ ꯂꯩ꯫ ꯑꯩꯈꯣꯏ ꯁ꯭ꯋꯥꯏꯗ ꯗꯦꯈꯥ ꯁꯨꯅꯥꯗ ꯄꯪꯁꯛ ꯁꯛꯄ ꯅꯠꯇꯕ꯫ ꯌꯦꯡꯕꯤꯌꯨꯅꯦ, ꯑꯔꯨꯟ ꯕꯂꯥꯅ ꯑꯩꯈꯣꯏꯒꯤ ꯏꯟꯗꯤꯌꯟ ꯑꯥꯏꯗꯣꯜꯒꯨꯝꯕꯀꯣ, ꯑꯗꯩꯗꯤ ꯑꯩꯈꯣꯏꯒꯤ ꯁꯥꯔꯦꯒꯥꯃꯥꯄꯥꯗꯒ ꯇꯧꯔꯤꯕ ꯃꯤꯁꯤꯡꯁꯦ ꯃꯌꯥꯗ ꯃꯩ ꯍꯧꯔꯕ ꯉꯥꯛꯇꯅꯤ꯫ ꯃꯌꯥꯗ ꯃꯩ ꯍꯧꯔꯕ ꯉꯥꯛꯇꯅꯤ꯫ ꯀꯥꯕꯣꯛ ꯁꯥꯕꯣꯛ ꯄꯥꯝꯕꯗꯨꯅ ꯌꯥꯕ ꯅꯠꯇꯦ, ꯑꯥꯔꯊ ꯈꯪꯅ ꯃꯅꯨꯡ ꯆꯤꯟꯅ ꯄꯥꯝꯕꯤꯕ ꯀꯗꯥꯏꯗꯒꯤ, ꯀꯗꯥꯏꯗꯒꯤ? ꯑꯩ ꯌꯦꯡꯕꯤꯌꯨꯕ, ꯑꯉꯥꯡꯁꯤꯅ ꯁꯛꯏꯕ ꯏꯁꯩꯁꯦ ꯑꯩ ꯏꯇꯣꯝꯇ ꯌꯥ ꯀꯥꯔ ꯇꯥꯔꯤꯅꯤ꯫ ꯋꯥ, ꯋꯟꯗꯔ ꯍꯥꯏꯅꯦ ꯑꯩꯅ꯫ ꯃꯥꯅ ꯁꯤꯗ ꯒꯣꯂꯥꯏ ꯇꯨꯂꯥꯏ ꯃꯥꯁꯦ ꯊꯤꯕ ꯈꯣꯠꯂꯤꯕ ꯇꯧꯔꯤꯕ ꯏꯁꯩ ꯃꯌꯥꯝꯁꯤ ꯑꯉꯛꯄꯅꯤ꯫ ꯑꯗꯨꯅ ꯑꯩꯈꯣꯏ ꯁꯤꯗ ꯉꯁꯥꯏꯒꯤ ꯅꯪꯒ ꯏꯕꯥꯅꯤ ꯀꯩꯅꯣꯝ ꯇꯥꯅ ꯅꯪꯅ ꯏꯁꯩ ꯑꯃ ꯏꯔꯦ ꯍꯥꯏꯔꯒ ꯃꯗꯩꯗꯤ ꯍꯦꯛꯇ ꯗꯦꯈꯥ ꯁꯨꯅꯥꯗ ꯇꯧꯔꯒ ꯍꯥꯞꯆꯤꯜꯂꯒ ꯅꯣꯡꯉꯥꯜꯂꯒ ꯏꯁꯩ ꯑꯃ ꯐꯣꯡꯉꯒ ꯃꯗꯩ ꯑꯦꯜꯕꯝ ꯅꯝꯃꯒ ꯇꯧꯔꯒ ꯃꯗꯨꯅ ꯍꯦꯛꯇ ꯏꯁꯩ ꯑꯣꯏꯕ ꯌꯥꯕ ꯅꯠꯇꯦ꯫ ꯑꯗꯨꯅ ꯀꯨꯏꯅꯁꯨ ꯆꯠꯇꯕ ꯑꯣꯏꯗꯣꯏꯅꯤ, ꯆꯠꯂꯣꯏꯗꯣꯏꯅꯤ꯫ ꯆꯠꯂꯣꯏꯗꯣꯏꯅꯤ꯫ ꯃꯥꯅꯤ꯫ ꯑꯣꯖꯥ, ꯌꯥꯝꯅ ꯋꯥꯔꯤꯁꯨ ꯅꯨꯡꯉꯥꯏꯔꯦ꯫ ꯉꯥꯏꯍꯥꯛꯇꯪ ꯄꯣꯊꯥꯕ ꯑꯣꯏꯅ ꯑꯣꯖꯥꯅ ꯏꯁꯩ ꯑꯃ, ꯅꯪꯅ ꯁꯥꯒꯩ ꯑꯃꯒꯤ ꯃꯧꯅꯤ ꯇꯧꯕ ꯏꯁꯩꯁꯦ, ꯑꯣꯖꯥꯅ ꯁꯛꯄꯤꯈꯤꯕꯗ ꯃꯌꯥꯝꯁꯨ ꯄꯥꯝꯅꯕ ꯏꯁꯩ ꯑꯃꯁꯨ ꯑꯣꯏꯔꯤꯕꯅꯤ꯫ ꯃꯁꯤ ꯏꯁꯩꯁꯦ ꯃꯇꯦꯛ ꯑꯃꯇꯪ ꯈꯨꯗꯣꯜ ꯊꯝꯕꯤꯌꯨ꯫ ꯅꯣꯡꯃꯇꯁꯨ ꯌꯦꯡꯍꯧꯗꯦ ꯄꯥꯝꯃꯨꯏ ꯈꯟꯅ, ꯅꯨꯡꯁꯤ ꯃꯥꯏꯊꯣꯡ ꯏꯃꯤꯠꯁꯤꯅ ꯄꯦꯟꯅ, ꯅꯣꯡꯃꯇꯁꯨ ꯌꯦꯡꯍꯧꯗꯦ ꯄꯥꯝꯃꯨꯏ ꯈꯟꯅ, ꯅꯨꯡꯁꯤ ꯃꯥꯏꯊꯣꯡ ꯏꯃꯤꯠꯁꯤꯅ ꯄꯦꯟꯅ, ꯑꯔꯦꯞꯄꯅꯤ ꯈꯜꯂꯨꯏ ꯍꯧꯈꯤꯕ ꯄꯨꯟꯁꯤꯅ, ꯅꯪꯒ ꯑꯩꯒ ꯂꯩꯅꯔꯤꯕ ꯃꯔꯤꯁꯦ, ꯅꯪꯒ ꯑꯩꯒ ꯂꯩꯅꯔꯤꯕ ꯃꯔꯤꯁꯦ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯑꯣꯖꯥ, ꯑꯣꯖꯥꯒꯤ ꯀꯩꯅꯣ, ꯄꯨꯟꯁꯤꯒꯤ ꯏꯁꯩ ꯁꯨꯝ ꯁꯛꯂꯛꯄꯁꯦ, ꯑꯣꯖꯥꯒꯤ ꯈꯣꯟꯖꯦꯜꯁꯤꯁꯨ, ꯁꯨꯔꯁꯤꯁꯨ, ꯑꯗꯒꯤꯗꯤ ꯉꯁꯥꯏꯒꯤ ꯏꯁꯩ ꯂꯤꯔꯤꯛꯁꯤꯁꯨꯅꯦ, ꯂꯣꯏꯅꯃꯛ ꯐꯖꯩꯑꯕ꯫ ꯑꯗꯣ ꯑꯣꯖꯥꯅ ꯏꯁꯩꯒꯤ ꯂꯤꯔꯤꯛꯁꯦ ꯑꯣꯖꯥꯅ ꯄꯥꯝꯃꯒ ꯈꯟꯕꯤꯕ꯭ꯔꯥ, ꯅꯠꯇ꯭ꯔꯒ ꯂꯤꯔꯤꯛꯁ ꯑꯃ, ꯑꯏꯕ ꯑꯃ ꯄꯤꯔꯒ ꯑꯗꯨꯝ ꯁꯛꯄꯤꯕ꯭ꯔꯥ? ꯀꯃꯥꯏꯅ? ꯑꯌꯥꯝꯕ ꯇꯥꯟꯅꯖꯩ꯫ ꯇꯥꯟꯅꯖꯩꯑꯕ꯫ ꯑꯗꯨꯒ ꯑꯌꯥꯝꯕꯅ ꯀꯥꯏꯅꯕ ꯅꯤꯡꯉꯝꯗꯕꯒꯤꯅ ꯑꯌꯥꯝꯕꯅ ꯁꯛꯏꯁꯤꯅ ꯑꯣꯖꯥꯅ ꯀꯔꯤ ꯋꯥꯈꯜꯗ? ꯑꯩꯒꯤ ꯄꯨꯟꯁꯤꯗꯁꯨ ꯑꯗꯨꯝ ꯂꯤꯟꯅ ꯆꯤꯛꯇ꯭ꯔꯤꯕ ꯂꯤꯟꯒꯤ ꯃꯍꯨ ꯍꯥꯏꯅ ꯄ꯭ꯔꯃꯥꯟ ꯑꯃ ꯂꯩꯗꯥꯏ꯫ ꯑꯗꯨꯒꯨꯝꯕꯅꯤ꯫ ꯑꯣꯖꯥ, ꯉꯥꯏꯍꯥꯛꯇꯪ ꯄꯣꯊꯥꯕ ꯑꯣꯏꯅ ꯑꯇꯦꯟꯕ ꯕ꯭ꯔꯦꯛ ꯑꯃꯇꯪ ꯂꯧꯃꯤꯟꯅꯁꯤꯀꯣ꯫ ꯐꯅꯤ꯫ ꯀꯣꯐꯤ ꯋꯤꯠ ꯇꯣꯝ ꯃꯤꯠꯌꯦꯡ ꯇꯥꯕꯤꯔꯤꯕ ꯄꯨꯝꯅꯃꯛꯄꯨ ꯑꯇꯦꯟꯕ ꯕ꯭ꯔꯦꯛ ꯑꯃꯇꯪ ꯂꯧꯖꯔꯤ꯫ For the first time in Manipur, Oinam Ibeton Devi IAS Academy brings you the state-of-art grooming center for future IAS, IPS and other civil service officers here in Imphal. Shri Oinam Nabakishore IAS, retired former Chief Secretary Manipur, along with experienced faculties trained in Delhi, will convert your dreams into realities. The academy provides courses for prelims, mains and personality test of UPSC along with optional subjects, philosophy, public administration, sociology and Manipuri. Interested aspirants may join free three trial classes. For more details, kindly visit the academy located at Keisamthong near Ramlal Paul Higher Secondary School, Imphal. Please contact 8259916469. Also visit our Facebook page at Oinam Ibeton Devi IAS Academy. ꯀꯪꯂꯥ ꯐꯨꯗ ꯄ꯭ꯔꯗꯛꯇꯤ ꯏꯔꯝꯗꯝꯒꯤ ꯑꯁꯦꯡꯕ ꯃꯍꯥꯎꯅꯤ꯫ ꯌꯦꯡꯕꯤꯌꯨ, ꯒꯥꯔꯂꯤꯛ ꯃꯤꯛꯁꯆꯔ ꯈꯛꯇ ꯅꯠꯇꯅ ꯀꯪꯂꯥꯒꯤ ꯑꯅꯧꯕ ꯐꯨꯗ ꯑꯥꯏꯇꯦꯝꯁꯤꯡꯒꯤ ꯃꯍꯥꯎ ꯈꯪꯂꯕꯗ ꯉꯥꯎꯔꯣꯏꯗꯕ ꯀꯅꯥꯕꯨ ꯂꯩꯕꯒꯦ? ꯀꯪꯂꯥ꯫ ꯂꯧꯕꯨꯛ ꯁꯪꯍꯜꯂꯁꯦ, ꯁꯦꯟꯊꯣꯛ ꯂꯩꯍꯟꯁꯦ꯫ ꯂꯧꯕꯨꯛ ꯁꯪꯍꯜꯂꯁꯦ, ꯁꯦꯟꯊꯣꯛ ꯂꯩꯍꯟꯁꯦ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯑꯣꯖꯥ, ꯃꯈꯥ ꯇꯥꯔꯛꯄ ꯑꯣꯏꯅ ꯑꯣꯖꯥꯅ ꯑꯣꯖꯥꯒꯤ ꯈꯣꯟꯖꯦꯜꯁꯦ ꯉꯁꯤ ꯐꯥꯎꯕꯗ ꯑꯗꯨꯝ ꯀꯥꯏꯗꯅ ꯂꯩꯔꯤꯕ, ꯍꯧꯖꯤꯛ ꯊꯥꯏꯅꯗꯒꯤ ꯁꯛꯂꯛꯄꯗ ꯑꯣꯖꯥꯒꯤ ꯈꯣꯟꯖꯦꯜꯁꯦ ꯀꯥꯏꯗꯅꯕ ꯈꯅꯥꯎꯒꯤꯗꯃꯛꯇ ꯀꯔꯤ ꯀꯔꯤ ꯆꯦꯛꯁꯤꯟ ꯊꯧꯔꯥꯡ ꯂꯧꯕꯤꯕꯒꯦ ꯍꯥꯏꯐꯦꯠ ꯍꯥꯏꯕꯤꯌꯨ꯫ ꯆꯦꯛꯁꯤꯟ ꯊꯧꯔꯥꯡꯁꯤ ꯑꯩ ꯊꯣꯏꯗꯣꯛꯅ ꯂꯩꯖꯗꯦ꯫ ꯑꯩ ꯂꯥꯏꯗꯅꯦ ꯑꯩꯅ ꯈꯣꯏꯔꯝꯖꯔꯤꯁꯦ꯫ ꯏꯁꯤꯡ ꯊꯛꯑꯝꯗꯥꯏꯗ ꯒꯪꯒꯥ ꯏꯃꯥ ꯏꯕꯦꯝꯃ ꯈꯣꯏꯔꯝꯖꯩ, ꯏꯃꯥ ꯅꯅꯥꯏꯗꯤ ꯏꯁꯥꯁꯨ ꯏꯄꯥꯡꯒꯜ ꯌꯥꯝ ꯁꯣꯟꯖꯩ꯫ ꯑꯗꯨꯅ ꯁꯨꯔꯖꯗꯦꯕ ꯏꯄꯥ ꯏꯕꯨꯡꯉꯣ, ꯏꯃꯥ ꯒꯪꯒꯥ ꯑꯅꯤꯅ ꯅꯅꯥꯏꯒꯤ ꯃꯅꯨꯡꯗ ꯂꯩꯕ ꯂꯥꯏꯅꯥ ꯇꯤꯟꯅꯥ ꯀꯔꯤ ꯀꯔꯥ ꯈꯨꯗꯤꯡꯃꯛꯁꯤꯡꯁꯤ ꯂꯣꯏꯅ ꯆꯥꯝꯊꯣꯛꯄꯤꯌꯨ, ꯂꯣꯏꯅ ꯐꯖꯔꯒꯦ ꯍꯥꯏꯅ ꯈꯣꯏꯔꯝꯖꯩ꯫ ꯑꯩꯗꯤ ꯁꯥꯁꯨ ꯆꯥꯗꯦ, ꯑꯁꯪ ꯑꯃꯥꯟꯁꯤ ꯌꯥꯝ ꯆꯥꯖꯩ꯫ ꯑꯗꯨꯅ ꯉꯁꯥꯏ ꯑꯁꯪ ꯑꯃꯥꯟ ꯌꯥꯝ ꯆꯥꯕꯁꯦ ꯍꯛꯆꯥꯡꯗꯤ ꯌꯥꯝ ꯅꯨꯡꯉꯥꯏꯖꯩ, ꯁꯝꯇꯥꯏꯝꯁ ꯂꯣꯛ ꯌꯥꯝ ꯊꯨꯡꯉꯤ꯫ ꯊꯥꯡꯖꯤꯡ ꯆꯥꯕ, ꯑꯗꯩꯗꯤ ꯍꯧꯖꯤꯛ ꯌꯦꯡꯉꯨ, ꯊꯥꯡꯖꯤꯡ ꯆꯥꯔꯤꯃꯤ, ꯏꯀꯥꯏꯊꯕꯤ ꯆꯥꯔꯤꯃꯤ, ꯑꯗꯩꯗꯤ ꯃꯨꯈꯤ ꯄꯥꯟ ꯊꯣꯛꯑꯦ ꯍꯧꯖꯤꯛ꯫ ꯁꯤꯒꯨꯝꯕ ꯆꯥꯕ ꯈꯣꯠꯄ, ꯑꯗꯩꯗꯤ ꯍꯪꯒꯥꯝ ꯊꯣꯛꯂꯛꯄ ꯃꯇꯝꯗ ꯍꯪꯒꯥꯝ, ꯌꯣꯡꯆꯥꯛ ꯁꯤꯡꯖꯨ ꯆꯥꯕ, ꯑꯗꯨꯝ ꯉꯁꯥꯏ ꯑꯗꯨꯝ ꯑꯁꯤ ꯑꯄꯛꯄ ꯄꯣꯠꯅꯤꯅ ꯁꯝꯇꯥꯏꯝꯁ ꯈꯖꯤꯛ ꯈꯖꯤꯛꯇꯤ ꯈꯅꯥꯎꯕꯨꯗꯤ ꯅꯨꯡꯉꯥꯏꯇꯕ ꯅꯨꯃꯤꯠꯁꯨ ꯑꯗꯨꯝ ꯌꯥꯎꯏ꯫ ꯑꯗꯨꯕꯨ ꯏꯁꯤꯡ ꯂꯨꯝꯕꯨ ꯂꯨꯝꯕꯨ ꯁꯥꯕ ꯊꯛꯄ, ꯁꯨꯃꯥꯏꯅ ꯍꯦꯛ ꯍꯦꯛ ꯇꯧꯖꯩ꯫ ꯊꯨꯝꯅ ꯈꯔ ꯈꯔ ꯁꯨꯝ ꯇꯦꯡꯊꯣꯛꯆꯩ꯫ ꯑꯣꯖꯥꯒꯤ ꯄꯨꯟꯁꯤꯗ ꯃꯈꯥ ꯇꯥꯅ ꯑꯣꯖꯥ ꯀꯔꯤ ꯀꯔꯤ ꯇꯧꯕꯤꯈꯤꯒꯦ ꯀꯥꯏꯅ ꯈꯟꯕꯤꯕ ꯂꯩꯔꯤꯕꯒꯦ? ꯑꯩꯗꯤ ꯂꯥꯏꯕꯛ ꯌꯥꯝꯅ ꯊꯤꯕ ꯃꯤꯅꯤ, ꯂꯥꯏꯕꯛ ꯐꯕ ꯃꯤ ꯑꯃꯗꯤ ꯅꯠꯇꯦ ꯑꯩꯍꯥꯛꯁꯦ꯫ ꯑꯩꯒꯤꯅꯦꯅ ꯄꯥꯝꯕꯣꯝꯁꯦ ꯈꯨꯠ ꯑꯅꯤꯁꯦ ꯄꯥꯏꯔ ꯆꯤꯡꯈꯠꯄꯤꯒꯗꯕ ꯃꯤꯁꯦ ꯑꯩꯉꯣꯟꯗ ꯂꯩꯖꯗꯕ꯫ ꯑꯗꯨꯅ ꯑꯩꯁꯤ, ꯑꯩꯕꯨ ꯅꯨꯡꯁꯤꯕꯤꯕꯗꯒꯤ ꯄ꯭ꯔꯖꯥꯅ ꯑꯩꯕꯨ ꯌꯥꯝ ꯅꯨꯡꯁꯤꯕꯤ, ꯑꯁꯨꯛꯀꯤ ꯃꯇꯤꯛ ꯅꯨꯡꯁꯤꯕꯤ꯫ ꯄ꯭ꯔꯖꯥꯅ 100ꯗ 98%ꯗꯤ ꯑꯩꯕꯨ ꯅꯨꯡꯁꯤꯕꯤ꯫ ꯍꯥꯏꯔꯤꯕ ꯄ꯭ꯔꯖꯥꯁꯤꯅ ꯅꯨꯡꯁꯤꯕꯤꯕꯗꯒꯤꯅꯤ ꯑꯩꯅ ꯏꯁꯩ ꯁꯛꯄ ꯉꯁꯤꯐꯥꯎ ꯑꯩꯅ ꯐꯪꯖꯔꯤꯕꯁꯦ, ꯆꯠꯆꯔꯤꯕꯁꯦ꯫ ꯑꯗꯨꯅ ꯄ꯭ꯔꯖꯥꯅ ꯍꯦꯛ 45%ꯗꯒ ꯌꯧꯔꯛꯑꯕ, ꯑꯗꯨ ꯑꯣꯏꯔꯒꯗꯤ ꯑꯩ ꯁꯔꯦꯟꯗꯔ ꯇꯧꯔꯒ ꯑꯩ ꯑꯗꯨꯝ ꯑꯉꯥꯡ ꯏꯁꯩ ꯇꯝꯕꯤꯕꯔꯣꯝꯗ ꯑꯣꯏꯅ, ꯃꯣꯏꯒ ꯑꯣꯏꯅ ꯑꯗꯨꯝ ꯏꯁꯩꯁꯤꯗ ꯑꯗꯨꯝ ꯇꯥꯏꯝ ꯄꯥꯁ ꯇꯧꯒꯦꯅ ꯑꯗꯨꯝ ꯈꯟꯖꯩ꯫ ꯑꯣꯖꯥ, ꯃꯈꯥ ꯇꯥꯅꯁꯨ ꯃꯌꯥꯝꯅ ꯑꯗꯨꯝ ꯄꯥꯝꯅꯔꯛꯈꯤꯅꯤ ꯍꯥꯏꯕꯒꯤ ꯑꯁꯥ ꯂꯩꯖꯩ꯫ ꯍꯥꯏꯕꯗꯤ ꯏꯁꯩ, ꯑꯣꯖꯥꯒꯤꯅ ꯁꯛꯏꯕ ꯏꯁꯩꯁꯦ, ꯑꯣꯖꯥꯒꯤ ꯈꯣꯟꯖꯦꯜ ꯂꯣꯏꯅꯃꯛ ꯃꯌꯥꯝꯅ ꯄꯥꯝꯅꯕ ꯑꯃ ꯑꯗꯨꯝ ꯑꯣꯏꯕꯅꯤꯅꯀꯣ, ꯁꯤꯃ ꯄꯥꯝꯗꯦ ꯍꯥꯏꯕꯗꯨꯗꯤ ꯍꯥꯏꯔꯛꯑꯔꯣꯏꯕ꯫ ꯑꯩꯒꯤ ꯚꯥꯕꯣꯛꯁꯨ ꯈꯔ ꯈꯦꯠꯅꯩ꯫ ꯑꯩꯒꯤ ꯚꯥꯕꯣꯛꯁꯤꯒ, ꯑꯩꯒꯤ ꯚꯥꯕꯣꯛꯁꯤꯅ ꯃꯦꯆ꯭ꯌꯣꯔ ꯑꯣꯏꯕ ꯃꯤꯁꯤꯡꯁꯤꯅ ꯑꯩ ꯏꯁꯩꯁꯦ ꯇꯥꯕꯤꯕ ꯍꯧꯖꯤꯛ ꯇꯧꯔꯤꯁꯦ꯫ ꯑꯗꯨꯒ ꯈꯤꯇꯪ ꯀꯩꯅꯣ ꯇꯧꯕ, ꯕꯤꯂꯣ 20ꯁꯤꯅ ꯑꯩ ꯏꯁꯩꯁꯤ ꯈꯤꯇꯪ ꯑꯩꯉꯣꯟꯗ ꯈꯤꯇꯪ ꯇꯥꯕꯤꯕ ꯋꯥꯠꯂꯤ꯫ ꯑꯗꯨꯒ ꯃꯦꯆ꯭ꯌꯣꯔ ꯑꯣꯏꯕ ꯃꯤꯅ ꯑꯩ ꯏꯁꯩꯁꯦ ꯇꯥꯕꯤꯔꯤ ꯌꯥꯝ ꯐꯖꯅ ꯍꯧꯖꯤꯛ꯫ ꯑꯗ ꯑꯩ ꯏꯁꯩ ꯃꯌꯦꯛꯁꯦ ꯑꯩꯅ ꯈꯟꯖꯩ, ꯑꯩꯈꯣꯏ ꯏꯃꯥꯅ ꯇꯥꯕ ꯌꯥꯕ ꯏꯁꯩ ꯃꯌꯦꯛ ꯁꯛꯀꯅꯤ ꯍꯥꯏꯅ꯫ ꯑꯩꯒꯤ ꯏꯃꯥꯅ ꯇꯥꯕ ꯌꯥꯕ ꯃꯌꯦꯛ ꯍꯥꯏꯕꯁꯦ ꯍꯧꯖꯤꯛ ꯑꯔꯨꯟꯕꯂꯥꯁꯨ ꯏꯆꯥ ꯏꯃꯤꯠꯇ ꯎꯕꯤꯔꯕꯅꯤꯀꯣ꯫ ꯑꯩꯒꯤ ꯏꯃꯥꯅ ꯇꯥꯕ ꯌꯥꯔꯕ ꯏꯁꯩ ꯃꯌꯦꯛꯁꯦ ꯐꯤꯜꯇꯔ ꯂꯣꯏ ꯇꯧꯔꯕꯅꯤ꯫ ꯃꯤ ꯂꯣꯏ ꯇꯥꯕ ꯌꯥꯔꯗꯧꯅꯤ꯫ ꯑꯔꯨꯟꯕꯂꯥ, ꯆꯨꯝꯗ꯭ꯔꯥ? ꯃꯥꯅꯦ, ꯃꯥꯅꯦ꯫ ꯌꯥꯝ ꯐꯖꯕ ꯋꯥꯈꯜꯂꯣꯟꯅꯤ꯫ ꯃꯌꯥꯝꯅ ꯇꯥꯕ ꯌꯥꯕ ꯏꯁꯩꯗꯨ ꯁꯛꯀꯅꯤ ꯍꯥꯏꯕꯤꯕꯅꯦꯕ꯫ ꯑꯗꯨꯅ ꯑꯣꯖꯥꯁꯦ ꯑꯩꯈꯣꯏꯒꯤ ꯁꯤꯜꯆꯔꯗꯒꯤ ꯂꯥꯛꯑꯦ, ꯑꯗꯒꯤꯗꯤ ꯀꯩꯁꯥꯝꯄꯥꯠꯇ ꯔꯦꯟꯇ ꯂꯩꯕꯤꯔꯦ, ꯑꯗꯩ ꯃꯈꯥ ꯇꯥꯅ ꯍꯧꯖꯤꯛ ꯍꯧꯖꯤꯛ ꯑꯩꯈꯣꯏꯒꯤ ꯍꯤꯌꯥꯡꯊꯥꯡ ꯂꯥꯏꯔꯦꯝꯕꯤꯗ ꯂꯩꯔꯦ꯫ ꯑꯗꯣ ꯌꯨꯝ ꯁꯥꯖꯔꯦ꯫ ꯌꯨꯝ ꯁꯥꯔꯒ ꯍꯧꯖꯤꯛ ꯂꯩꯔꯦ꯫ ꯑꯗꯣ ꯑꯣꯖꯥ ꯍꯧꯖꯤꯛ ꯂꯩꯔꯤꯕꯁꯦ, ꯑꯣꯖꯥꯁꯦ ꯍꯣꯡꯉꯛꯄꯅꯤ ꯀꯥꯏꯅꯀꯣ, ꯂꯩꯔꯤꯅꯤ, ꯑꯗꯨꯗ ꯑꯗꯨꯝ ꯂꯩꯔꯕꯅꯤ ꯀꯥꯏꯅ ꯃꯌꯥꯝꯅ ꯅꯨꯡꯉꯥꯏꯕ ꯅꯨꯡꯉꯥꯏꯇꯕ, ꯃꯌꯥꯝꯅ ꯂꯣꯀꯦꯂꯤꯇꯤꯅ ꯀꯃꯥꯏ ꯀꯃꯥꯏꯅ ꯑꯁ, ꯌꯥꯝ ꯂꯨꯅ ꯇꯧꯕꯤ, ꯌꯥꯝ ꯂꯨꯅ ꯇꯧꯕꯤ ꯑꯩꯉꯣꯟꯗ꯫ ꯌꯥꯝ ꯅꯨꯡꯉꯥꯏꯖꯩ꯫ ꯌꯥꯝ ꯂꯨꯅ ꯇꯧꯕꯤ ꯑꯩꯉꯣꯟꯗ ꯃꯣꯏ ꯃꯌꯥꯝꯅ꯫ ꯑꯍꯜ ꯂꯃꯟꯗꯒꯤ, ꯑꯗꯩꯗꯤ ꯏꯃꯥ ꯏꯟꯗꯣꯟ, ꯏꯆꯦ ꯏꯅꯦꯝ, ꯃꯔꯨꯞ ꯃꯄꯤꯖꯥ, ꯑꯩ ꯀꯣꯟꯊꯣꯡ ꯌꯧꯔꯛꯄꯗ ꯑꯩꯉꯣꯟꯗ ꯀꯧꯔꯝꯗꯕ ꯌꯥꯎꯗꯦ꯫ ꯑꯣꯖꯥ, ꯏꯁꯩꯒꯤ ꯂꯝꯁꯤꯗ ꯑꯗꯨꯝ ꯂꯥꯛꯄꯤꯔꯤ, ꯑꯗꯨꯒ ꯏꯁꯩꯁꯨ ꯑꯗꯨꯝ ꯁꯛꯄꯤꯔꯤꯕ꯫ ꯑꯣꯖꯥꯁꯦ ꯑꯩꯈꯣꯏꯒꯤ ꯑꯣꯖꯥꯁꯤꯅ ꯀꯩꯒꯨꯝꯕ ꯏꯁꯩ ꯁꯛꯑꯝꯗꯕ ꯇꯥꯔꯒꯗꯤ ꯀꯔꯤ ꯁꯤꯟꯐꯝꯒꯗꯤ ꯇꯧꯕꯤꯔꯝꯒꯅꯤ? ꯑꯩꯍꯥꯛꯁꯤ, ꯑꯩ ꯁꯤꯐꯥꯏꯒꯨꯝꯕ ꯑꯣꯏꯔꯝꯗꯧ ꯃꯥꯜꯂꯦ꯫ ꯁꯤꯐꯥꯏꯒꯨꯝꯕ꯫ ꯌꯥꯝ ꯅꯨꯡꯉꯥꯏꯖꯩ꯫ ꯑꯩꯈꯣꯏꯒꯤ ꯀꯩꯅꯣ ꯂꯣꯏꯁꯤꯜꯂꯛꯄꯗ ꯑꯩꯈꯣꯏꯒꯤ ꯂꯝꯗꯝꯁꯤꯗ ꯂꯩꯃꯤꯟꯅꯔꯤꯕ ꯃꯤꯌꯥꯝꯁꯤꯗ ꯑꯣꯖꯥꯅ ꯃꯦꯁꯦꯖ ꯄꯤꯕꯤꯅꯤꯡꯕ ꯑꯃꯇꯪ ꯄꯤꯕꯤꯌꯨ꯫ ꯂꯝꯗꯝꯁꯤ ꯑꯥꯗ ꯂꯩꯍꯧꯕꯁꯤꯡꯁꯤꯅꯀꯣ, ꯁꯅꯥ ꯂꯩꯕꯥꯛ ꯃꯅꯤꯄꯨꯔꯁꯤ ꯒꯣꯕꯤꯟꯗ, ꯂꯥꯏ ꯃꯌꯥꯝꯅ ꯄꯨꯝꯅꯃꯛꯀꯤ ꯃꯐꯝꯅꯤ, ꯂꯥꯏꯔꯩꯕꯥꯛꯅꯤ ꯍꯥꯏꯗꯅ ꯌꯥꯝꯅ ꯂꯥꯛꯅꯤꯡꯕ, ꯌꯥꯝꯅ ꯆꯠꯅꯤꯡꯕ, ꯑꯗꯨꯒꯨꯝꯕ ꯌꯥꯝꯅ ꯀꯩꯅꯣ ꯇꯧꯕ, ꯏꯀꯥꯏ ꯈꯨꯝꯅꯖꯔꯤꯕ ꯑꯩꯈꯣꯏꯒꯤ ꯍꯧꯔꯛꯐꯝ ꯂꯝꯗꯝꯅꯤ ꯍꯥꯏꯗꯅ ꯑꯁꯥꯝꯗ, ꯀꯁꯥꯔꯗ ꯂꯩꯕ ꯃꯤꯇ ꯅꯠꯇꯅ ꯕꯪꯒ꯭ꯂꯥꯗꯦꯁꯇ ꯂꯩꯕ, ꯃ꯭ꯌꯥꯟꯃꯥꯔꯗ, ꯕꯔꯃꯥꯗꯒ ꯂꯩꯔꯤꯕ, ꯔꯦꯡꯒꯨꯟꯗꯒ ꯂꯩꯔꯤꯕ ꯀꯥꯡꯕꯨꯁꯤꯅꯁꯨ ꯑꯁꯨꯛꯀꯤ ꯃꯇꯤꯛ ꯅꯨꯡꯁꯤꯅ ꯅꯤꯡꯖꯔꯝꯒꯅꯤ ꯍꯥꯏꯅ ꯈꯟꯖꯩ꯫ ꯑꯗꯣ ꯑꯩꯍꯥꯛꯅꯁꯨ ꯂꯝꯗꯝꯁꯤꯗ ꯂꯩꯔꯤꯕ ꯃꯤꯁꯤꯡꯁꯤ ꯑꯁꯨꯛꯀꯤ ꯃꯇꯤꯛ ꯐꯍꯟꯖꯅꯤꯡꯉꯤ꯫ ꯂꯝꯗꯝꯁꯤꯗ ꯂꯩꯔꯤꯕꯁꯤꯡꯁꯤꯅ ꯀꯔꯤꯒꯨꯝꯕ ꯃꯤꯠꯇꯒꯤ ꯄꯤꯔꯥꯡ ꯑꯃ ꯁꯤꯟꯊꯕ ꯃꯇꯝꯗ ꯑꯩꯍꯥꯛꯅ ꯄꯤꯔꯥꯡꯒꯤ ꯃꯔꯤꯛꯁꯤ 100 100 ꯍꯦꯟꯅ ꯊꯃꯣꯏ ꯀꯥꯏꯖꯩ, ꯁꯤꯟꯊꯖꯩ꯫ ꯌꯥꯝ ꯅꯨꯡꯉꯥꯏꯖꯗꯦ꯫ ꯏꯃꯥꯗ, ꯁꯅꯥ ꯂꯩꯕꯥꯛ ꯃꯅꯤꯄꯨꯔ, ꯏꯃꯥ ꯃꯅꯤꯄꯨꯔꯁꯤꯅ ꯀꯞꯄꯗ ꯑꯩꯍꯥꯛꯁꯨ ꯑꯗꯨꯛꯀꯤ ꯃꯇꯤꯛ ꯏꯃꯥꯒꯤꯗꯃꯛꯇ ꯋꯥꯖꯩ ꯍꯥꯏꯖꯕ ꯇꯥꯔꯦ꯫ ꯏꯃꯥꯅ ꯈꯕꯔ ꯀꯥꯒꯖꯇ ꯅꯠꯇ꯭ꯔꯒꯅ ꯏꯂꯦꯛꯇ꯭ꯔꯣꯅꯤꯛꯁ ꯃꯦꯗꯤꯌꯥꯗ ꯏꯃꯥꯒꯤ ꯅꯨꯡꯉꯥꯏꯕ ꯄꯥꯎ ꯇꯥꯔꯤꯉꯩ ꯑꯩꯍꯥꯛꯀꯤꯁꯨ ꯅꯨꯡꯉꯥꯏꯖꯩ꯫ ꯃꯥꯅꯦ, ꯃꯥꯅꯦ, ꯏꯁꯥꯒꯤ ꯀꯩꯅꯣꯅꯦꯅ ꯈꯟꯖꯕꯗꯣ꯫ ꯍꯣꯏ, ꯍꯣꯏ꯫ ꯑꯩꯅ ꯑꯍꯥꯟꯕ ꯂꯝꯗꯝꯁꯤꯗ ꯄꯤꯛꯏꯉꯩꯗ ꯑꯩꯅ ꯂꯥꯛꯆꯕ ꯃꯇꯝꯗ MSTꯗꯒꯤ, ꯃꯅꯤꯄꯨꯔ ꯁ꯭ꯇꯦꯠ ꯔꯣꯗ ꯇ꯭ꯔꯥꯟꯁꯄꯣꯔꯠꯇꯒꯤ ꯀꯨꯝꯊꯔꯛꯄꯗ ꯂꯥꯏꯕꯛ ꯀꯠꯂꯒ ꯑꯩ ꯀꯨꯝꯊꯖꯔꯛꯄꯅꯤ꯫ ꯍꯣꯏ꯫ ꯑꯣꯖꯥꯒꯤ ꯏꯁꯩ ꯃꯌꯥꯝꯅ ꯌꯥꯝ ꯄꯥꯝꯅꯕ ꯏꯁꯩ ꯑꯃ ꯑꯣꯏꯔꯤꯕ ꯁꯦꯒꯥꯏꯔ ꯐꯤꯖꯦꯠ ꯁꯦꯠꯄꯗ ꯇꯧꯕꯗꯣ, ꯏꯁꯩꯗꯨ ꯃꯇꯦꯛ ꯑꯃꯇꯪ ꯈꯨꯗꯣꯜ ꯇꯝꯕꯤꯌꯨ꯫ ꯐꯅꯤ, ꯐꯅꯤ꯫ ꯏꯁꯩ ꯃꯌꯦꯛ ꯏꯔꯝꯕ ꯅꯨꯄꯥꯗꯣ ꯂꯩꯈꯤꯗ꯭ꯔꯦ, ꯅꯨꯡꯉꯥꯏꯇꯦ꯫ ꯃꯀꯣꯛ ꯌꯥꯝ ꯂꯩꯕ ꯃꯤꯅꯤ꯫ ꯏꯁꯩꯗꯤ ꯌꯥꯝ ꯉꯥꯎꯕ, ꯑꯩꯕꯨꯁꯨ ꯃꯥꯅ ꯌꯥꯝ ꯅꯤꯡꯖꯕ꯫ ꯑꯗ ꯑꯩꯅꯁꯨ ꯑꯗꯨꯝ ꯃꯥꯁꯦ ꯃꯌꯨꯝ ꯐꯥꯎ ꯈꯨꯔꯥꯏ ꯅꯤꯡꯊꯧꯕꯨꯡꯗꯒꯤ ꯑꯣꯖꯥ ꯔꯣꯕꯤꯟꯗ꯭ꯔꯣ ꯂꯨꯀ꯭ꯔꯥꯝꯆꯥ꯫ ꯔꯣꯕꯤꯟꯗ꯭ꯔꯣ ꯂꯨꯀ꯭ꯔꯥꯝꯆꯥ ꯑꯩꯅ ꯑꯗꯨꯝ ꯊꯤꯟꯖꯩ꯫ SP ꯚꯠꯇꯒ ꯑꯩꯈꯣꯏ ꯑꯍꯨꯝꯅ, SP ꯚꯠꯇ ꯌꯥꯎꯗ꯭ꯔꯦꯗꯅ, ꯑꯗꯨꯝ ꯑꯩꯅ ꯑꯗꯨꯝ ꯊꯤꯟꯖꯩ ꯑꯩꯒꯤ ꯒꯥꯔꯤꯗ꯫ ꯃꯥꯅ ꯑꯩꯈꯣꯏ ꯃꯥꯡꯒꯣꯟꯗ ꯂꯥꯛꯑ ꯃꯥꯅ ꯑꯣꯔꯔꯕ꯫ ꯑꯗ ꯑꯩꯒꯤ ꯃꯗꯔ ꯏꯟ ꯂꯣꯁꯤ ꯎꯅꯤ ꯍꯥꯏꯗꯅ, ꯌꯥꯝ ꯁꯥꯊꯤ ꯃꯗꯔ ꯏꯟ ꯂꯣꯁꯦ꯫ ꯃꯥ ꯎꯅꯤ ꯍꯥꯏꯗꯅ ꯌꯥꯎꯔꯛꯇ꯭ꯔꯤꯉꯩꯗ ꯑꯩ ꯈꯨꯠꯅ ꯄꯤꯛꯑꯒ ꯃꯥꯁꯦ ꯑꯩ ꯈꯣꯡꯕꯥꯟꯗ ꯑꯩꯅ ꯍꯩꯊꯔꯤꯕꯅꯤ, ꯁꯦꯕꯥ ꯇꯧꯔꯤꯅꯤ꯫ ꯑꯗꯣ ꯃꯥꯡꯒꯣꯟ ꯏꯁꯤꯡ ꯖꯣꯔꯣ ꯖꯣꯔꯣ ꯍꯩꯊꯔꯤꯕ꯫ ꯑꯩ ꯁꯦꯕꯥ ꯇꯧꯖꯩꯅꯤ꯫ ꯇꯤꯟꯅꯕ ꯃꯤꯁꯤꯗꯤ ꯑꯩꯒ ꯂꯨꯅ ꯇꯤꯟꯅꯕ ꯃꯤꯁꯤꯗꯤ ꯑꯩꯅ ꯈꯨꯕꯥꯛ ꯃꯌꯥꯗ ꯍꯥꯞꯅ ꯊꯝꯕꯤꯒꯗꯕꯅꯤ꯫ ꯆꯨꯝꯃꯤꯀꯣ? ꯍꯣꯏ, ꯑꯣꯖꯥ ꯔꯣꯕꯤꯟꯗ꯭ꯔꯣ ꯂꯨꯀ꯭ꯔꯥꯝꯆꯥꯁꯦ ꯐꯤꯂꯝꯒꯤꯁꯨ ꯍꯥꯏꯔꯞ ꯑꯗꯨꯝ ꯇꯧꯕꯅꯦ, ꯅꯨꯡꯁꯤꯕꯅꯦ ꯌꯥꯝꯅ꯫ ꯅꯨꯡꯁꯤ ꯍꯩꯇꯕꯤ ꯃꯥꯅꯅꯤꯅꯦ, ꯃꯥꯅ ꯁꯦꯒꯥꯏꯔ ꯐꯤꯖꯦꯠ ꯁꯦꯠꯄꯗꯣ, ꯆꯥꯛꯅꯤ ꯐꯤꯅꯤ ꯑꯣꯏꯍꯧꯕꯗꯣ, ꯄꯂꯦꯝ ꯄꯟꯊꯧ ꯀꯥꯏꯅꯕꯒꯤ ꯅꯠꯇꯦ, ꯅꯨꯡꯁꯤ ꯍꯩꯇꯕꯤ ꯃꯥꯅꯅꯤꯅꯦ, ꯃꯥꯅ ꯁꯦꯒꯥꯏꯔ ꯐꯤꯖꯦꯠ ꯁꯦꯠꯄꯗꯣ꯫ ꯌꯥꯝ ꯐꯖꯩ, ꯑꯣꯖꯥ꯫ ꯑꯣꯖꯥ, ꯑꯩꯈꯣꯏꯒꯤ ꯀꯣꯐꯤ ꯋꯤꯠ ꯇꯣꯝꯒꯤ ꯁꯔꯨꯛ ꯑꯃ ꯑꯣꯏꯅ ꯇꯥꯒꯦ ꯇꯧꯔꯦ, ꯃꯥ ꯅꯤꯡꯁꯤꯡꯉꯦ꯫ ꯍꯣꯏ꯫ ꯅꯨꯡꯉꯥꯏꯇꯦ꯫ ꯌꯥꯝ ꯅꯨꯡꯁꯤꯕ ꯑꯣꯖꯥꯅꯦ, ꯑꯣꯖꯥ꯫ ꯑꯩꯈꯣꯏꯒꯤꯁꯨ ꯇꯥꯛꯄꯤ ꯇꯝꯕꯤꯔꯛꯏꯅꯦ, ꯑꯣꯖꯥꯗ ꯌꯥꯝꯅ, ꯃꯥꯒꯤ ꯃꯆꯥꯅꯨꯄꯤꯒꯤꯁꯨ ꯑꯩꯈꯣꯏꯒ ꯇꯤꯟꯅꯔꯦ, ꯑꯣꯖꯥ ꯔꯣꯕꯤꯟꯗ꯭ꯔꯣꯁꯦ ꯌꯥꯝꯅ ꯐꯕ ꯃꯤꯁꯛ ꯑꯃꯁꯨ ꯑꯣꯏꯕꯅꯤ꯫ ꯅꯨꯡꯉꯥꯏꯇꯦ꯫ ꯇꯤꯟꯅꯕꯗ꯫ ꯍꯣꯏ꯫ ꯄꯤ ꯇꯥꯒꯦ ꯇꯧꯔꯦ꯫ ꯑꯣꯖꯥ, ꯃꯈꯥ ꯆꯠꯊꯖꯔꯛꯄ ꯑꯣꯏꯅ ꯀꯣꯐꯤ ꯋꯤꯠ ꯇꯣꯝꯒꯤ ꯁꯔꯨꯛ ꯑꯃ ꯑꯣꯏꯅ ꯑꯩꯈꯣꯏꯒꯤ ꯇꯣꯝꯒꯤ ꯋꯥꯍꯪ ꯑꯗꯣꯝꯒꯤ ꯄꯥꯎꯈꯨꯝ ꯍꯥꯏꯅ ꯁꯔꯨꯛ ꯑꯃꯇꯪ ꯂꯩ꯫ ꯃꯁꯤ ꯑꯩꯈꯣꯏ ꯀꯣꯏꯁꯟꯁꯦ ꯁꯨꯝ ꯍꯪꯖꯔꯛꯀꯦ, ꯑꯣꯖꯥꯅ ꯊꯨꯅ ꯊꯨꯅ꯫ ꯑꯩꯅ ꯈꯪꯖꯕ ꯑꯣꯏꯔꯒꯗꯤ ꯑꯩ ꯈꯨꯝꯖꯒꯦ꯫ ꯍꯣꯏ, ꯑꯣꯖꯥ, ꯅꯨꯄꯤꯁꯦ ꯀꯔꯤꯅꯦ ꯍꯥꯏꯅ ꯍꯟꯕꯤꯒꯅꯤ ꯍꯥꯏꯕ ꯋꯥꯍꯟꯊꯣꯛꯁꯦ? ꯅꯨꯄꯤꯁꯦ ꯏꯃꯥꯅꯦ ꯂꯧꯖꯩ ꯑꯩꯍꯥꯛꯅ꯫ ꯍꯣꯏ꯫ ꯅꯨꯄꯤꯁꯤ ꯏꯃꯥꯅꯦꯅ꯫ ꯑꯩ ꯍꯟꯗꯛ ꯑꯩꯅ ꯁ꯭ꯇꯦꯖꯇꯁꯨ ꯑꯗꯨꯝ ꯍꯥꯏꯖꯩ꯫ ꯅꯨꯄꯤ ꯍꯥꯏꯕꯁꯤ ꯏꯃꯥꯅꯤ꯫ ꯈꯤꯇꯪ ꯋꯥꯡꯕ ꯅꯪꯒꯤ ꯏꯆꯥꯅꯨꯄꯤꯗꯣ ꯑꯗꯨꯁꯨ ꯏꯃꯥꯒꯤ ꯃꯄꯣꯛꯅꯤ꯫ ꯆꯨꯝꯃꯤꯀꯣ? ꯃꯥꯅꯦ꯫ ꯅꯨꯄꯤ ꯍꯥꯏꯕꯁꯤ ꯏꯃꯥꯅꯤ꯫ ꯅꯨꯄꯤ ꯈꯨꯗꯤꯡꯃꯛꯄꯨ ꯑꯩꯍꯥꯛꯅ ꯏꯀꯥꯏ ꯈꯨꯝꯅꯕ ꯎꯠꯆꯔꯤ, ꯏꯀꯣꯛ ꯅꯣꯟꯖꯔꯤ꯫ ꯅꯨꯄꯤ ꯍꯥꯏꯕ ꯅꯨꯄꯤꯁꯤꯗ ꯍꯦꯛ ꯂꯨꯍꯣꯡꯈꯤꯕ ꯃꯤꯀꯨꯞꯇꯣ ꯈꯨꯃꯤꯠꯀꯤ ꯃꯊꯛꯇ ꯍꯪꯒꯠꯅ ꯌꯦꯡꯕꯗ ꯃꯗꯨ ꯃꯍꯥꯄꯥꯞꯀꯤ ꯃꯁꯛ ꯑꯣꯏꯔꯕꯅꯤ꯫ ꯑꯗꯨꯅ ꯑꯩꯅ ꯍꯟꯗꯛ ꯑꯩꯈꯣꯏꯒꯤ ꯃꯦꯒꯤ ꯇꯥꯡ 12 ꯃꯥꯗꯔꯁ ꯗꯦ, ꯃꯥꯗꯔꯁ ꯗꯦꯗ ꯑꯩꯅ ꯏꯁꯩ ꯑꯃ ꯔꯦꯗꯤꯑꯣꯗ ꯑꯩꯅ ꯕ꯭ꯔꯣꯗꯀꯥꯁ ꯇꯧꯖꯈ꯭ꯔꯦ꯫ ꯏꯁꯩ ꯃꯌꯦꯛꯇꯨ ꯌꯥꯝ ꯐꯖꯅ ꯏꯕꯤꯔꯛꯄ, ꯑꯩꯈꯣꯏ ꯇꯥꯟꯅꯔ ꯏꯃꯤꯟꯅꯖꯕꯅꯤ꯫ ꯏꯁꯩ ꯃꯌꯦꯛ ꯌꯥꯝꯕ ꯃꯀꯣꯛ ꯌꯥꯝ ꯂꯩꯕ ꯅꯨꯄꯥꯅꯤ꯫ ꯑꯌꯥꯡꯄꯜꯂꯤꯗꯒꯤ ꯃꯪꯒꯣꯜꯖꯥꯎ, ꯅꯣꯡꯊꯣꯝꯕꯝ ꯃꯪꯒꯣꯜꯖꯥꯎ ꯍꯥꯏꯗꯅ꯫ ꯏꯃꯥ ꯍꯥꯏꯕ ꯃꯤꯡꯒꯧꯅ ꯂꯩꯇꯦꯡꯒꯤ ꯁꯛꯂꯣꯟ ꯄꯨꯔꯤꯕꯤ, ꯅꯉꯣꯟꯗ ꯍꯦꯛꯇ ꯍꯥꯏꯖꯔꯒꯦ꯫ ꯏꯃꯥ ꯍꯥꯏꯕ ꯃꯤꯡꯒꯧꯅ ꯂꯩꯇꯦꯡꯒꯤ ꯁꯛꯂꯣꯟ ꯄꯨꯔꯤꯕꯤꯌꯣ, ꯅꯤꯡꯉꯣꯜ ꯑꯣꯏꯕꯤ ꯃꯄꯣꯛꯇꯤ ꯑꯊꯣꯏꯕꯤꯅꯤ ꯇꯥꯏꯕꯪꯁꯤꯗ꯫ ꯃꯄꯨꯔꯣꯏꯕꯒꯤꯗꯃꯛ ꯊꯋꯥꯏ ꯍꯛꯆꯥꯡ ꯀꯠꯊꯣꯛꯆꯕꯤ, ꯊꯣꯠꯂꯒꯅ ꯂꯩꯅꯥꯒꯨꯝꯕꯤ, ꯀꯟꯈ꯭ꯔꯒꯅ ꯊꯧꯗꯨꯅꯨꯡꯒꯨꯝꯕꯤ, ꯅꯨꯡꯁꯤ ꯍꯩꯕꯤ ꯊꯃꯣꯏꯅꯤ ꯅꯤꯡꯉꯣꯜ ꯑꯣꯏꯕꯤ ꯊꯃꯣꯏꯗꯤ꯫ ꯌꯥꯝ ꯐꯖꯩ꯫ ꯏꯃꯥ ꯍꯥꯏꯕ ꯃꯤꯡꯒꯧꯅ ꯂꯩꯇꯦꯡꯒꯤ ꯁꯛꯂꯣꯟ ꯄꯨꯔꯤꯕꯤꯌꯣ꯫ ꯅꯤꯡꯉꯣꯜ ꯑꯣꯏꯕꯤ ꯃꯄꯣꯛꯇꯤ ꯑꯊꯣꯏꯕꯤꯅꯤ ꯇꯥꯏꯕꯪꯁꯤꯗ꯫ ꯏꯃꯥ ꯍꯥꯏꯕ ꯃꯤꯡꯒꯧꯅ ꯂꯩꯇꯦꯡꯒꯤ ꯁꯛꯂꯣꯟ ꯄꯨꯔꯤꯕꯤꯌꯣ꯫ ꯃꯄꯨꯔꯣꯏꯕꯒꯤꯗꯃꯛ ꯊꯋꯥꯏ ꯍꯛꯆꯥꯡ ꯀꯠꯊꯣꯛꯆꯕꯤ, ꯊꯣꯠꯂꯒꯅ ꯂꯩꯅꯥꯒꯨꯝꯕꯤ, ꯀꯟꯈ꯭ꯔꯒꯅ ꯊꯧꯗꯨꯅꯨꯡꯒꯨꯝꯕꯤ꯫ ꯅꯨꯡꯁꯤ ꯍꯩꯕꯤ ꯊꯃꯣꯏꯅꯤ ꯅꯤꯡꯉꯣꯜ ꯑꯣꯏꯕꯤꯒꯤ ꯊꯃꯣꯏꯗꯤ꯫ ꯏꯃꯥ ꯍꯥꯏꯕ ꯃꯤꯡꯒꯧꯅ ꯂꯩꯇꯦꯡꯒꯤ ꯁꯛꯂꯣꯟ ꯄꯨꯔꯤꯕꯤꯌꯣ꯫ ꯍꯣꯔꯦꯟ ꯁꯛꯎꯗꯣꯏꯅꯦ꯫ ꯑꯣꯖꯥꯒꯤ ꯅꯨꯄꯤꯒꯤ ꯋꯥꯍꯟꯊꯣꯛꯁꯤꯗ ꯃꯄꯨꯡ ꯂꯣꯏ ꯐꯥꯈ꯭ꯔꯦ, ꯏꯁꯩꯗꯨꯗ ꯂꯣꯏꯅꯃꯛ꯫ ꯏꯔꯣꯏ ꯂꯣꯏꯕꯁꯤ ꯌꯥꯝ ꯐꯖꯩ ꯃꯌꯦꯛꯇꯣ꯫ ꯍꯣꯏ꯫ ꯆꯣꯛꯊꯔꯕ ꯊꯃꯣꯏꯕꯨꯁꯨ ꯅꯨꯡꯁꯤ ꯃꯤꯠꯌꯦꯡꯅ ꯊꯦꯝꯖꯤꯜꯂꯤꯕꯤ, ꯅꯥꯎꯌꯣꯛ ꯅꯥꯎꯀꯣꯟ ꯐꯕꯤ, ꯀꯠꯊꯣꯛꯄꯇꯅ ꯃꯊꯧꯗꯥꯡ ꯑꯣꯏꯔꯤꯕꯤ, ꯄꯨꯝꯅꯃꯛꯇꯒꯤ ꯑꯊꯣꯏꯕꯤ ꯅꯤꯡꯉꯣꯜ ꯑꯣꯏꯕꯤ ꯃꯄꯣꯛꯅꯤ꯫ ꯌꯥꯝ ꯐꯖꯩ ꯅꯨꯄꯤꯒꯤ ꯋꯥꯍꯟꯊꯣꯛ꯫ ꯏꯃꯥꯅꯤ꯫ ꯑꯗꯨꯒ ꯑꯣꯖꯥ ꯏꯁꯩꯁꯨ ꯁꯛꯄꯤꯔꯤ꯫ ꯏꯁꯩꯁꯦ ꯑꯣꯖꯥ ꯋꯥꯍꯩ ꯑꯃꯇꯪꯅ ꯃꯍꯨꯠ ꯁꯤꯟꯕꯤꯌꯨ ꯍꯥꯏꯔꯒꯗꯤ ꯏꯁꯩꯁꯦ ꯀꯔꯤꯅ ꯁꯤꯟꯕꯤꯒꯅꯤ? ꯀꯔꯝ ꯍꯥꯏꯅꯅꯣ ꯍꯥꯏꯁꯦ? ꯏꯁꯩꯁꯦ ꯀꯔꯤꯅꯦꯅ ꯍꯦꯛ ꯈꯟꯕꯤꯒꯦꯕ ꯏꯁꯩꯁꯦ? ꯀꯔꯝꯕ ꯏꯁꯩ? ꯍꯧꯖꯤꯛ ꯏꯁꯩꯗꯣ? ꯏꯁꯩ ꯈꯨꯗꯤꯡꯃꯛꯁꯦ ꯑꯣꯖꯥꯅ ꯏꯁꯩ ꯁꯛꯄꯤꯗꯅ ꯏꯁꯩꯁꯦ ꯀꯔꯤꯅꯦꯅ ꯈꯟꯕꯤꯕꯒꯦ? ꯊꯋꯥꯏꯅꯤ ꯀꯩꯅꯣ꯫ ꯍꯣꯏ꯫ ꯑꯩꯒꯤ ꯊꯋꯥꯏꯅꯤ꯫ ꯊꯋꯥꯏ ꯌꯥꯎꯗꯅ ꯍꯤꯡꯕ ꯉꯝꯕ ꯅꯠꯇꯦ꯫ ꯊꯋꯥꯏ ꯌꯥꯎꯗꯅ ꯍꯤꯡꯕ ꯉꯝꯕ ꯅꯠꯇꯦ꯫ ꯑꯩ ꯏꯁꯩ ꯃꯌꯦꯛꯁꯦ ꯑꯩ ꯏꯁꯥ ꯏꯇꯣꯝꯇ ꯀꯜꯂꯛꯆꯩ꯫ ꯑꯩ ꯏꯁꯥ ꯏꯇꯣꯝꯇ ꯀꯜꯂꯛꯆꯕꯖꯥꯠꯅꯤ꯫ ꯂꯝꯕꯤꯗ ꯒꯥꯔꯤ ꯕ꯭ꯔꯦꯛꯀ ꯀꯥꯎꯔꯒ ꯏꯇꯣꯝꯇ ꯑꯩꯅ ꯀꯜꯂꯛꯆꯕꯖꯥꯠꯅꯤ ꯑꯩ ꯏꯁꯩ ꯃꯌꯦꯛꯁꯦ꯫ ꯑꯩ ꯏꯁꯩ ꯃꯌꯦꯛꯁꯦ ꯐꯖꯩꯀꯣ ꯍꯥꯏꯅ꯫ ꯑꯗꯣ ꯑꯣꯖꯥꯅ ꯁꯛꯄ ꯏꯁꯩꯁꯤꯡꯁꯦ ꯀꯥꯏꯅꯕꯒ ꯅꯨꯡꯁꯤꯕ, ꯑꯩꯈꯣꯏꯒꯤ ꯊꯨꯡꯅꯕꯒꯁꯦ ꯑꯌꯥꯝꯕꯅ ꯀꯥꯏꯅꯕꯒꯤ ꯏꯁꯩ ꯀꯥꯏꯅꯕꯅ ꯃꯦꯛꯁꯤꯃꯝꯅꯤ꯫ ꯂꯥꯁꯇꯤꯡ ꯑꯣꯏꯕ ꯍꯦꯜꯂꯤ꯫ ꯏꯪꯂꯤꯁꯀꯤꯁꯨ ꯌꯦꯡꯉꯨꯅꯦ, ꯍꯧꯖꯤꯛꯐꯥꯎ ꯑꯗꯨꯝ ꯂꯩ꯫ "Because I love you, love you, love you" ꯑꯗꯨ ꯑꯗꯨꯝ ꯑꯦꯚꯔꯒ꯭ꯔꯤꯟ ꯑꯣꯏꯔꯤꯁꯤꯅꯤ꯫ ꯑꯗꯩꯗꯤ ꯑꯦꯜꯇꯟ ꯖꯣꯟꯒꯤ "ꯁꯦꯀ꯭ꯔꯤꯐꯥꯏꯁ" ꯑꯗꯨꯝ ꯑꯦꯚꯔꯒ꯭ꯔꯤꯟ꯫ ꯀꯥꯏꯅꯕ ꯏꯁꯩꯁꯤꯅ ꯍꯦꯟꯅ ꯍꯦꯜꯂꯤ, ꯍꯦꯜꯂꯤ, ꯍꯦꯜꯂꯤ꯫ ꯑꯇꯩꯗꯤ ꯉꯥꯏꯍꯥꯛꯀꯤ ꯂꯥꯁꯇꯤꯡ ꯑꯣꯏꯕ꯫ ꯒ꯭ꯔꯨꯡ ꯒ꯭ꯔꯥꯡ ꯇꯨꯡ ꯇꯥꯡ ꯇꯧꯔꯒ ꯑꯗꯨꯝ ꯅꯣꯡꯂꯩ ꯅꯨꯡꯁꯤꯠꯀꯨꯝꯕꯅꯤ꯫ ꯑꯣꯖꯥꯅ ꯈ꯭ꯋꯥꯏꯗꯒꯤ ꯅꯨꯡꯁꯤꯕ ꯃꯤꯁꯛꯁꯦ ꯀꯅꯥ ꯑꯣꯏꯕꯤꯕꯒꯦ? ꯑꯩꯅ ꯈ꯭ꯋꯥꯏꯗꯒꯤ ꯅꯨꯡꯁꯤꯕ ꯃꯤꯁꯛꯁꯦ? ꯌꯥꯝ ꯂꯨꯕ ꯋꯥꯍꯪꯅꯤ, ꯑꯔꯨꯟꯕ꯫ ꯑꯩꯅ ꯅꯨꯡꯁꯤꯕ ꯃꯤꯁꯦ, ꯑꯩꯅ ꯅꯨꯡꯁꯤꯕ ꯃꯤꯁꯦ ꯑꯗꯨꯝ ꯅꯨꯡꯁꯤ ꯇꯥꯔꯦ ꯀꯩꯅꯣ꯫ ꯅꯨꯡꯁꯤꯖꯕꯁꯦ ꯀꯔꯝꯕ ꯄꯣꯠꯁꯛ ꯑꯣꯏꯔꯣ? ꯃꯤ ꯑꯣꯏꯗꯣꯏꯔꯥ, ꯅꯠꯇ꯭ꯔꯒ ꯏꯃꯥ ꯕꯕꯥ ꯑꯣꯏꯗꯣꯏꯔꯥ, ꯀꯅꯥ ꯑꯣꯏꯗꯣꯏꯅꯣ? ꯑꯩ ꯄꯥꯕꯨꯡꯒ ꯏꯃꯥꯒ ꯌꯥꯝ ꯅꯨꯡꯁꯤ꯫ ꯍꯣꯏ꯫ ꯃꯣꯏ ꯑꯅꯤꯁꯤꯅ ꯅꯨꯡꯁꯤ, ꯑꯩ ꯌꯥꯝ ꯅꯨꯡꯁꯤ꯫ ꯒꯨꯔꯨ ꯑꯅꯤꯁꯤꯅꯅꯤ, ꯑꯅꯤꯁꯤ ꯂꯩꯔꯝꯗ꯭ꯔꯒꯗꯤ ꯑꯩꯒꯤ ꯌꯨꯝꯅꯥꯛꯇꯨꯕꯨꯁꯨ ꯌꯥꯝ ꯅꯨꯡꯁꯤꯖꯩ꯫ ꯀꯅꯥꯒꯨꯝꯕꯅ ꯌꯨꯝꯅꯥꯛꯁꯤ ꯍꯧꯖꯤꯛ ꯃꯦꯛꯁꯤꯃꯝꯗ ꯂꯣꯏꯅ ꯌꯨꯝꯅꯥꯛ ꯃꯅꯤꯡꯗ ꯍꯥꯞꯄꯦ꯫ ꯑꯔꯨꯟꯕꯂꯥ, ꯑꯩꯁꯦ ꯋꯥ ꯉꯥꯡꯕ ꯊꯨꯕ ꯌꯥꯗꯕ꯫ ꯍꯣꯏ꯫ ꯑꯗꯨꯅ ꯑꯩꯅ ꯆꯤꯟꯗ ꯈꯨꯠꯇ ꯈꯜꯂꯤꯁꯦ ꯑꯇꯩ ꯀꯔꯤꯝ ꯅꯠꯇꯦ꯫ ꯌꯥꯅꯤ, ꯌꯥꯅꯤ꯫ ꯄꯟꯒꯤꯅꯦ ꯇꯧꯕꯅꯦ꯫ ꯑꯩ ꯂꯩ ꯌꯥꯝ ꯇꯠꯂꯝꯃꯦ ꯄꯤꯛꯏꯉꯩꯗ꯫ ꯑꯗꯨꯅ ꯑꯩꯅ ꯑꯃꯨꯛ ꯁꯨꯃꯥꯏꯅ ꯇꯧꯔꯤꯁꯦ, ꯋꯥ ꯉꯥꯡꯕꯁꯦ ꯄꯥꯡꯒꯜ ꯍꯥꯞꯄꯅꯦ ꯑꯩꯉꯣꯟꯗ꯫ ꯑꯗꯨꯅ ꯉꯁꯥꯏꯒꯤ ꯑꯩ ꯄꯥꯕꯨꯡ, ꯑꯩꯒꯤ ꯌꯨꯝꯅꯥꯛꯁꯦ ꯃꯅꯤꯡꯗ ꯍꯥꯞꯆꯗꯦ꯫ ꯑꯩꯒꯤ ꯌꯨꯝꯅꯥꯛꯇꯣ ꯂꯩꯕꯒꯤ ꯑꯩ ꯄꯥꯕꯨꯡꯒ ꯏꯃꯥꯒ ꯂꯩꯕꯅꯤ꯫ ꯑꯩꯒꯤ ꯌꯨꯝꯅꯥꯛꯇꯨꯒꯤ ꯃꯇꯨꯡꯗ ꯑꯩ ꯄꯥꯕꯨꯡꯒ ꯏꯃꯥꯒ ꯂꯩꯕꯒꯤ ꯑꯩ ꯂꯩꯕꯅꯤ꯫ ꯆꯨꯝꯃꯤꯀꯣ ꯑꯩ ꯀꯟꯁꯦꯞꯁꯤꯁꯨ? ꯑꯗꯨꯅ ꯀꯨꯟꯖꯕꯤꯍꯥꯔꯤ ꯕ꯭ꯔꯍ꯭ꯃꯆꯥꯔꯤ ꯃꯌꯨꯝ ꯍꯥꯏꯕꯁꯦ, ꯕ꯭ꯔꯍ꯭ꯃꯆꯥꯔꯤ ꯃꯌꯨꯝ ꯂꯩꯕꯒꯤ ꯀꯨꯟꯖꯕꯤꯍꯥꯔꯤ ꯂꯩꯔꯤꯕ꯭ꯔꯥ? ꯑꯩ ꯏꯇꯣꯝꯇ, ꯑꯩ ꯃꯤꯉꯣꯟꯗ ꯍꯥꯏꯕ ꯅꯠꯆꯗꯦꯀꯣ, ꯑꯩ ꯏꯇꯣꯝꯇ ꯋꯥꯈꯜꯂꯣꯟ꯫ ꯑꯩ ꯂꯩꯕꯒꯤ ꯕ꯭ꯔꯍ꯭ꯃꯆꯥꯔꯤ ꯃꯌꯨꯝ ꯂꯩꯔꯤꯕ꯭ꯔꯥ? ꯕ꯭ꯔꯍ꯭ꯃꯆꯥꯔꯤ ꯃꯌꯨꯝ ꯂꯩꯕꯒꯤ ꯀꯨꯟꯖꯕꯤꯍꯥꯔꯤ ꯂꯩꯔꯤꯕ꯭ꯔꯥ ꯍꯥꯏꯗꯣ, ꯑꯗꯨꯅ ꯑꯩꯒꯤ ꯌꯨꯝꯅꯥꯛꯁꯦ ꯌꯥꯝꯅ ꯏꯀꯥꯏ ꯈꯨꯝꯅ ꯎꯠꯆꯩ꯫ ꯄꯨꯟꯁꯤꯗ ꯈ꯭ꯋꯥꯏꯗꯒꯤ ꯅꯛꯅꯩ ꯍꯥꯏꯅ ꯈꯟꯕꯤꯕ, ꯄꯨꯟꯁꯤꯗ ꯀꯥꯎꯕ ꯉꯝꯂꯣꯏꯗꯕ ꯃꯤꯀꯨꯞꯀꯨꯝꯕ ꯂꯩꯔꯒꯗꯤ ꯈꯤꯇꯪꯁꯦ꯫ ꯀꯥꯎꯕ ꯉꯝꯂꯣꯏꯗꯕ ꯃꯤꯀꯨꯞꯁꯤ ꯌꯥꯝꯈ꯭ꯔꯦ, ꯌꯥꯝꯈ꯭ꯔꯦ, ꯃꯄꯥꯟ ꯅꯥꯏꯗ꯭ꯔꯦ꯫ ꯑꯔꯨꯟꯕꯂꯥ, ꯑꯩ ꯍꯧꯖꯤꯛꯁꯨ ꯅꯣꯛꯄ ꯐꯪꯗ꯭ꯔꯤ ꯑꯩ ꯄꯨꯟꯁꯤꯁꯦ꯫ ꯑꯩ ꯑꯋꯥꯕꯅ ꯃꯁꯤꯡꯅꯦ ꯑꯩꯉꯣꯟꯗ꯫ ꯑꯗꯨꯃꯛꯅ ꯑꯩꯅ ꯑꯋꯥꯕ ꯏꯁꯩ ꯁꯛꯏꯁꯦ꯫ ꯑꯩꯉꯣꯟꯗ ꯏꯁꯩ ꯇꯝꯕ ꯂꯥꯛꯄ ꯁꯥꯇ꯭ꯔꯗꯨꯁꯨꯀꯣ, ꯑꯩꯅ ꯍꯥꯏꯖꯩꯕ, ꯑꯩꯒꯤ ꯁ꯭ꯇꯥꯔ ꯃꯨꯚꯤꯒꯨꯝꯕ, ꯃꯗꯩꯗꯤ ꯑꯦꯅꯤ ꯑꯩꯈꯣꯏꯒꯤ ꯑꯦꯛꯁꯟ ꯇꯤꯚꯤꯒꯨꯝꯕ ꯌꯦꯡ ꯂꯩꯔꯝꯃꯕ, ꯑꯩ ꯅꯨꯃꯤꯠꯇꯣ ꯃꯊꯪꯗ ꯅꯪ ꯂꯥꯛꯄꯤꯔꯅꯨ, ꯑꯩ ꯏꯃꯨꯡ ꯃꯣꯠꯅꯕꯅꯤ, ꯐꯛꯁꯦ ꯐꯛ ꯃꯥꯡ ꯐꯛ ꯇꯨꯝꯅꯕꯅꯤ ꯍꯥꯏꯖꯩꯕ ꯑꯩꯅ꯫ ꯑꯩ ꯃꯇꯝ ꯃꯥꯡꯅꯕꯅꯤ꯫ ꯏꯁꯩꯁꯨ ꯀꯨꯏꯅ ꯇꯝꯕꯤꯗꯦ, ꯃꯤꯅꯤꯠ 15ꯇꯪ ꯇꯝꯕꯤ꯫ ꯑꯗꯨꯅ ꯑꯩ ꯄꯨꯟꯁꯤꯁꯦ ꯑꯋꯥꯕ ꯉꯥꯛꯇꯅꯤ꯫ ꯑꯩꯒꯨꯝꯕ ꯃꯥꯃꯨꯂꯤ ꯐꯥꯜꯇꯨ ꯑꯃꯅ ꯁꯛꯑꯒ, ꯃꯤꯅꯤꯠ 5ꯁꯦ ꯁꯛꯑꯒ, ꯑꯔꯨꯟꯕꯂꯥꯅ ꯋꯥꯅ ꯆꯠꯂꯨꯔꯒ, ꯍꯣꯔꯦꯟ ꯑꯉꯥꯡ ꯏꯆꯥ ꯑꯅꯤꯗꯣ ꯄꯨꯁꯜꯂꯒ, ꯑꯩꯈꯣꯏꯒꯤ ꯀꯩꯅꯣ, ꯃꯣꯕꯥꯏꯜꯁꯤꯗ ꯏꯁꯩ ꯊꯥꯔꯒ, ꯂꯤꯔꯤ ꯂꯤꯔꯤ ꯊꯥꯔꯒ ꯇꯨꯝꯕ ꯌꯥꯕ ꯏꯁꯩꯗꯣ, ꯄꯣꯊꯥꯕ ꯌꯥꯕ ꯏꯁꯩꯗꯣ ꯅꯠꯇ꯭ꯔꯣ? ꯑꯗꯨꯅ ꯑꯩꯒꯨꯝꯕ ꯃꯥꯃꯨꯂꯤ ꯑꯃꯈꯛꯅ ꯌꯥꯝꯗ꯭ꯔꯕꯗ ꯃꯤ ꯂꯥꯈ 3ꯗꯤ ꯄꯣꯊꯥꯍꯟꯗꯣꯏꯅꯦꯕ꯫ ꯑꯗꯨ ꯑꯣꯏꯗꯤ ꯑꯩꯁꯦ ꯑꯋꯥꯕꯁꯦ ꯀꯗꯥꯏꯕꯨ ꯀꯧꯒꯦꯁꯦ ꯈꯪꯕ ꯗꯔꯀꯥꯔ ꯂꯩ꯫ ꯑꯗꯨꯅ ꯑꯩ ꯄꯨꯟꯁꯤꯁꯦ ꯑꯋꯥꯕꯒꯤ ꯇꯨꯈꯣꯡ ꯈꯨꯗꯤꯡꯒꯤ ꯑꯋꯥꯕꯅꯤ ꯑꯩꯉꯣꯟꯗ ꯂꯩꯔꯤꯁꯦ꯫ ꯑꯗꯨꯅ ꯑꯩ ꯄꯨꯟꯁꯤꯁꯦ ꯑꯋꯥꯕ ꯉꯥꯛꯇꯅꯤ꯫ ꯑꯗꯨꯅ ꯑꯋꯥꯕ ꯊꯦꯡꯅꯔꯛꯄꯁꯤꯗꯤ ꯀꯥꯎꯕ ꯉꯝꯃꯔꯣꯏꯗꯕ ꯀꯥꯎꯕ ꯉꯝꯃꯔꯣꯏꯗꯕ ꯑꯩ ꯉꯥꯛꯇꯅꯦꯕ꯫ ꯏꯁꯥ ꯏꯇꯣꯝꯇꯅ ꯑꯩꯒꯤ ꯌꯨꯝꯗ ꯂꯩꯃꯤꯟꯅꯔꯤꯕ ꯃꯤꯗꯐꯥꯎꯗ, ꯑꯩꯒꯤ ꯃꯔꯨꯞꯇꯐꯥꯎꯗ ꯂꯤꯊꯣꯛꯄꯗ ꯏꯀꯥꯏꯕ ꯋꯥꯔꯤ ꯌꯥꯎꯏ꯫ ꯑꯣꯖꯥꯅ ꯋꯥꯅ ꯍꯣꯠꯅꯕꯤꯔꯛꯄꯗꯨꯅ ꯉꯁꯤ ꯃꯌꯥꯝꯅ ꯁꯛꯈꯪꯅꯕ ꯃꯤꯑꯣꯏ ꯑꯃ ꯑꯣꯏꯔꯛꯏꯕꯅꯦꯕꯀꯣ꯫ ꯑꯣꯖꯥ, ꯃꯅꯤꯄꯨꯔꯗ ꯆꯥꯅꯔꯤꯕ ꯁꯤꯡꯖꯨ ꯃꯈꯜ ꯃꯌꯥꯝ ꯑꯃ ꯂꯩꯌꯦꯕꯀꯣ꯫ ꯃꯌꯥꯝ ꯃꯈꯜ ꯃꯌꯥꯝꯁꯤꯗ ꯑꯣꯖꯥꯅ ꯈ꯭ꯋꯥꯏꯗꯒꯤ ꯄꯥꯝꯖꯕ ꯁꯤꯡꯖꯨꯁꯤ ꯀꯔꯝꯕ ꯃꯈꯜ ꯑꯣꯏꯕꯤꯕꯒꯦ? ꯁꯤꯡꯖꯨ ꯃꯈꯜꯁꯤ ꯌꯣꯡꯆꯥꯛ ꯃꯄꯥꯟꯁꯦ꯫ ꯌꯣꯡꯆꯥꯛ ꯃꯄꯥꯟꯁꯦ ꯑꯩ ꯏꯁꯩꯁꯦ ꯑꯩꯉꯣꯟꯗ ꯀꯅꯥꯒꯨꯝꯕꯅ, "ꯑꯩꯒꯥ ꯅꯠꯇ꯭ꯔꯒ ꯚꯥꯏ, ꯏꯇꯥꯎ ꯅꯠꯇ꯭ꯔꯒ ꯇꯥꯃꯣ, ꯑꯩꯈꯣꯏ ꯁꯤꯗ ꯏꯁꯩ ꯑꯃ ꯂꯩ, ꯅꯪ ꯏꯁꯩꯗꯣ ꯂꯥꯏꯔꯤꯉꯩꯀꯣ, ꯅꯣꯏ ꯂꯩꯀꯥꯏꯗ ꯌꯣꯡꯆꯥꯛ ꯃꯄꯥꯟ ꯁꯥꯕ꯭ꯔꯥ?" ꯍꯪꯉꯦ ꯑꯩꯅ꯫ "ꯂꯩꯗꯤ ꯂꯩꯒꯨꯝ ꯇꯧꯋꯦ, ꯌꯣꯡꯆꯥꯛ ꯅꯪ ꯗꯈꯤꯅꯥꯒꯤ ꯈꯜꯂꯨꯅꯨ, ꯌꯣꯡꯆꯥꯛ ꯃꯄꯥꯟꯗꯣ ꯑꯃ ꯍꯦꯛꯑꯒ ꯌꯣꯝꯃ ꯊꯝꯃꯝꯃꯨ" ꯍꯥꯏ꯫ "ꯀꯔꯤꯒꯤꯅꯣ?" ꯍꯥꯏ꯫ "ꯅꯪ ꯈꯪꯄꯣꯟꯇꯦ꯫ ꯑꯗꯩꯗꯤ ꯔꯥꯕꯣꯟ ꯆꯤꯟꯖꯥꯛ ꯆꯥꯗꯅ ꯌꯣꯡꯆꯥꯛ ꯃꯄꯥꯟꯗꯨꯒ ꯏꯀꯥꯏꯊꯕꯤꯅꯦ, ꯊꯥꯡꯖꯤꯡꯅꯦ, ꯑꯗꯩꯗꯤ ꯑꯩꯈꯣꯏꯒꯤ ꯍꯩꯃꯥꯡ ꯃꯄꯥꯟꯁꯦ, ꯃꯁꯤꯒ ꯁꯤꯊꯔꯒ, ꯃꯁꯤꯗꯤ ꯍꯩꯕꯤ ꯃꯅꯥꯒ ꯇꯧꯔꯒ ꯁꯤꯡꯖꯨ, ꯃꯁꯤꯅ ꯍꯥꯎꯕꯁꯤꯗꯤ ꯍꯥꯏ ꯍꯥꯏ꯫ ꯃꯤꯅ ꯁꯨꯕ ꯁꯤꯡꯖꯨ ꯑꯩ ꯆꯥꯗꯦ꯫ ꯆꯥꯕ ꯆꯥꯅꯤꯡꯉꯤ ꯑꯣꯖꯥ ꯉꯁꯥꯏ ꯍꯥꯏꯕꯗꯤ꯫ ꯑꯣꯖꯥ, ꯑꯗꯨꯒ ꯆꯌꯣꯜ ꯑꯃꯒꯤ ꯃꯅꯨꯡꯗ ꯅꯨꯃꯤꯠ 7 ꯂꯩꯕꯁꯦ, ꯑꯣꯖꯥꯅ ꯈ꯭ꯋꯥꯏꯗꯒꯤ ꯄꯥꯝꯖꯕ ꯅꯨꯃꯤꯠꯁꯦ ꯀꯔꯝꯕ ꯅꯨꯃꯤꯠ ꯑꯣꯏꯕꯒꯦ? ꯈ꯭ꯋꯥꯏꯗꯒꯤ ꯄꯥꯝꯕ ꯅꯨꯃꯤꯠꯁꯦ? ꯀꯩ ꯃꯔꯝꯒꯤꯅꯣ ꯑꯗꯨ? ꯁꯒꯣꯜꯁꯦꯟ ꯅꯨꯃꯤꯠꯁꯤ ꯌꯥꯝ ꯄꯥꯝꯃꯤ꯫ ꯃꯔꯝꯁꯦ ꯀꯩꯒꯤ? ꯁꯒꯣꯜꯁꯦꯟ ꯅꯨꯃꯤꯠꯁꯤ, ꯃꯁꯤ ꯈꯪꯗꯦ, ꯑꯩ ꯊꯃꯣꯏꯗ ꯁꯒꯣꯜꯁꯦꯟ ꯅꯨꯃꯤꯠꯁꯤꯒ ꯑꯩ ꯏꯁꯥ ꯄꯣꯛꯆꯕ ꯅꯨꯃꯤꯠꯇꯤ ꯅꯤꯡꯊꯧꯀꯥꯕ ꯅꯨꯃꯤꯠꯅꯤ꯫ ꯁꯒꯣꯜꯁꯦꯟ ꯅꯨꯃꯤꯠꯁꯤ ꯌꯥꯝ ꯄꯥꯝꯃꯦ ꯑꯩꯅ꯫ ꯑꯣꯖꯥꯒꯤ ꯁꯦꯝꯕꯤ ꯁꯥꯕꯤꯕ ꯊꯣꯛꯑꯦ ꯀꯥꯏꯅ ꯑꯃ ꯃꯩꯇꯩꯒꯤ ꯋꯥꯍꯩꯗꯨꯗꯁꯨ ꯂꯩꯕꯀꯣ꯫ ꯑꯗꯨꯃꯥꯏꯅꯁꯨ ꯑꯣꯏꯇꯥꯔꯦ꯫ ꯑꯣꯖꯥ, ꯍꯟꯗꯛꯀꯤꯁꯤꯗꯤ ꯑꯩꯈꯣꯏ ꯀꯣꯏꯁꯟ ꯅꯠꯇꯦ, ꯔꯤꯀ꯭ꯋꯦꯁꯅꯤꯀꯣ꯫ ꯑꯣꯖꯥꯒꯤ ꯑꯍꯤꯡ ꯀꯌꯥꯅꯤ ꯇꯨꯝꯈꯤꯗꯕ ꯇꯧꯕ ꯏꯁꯩꯗꯨꯗꯪ ꯈꯨꯗꯣꯜ ꯇꯝꯕꯤꯔꯝꯃꯨ꯫ ꯑꯁ, ꯀꯥꯎꯔꯦꯅꯦ ꯃꯗꯣ꯫ ꯑꯍꯤꯡ ꯀꯌꯥꯅꯤ ꯇꯨꯝꯈꯤꯗꯕ, ꯅꯨꯡꯁꯤ ꯅꯪꯒꯤ ꯋꯥꯈꯜꯕꯨ ꯅꯤꯡꯁꯤꯡꯅ, ꯍꯧꯔꯛꯈꯤ ꯆꯝꯂꯕ ꯑꯩꯒꯤ ꯄꯨꯟꯁꯤꯅ, ꯅꯨꯡꯁꯤ ꯅꯪꯒꯤ ꯋꯥꯈꯜꯗ꯫ ꯑꯣꯖꯥ, ꯌꯥꯝ ꯅꯨꯡꯉꯥꯏꯖꯩ꯫ ꯑꯣꯖꯥ, ꯏꯁꯩꯁꯨ ꯃꯈꯜ ꯃꯈꯜ ꯃꯌꯥꯝ ꯑꯣꯖꯥꯅ ꯏꯁꯩ ꯈꯨꯗꯣꯜ ꯇꯝꯕꯤꯔꯤꯀꯣ꯫ ꯑꯣꯖꯥꯒꯤ ꯑꯩꯈꯣꯏꯒꯤ ꯁꯥꯡꯂꯕ ꯏꯁꯩꯒꯤ ꯃꯇꯝ 1990ꯁꯅ ꯉꯁꯤ 2019 ꯐꯥꯎꯕ ꯏꯁꯩ ꯁꯛꯄꯤꯔꯛꯄꯁꯤ ꯉꯁꯤ ꯄꯨꯡꯈꯥꯏ ꯑꯃ, ꯄꯨꯡ ꯑꯃ ꯐꯝꯃꯤꯟꯅꯔꯒ ꯑꯣꯖꯥꯒꯤ ꯄꯨꯟꯁꯤ ꯋꯥꯔꯤꯁꯦ ꯂꯣꯏꯒꯗꯕ ꯅꯠꯇꯦ, ꯂꯣꯏꯕ ꯉꯝꯃꯣꯏꯕꯀꯣ꯫ ꯃꯈꯥ ꯇꯥꯔꯛꯁꯨ ꯑꯃꯨꯛ ꯑꯩꯈꯣꯏꯅ ꯑꯃꯨꯛ ꯀꯧꯔꯒ ꯑꯣꯖꯥꯒ ꯋꯥꯔꯤ ꯁꯥꯟꯅꯕꯒꯤ ꯈꯨꯗꯣꯡꯆꯥꯕ ꯃꯇꯝ ꯑꯗꯨ ꯂꯧꯖꯔꯛꯀꯦ꯫ ꯑꯗꯣ ꯉꯁꯤ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ ꯑꯣꯖꯥꯒꯤ ꯆꯤꯜꯂꯕ ꯃꯇꯝ ꯀꯥꯏꯊꯣꯛꯄꯤꯗꯨꯅ ꯋꯥꯔꯤ ꯁꯥꯟꯅꯕ ꯉꯥꯏꯍꯥꯛ ꯐꯪꯖꯕꯒꯤꯗꯃꯛ ꯑꯆꯝꯕ ꯈꯨꯗꯣꯜ ꯑꯃꯇꯪ ꯂꯝꯖꯤꯡꯕ ꯒ꯭ꯔꯨꯞꯀꯤ ꯃꯁꯥ ꯂꯣꯏꯁꯪ ꯑꯃ ꯑꯣꯏꯔꯤꯕ ꯆꯤꯟꯖꯥꯛ.ꯀꯣꯝꯒꯤ ꯃꯥꯏꯀꯩꯗꯒꯤ ꯑꯆꯝꯕ ꯈꯨꯗꯣꯜꯁꯤꯃꯇꯪ꯫ ꯈꯨꯗꯣꯜꯁꯤ ꯇꯔꯥꯝꯅ ꯂꯧꯖꯒꯦ꯫ ꯂꯣꯏꯅꯅ ꯃꯅꯤꯄꯨꯔꯒꯤ ꯋꯥꯡꯃꯗ ꯄ꯭ꯔꯤꯊꯤꯕꯤꯒꯤ ꯃꯐꯝ ꯄꯨꯝꯅꯃꯛꯇ ꯂꯩꯔꯤꯕ ꯃꯩꯇꯩ 5 10, 5 10 ꯃꯆꯣꯏ ꯃꯆꯣꯏ ꯏꯁꯥꯒꯤ ꯁꯤꯟꯐꯝꯒꯤ ꯃꯇꯨꯡ ꯏꯟꯅ ꯃꯄꯥꯟ ꯂꯝꯗ ꯂꯩꯕꯤꯈ꯭ꯔꯕ ꯄꯨꯝꯅꯃꯛꯄꯨꯁꯨ ꯇꯣꯝ ꯇꯤꯚꯤꯒꯤ ꯃꯥꯏꯀꯩꯗꯒꯤ ꯑꯩꯍꯥꯛꯅ ꯃꯇꯦꯡ ꯂꯧꯖꯔꯒ ꯂꯥꯞꯅ ꯃꯌꯥꯝ ꯄꯨꯝꯅꯃꯛꯄꯨ ꯈꯨꯔꯨꯝꯖꯔꯤ꯫ ꯌꯥꯝ ꯅꯨꯡꯉꯥꯏꯖꯩ꯫ ꯉꯁꯤꯒꯤꯗꯃꯛꯇꯗꯤ ꯀꯣꯐꯤ ꯋꯤꯠ ꯇꯣꯝ ꯃꯤꯠꯌꯦꯡ ꯇꯥꯕꯤꯔꯤꯕ ꯄꯨꯝꯅꯃꯛꯄꯨ ꯑꯔꯨꯟꯕꯂꯥꯅ ꯈꯨꯔꯨꯝꯖꯔꯤ꯫